ꯕꯦꯇꯥꯜꯒꯤ 11ꯁꯨꯕ ꯋꯥꯍꯪ꯫ ꯅꯤꯡꯊꯧꯁꯨ ꯎꯊꯛꯇ ꯑꯃꯨꯛ ꯀꯥꯗꯨꯅ ꯕꯦꯇꯥꯜ ꯑꯗꯨ ꯐꯥꯔꯒ ꯀꯨꯝꯊꯔꯛꯂꯦ, ꯑꯗꯨꯒ ꯁꯟꯅ꯭ꯌꯥꯁꯤꯒꯤ ꯃꯅꯥꯛꯂꯣꯝꯗ ꯄꯨꯗꯨꯅ ꯂꯥꯛꯂꯦ꯫ ꯃꯗꯨ ꯎꯕꯗ ꯕꯦꯇꯥꯜꯅ ꯍꯥꯏꯔꯛꯏ, "ꯃꯍꯥꯔꯥꯖ, ꯅꯍꯥꯛꯅ ꯑꯩꯕꯨ ꯍꯟꯅ ꯍꯟꯅ ꯐꯥꯔꯤꯕ ꯀꯔꯤꯒꯤꯅꯣ? ꯑꯗꯨꯛ ꯐꯠꯇꯕ ꯁꯟꯅ꯭ꯌꯥꯁꯤ ꯑꯗꯨꯅ ꯍꯥꯏꯕ ꯋꯥꯕꯨ ꯅꯍꯥꯛꯅ ꯑꯐꯕ ꯑꯣꯏꯔꯕꯣꯏ ꯅꯤꯡꯗꯨꯅ ꯀꯔꯤꯒꯤ ꯑꯄꯪꯕ ꯃꯇꯧ ꯎꯠꯂꯤꯕꯅꯣ? ꯑꯩ ꯋꯥꯍꯪ ꯑꯃꯁꯨ ꯍꯪꯒꯦ ꯇꯥꯎ꯫ ꯃꯃꯥꯡꯉꯩꯗ ꯆꯨꯔꯥꯄꯨꯔ ꯀꯧꯕ ꯗꯦꯁꯇ ꯆꯨꯔꯥꯃꯅꯤ ꯀꯧꯕ ꯅꯤꯡꯊꯧ ꯑꯃ ꯄꯥꯜꯂꯝꯃꯤ꯫ ꯃꯍꯥꯛꯅ ꯗꯥꯟ ꯙꯔꯃꯗ ꯀꯔꯅꯒ ꯃꯥꯟꯅꯩ, ꯅꯥꯄꯟꯗꯅ ꯗꯨꯔꯖꯣꯙꯟꯒꯨꯝꯃꯤ, ꯂꯥꯟꯒꯤ ꯃꯍꯩꯗ ꯚꯤꯁꯃꯒ ꯆꯥꯡꯗꯝꯅꯩ꯫ ꯑꯗꯨꯒꯨꯝꯕ ꯅꯤꯡꯊꯧ ꯑꯗꯨꯒꯤ ꯔꯥꯖ ꯄꯨꯔꯣꯍꯤꯠ ꯑꯃ ꯂꯩ꯫ ꯃꯗꯨꯒꯤ ꯃꯆꯥꯅꯤꯄꯥ ꯗꯦꯕ ꯁ꯭ꯋꯥꯃꯤ ꯑꯃ ꯂꯩꯔꯝꯃꯤ꯫ ꯕ꯭ꯔꯥꯍꯃꯟ ꯃꯆꯥ ꯑꯗꯣ ꯃꯍꯩ ꯁꯥꯁꯇ꯭ꯔꯗ ꯑꯊꯣꯏꯕ ꯄꯟꯗꯤꯠ ꯑꯣꯏꯔꯝꯃꯤ, ꯑꯗꯨꯒ ꯃꯔꯟꯁꯨ ꯀꯨꯕꯦꯔꯒꯨꯝꯅ ꯂꯩꯔꯝꯃꯤ꯫ ꯃꯁꯛꯁꯨ ꯀꯥꯝ ꯀꯧꯕ ꯂꯥꯏꯒ ꯃꯥꯟꯅꯅ ꯐꯖꯩ꯫ ꯑꯗꯨꯒꯨꯝꯕ ꯕ꯭ꯔꯥꯍꯃꯟ ꯃꯆꯥ ꯑꯗꯨꯒꯤ ꯐꯖꯈ꯭ꯔꯕꯤ ꯅꯨꯄꯤ ꯑꯃ ꯂꯨꯍꯣꯡꯂꯨꯔꯦ꯫ ꯅꯨꯄꯤ ꯃꯆꯥ ꯑꯗꯨꯁꯨ ꯍꯥꯏꯅꯤꯡꯉꯥꯏ ꯂꯩꯇꯅ ꯐꯖꯩ꯫ ꯌꯦꯡꯕꯗ ꯃꯤ ꯄꯨꯝꯅꯃꯛꯀꯤ ꯄꯨꯛꯅꯤꯡ ꯈꯣꯏꯔꯥꯡꯍꯟꯕꯤꯅꯤ꯫ ꯐꯖꯕꯗ ꯃꯄꯥ ꯂꯩꯇ꯭ꯔꯕ ꯅꯤꯄꯥ ꯑꯃꯒꯤ ꯐꯖꯈ꯭ꯔꯕꯤ ꯅꯨꯄꯤ ꯑꯃꯒ ꯂꯩꯃꯤꯟꯅꯕꯗ ꯃꯈꯣꯏꯒꯤ ꯅꯨꯡꯉꯥꯏꯕ ꯆꯥꯡꯗꯝꯐꯝ ꯈꯪꯗꯦ꯫ ꯀꯕꯤꯒꯤ ꯀꯜꯄꯅꯥꯅ ꯃꯈꯣꯏꯒꯤ ꯅꯨꯡꯉꯥꯏꯕꯒꯤ ꯆꯥꯡ ꯑꯗꯨ ꯌꯧꯅ ꯏꯕ ꯉꯝꯕꯒꯤ ꯁꯛꯇꯤ ꯂꯩꯇ꯭ꯔꯦ꯫ ꯃꯈꯣꯏꯒꯤ ꯅꯨꯡꯉꯥꯏꯕꯅ ꯑꯗꯨꯝ ꯃꯩꯍꯦꯜꯂꯕ ꯖꯥꯠꯅꯤ꯫ ꯃꯈꯣꯏ ꯑꯅꯤ ꯑꯗꯣ ꯉꯥꯏꯍꯥꯛꯇ ꯊꯥꯗꯣꯛꯅꯗꯦ꯫ ꯊꯕꯛ ꯏꯪꯈꯥꯡ ꯅꯣꯝꯗ꯭ꯔꯦ꯫ ꯅꯨꯃꯤꯠ ꯆꯨꯞꯄ ꯅꯣꯛ ꯈꯦꯗꯨꯅ ꯂꯩꯕꯅ ꯃꯈꯣꯏꯒꯤ ꯃꯆꯤꯟꯅꯤ꯫ ꯂꯥꯏꯒꯤ ꯈꯨꯖꯤꯜ ꯑꯉꯛꯄꯅꯤ꯫ ꯅꯣꯡꯃ ꯑꯣꯂꯥꯡ ꯊꯥꯒꯤ ꯑꯍꯤꯡ ꯑꯃꯗ ꯅꯨꯄꯤ ꯑꯗꯨꯅ ꯃꯄꯨꯔꯣꯏꯕꯗ ꯍꯥꯏꯖꯈꯤ, "ꯉꯁꯤꯗꯤ ꯌꯥꯝꯅ ꯑꯣꯂꯥꯡ ꯑꯣꯟꯁꯥꯎꯅꯈ꯭ꯔꯦ, ꯏꯃꯨꯡꯗ ꯂꯩꯕ ꯉꯝꯗ꯭ꯔꯦ꯫ ꯍꯨꯃꯥꯡꯅ ꯍꯛꯆꯥꯡ ꯑꯁꯤ ꯆꯣꯠꯂꯦ, ꯑꯗꯨꯅ ꯉꯥꯏꯍꯥꯛ ꯍꯛꯆꯤꯛ ꯂꯥꯡꯕ ꯑꯣꯏꯅ ꯗꯣꯂꯥꯟ ꯃꯊꯛꯇ ꯇꯨꯝꯂꯨꯔꯁꯤ꯫" ꯃꯈꯣꯏ ꯑꯅꯤ ꯍꯔꯥꯎꯅ ꯃꯄꯥꯜ ꯊꯣꯛꯈ꯭ꯔꯦ꯫ ꯑꯍꯤꯡ ꯑꯗꯣ ꯅꯣꯡꯌꯥꯏ ꯆꯕꯨꯛ ꯂꯣꯟꯈ꯭ꯔꯦ꯫ ꯄꯨꯔꯅꯤꯃꯥꯒꯤ ꯊꯥꯖꯅ ꯃꯄꯨꯡ ꯐꯥꯅ ꯉꯥꯜꯂꯤ꯫ ꯂꯤꯔꯤ ꯍꯨꯝꯕ ꯅꯥꯃꯤꯕ ꯅꯨꯡꯁꯤꯠꯅ ꯇꯅꯤꯛ ꯇꯅꯤꯛ ꯇꯠꯇꯅ ꯍꯨꯝꯂꯛꯂꯤ꯫ ꯃꯗꯨꯗ ꯃꯈꯣꯏ ꯑꯅꯤ ꯅꯨꯡꯉꯥꯏꯃꯟꯈ꯭ꯔꯗꯨꯅ ꯗꯣꯂꯥꯟ ꯃꯊꯛ ꯑꯗꯨꯗ ꯉꯥꯏꯍꯥꯛ ꯄꯣꯊꯥꯕꯗꯒꯤ ꯇꯨꯝꯊꯣꯛꯈ꯭ꯔꯦ꯫ ꯊꯣꯏꯗꯣꯛꯅ ꯐꯖꯈ꯭ꯔꯕꯤ ꯅꯨꯄꯤ ꯑꯗꯨꯅ ꯃꯐꯤ ꯃꯔꯣꯜ ꯌꯥꯎꯗꯅ ꯇꯨꯝꯗꯨꯅ ꯂꯩꯕ ꯑꯗꯣ ꯁꯨꯟꯇ꯭ꯔꯪꯗ ꯂꯩꯕ ꯒꯟꯙꯔꯕ ꯑꯃꯅ ꯎꯔꯗꯨꯅ ꯈꯪꯍꯟꯗꯅ ꯂꯥꯛꯇꯨꯅ ꯕ꯭ꯔꯥꯍꯃꯤꯅꯤ ꯑꯗꯣ ꯂꯣꯟꯅ ꯄꯨꯗꯨꯅ ꯆꯠꯈ꯭ꯔꯦ꯫ ꯊꯧꯗꯣꯛ ꯑꯗꯣ ꯕ꯭ꯔꯥꯍꯃꯟ ꯃꯋꯥ ꯑꯗꯣ ꯀꯔꯤ ꯑꯃꯠꯇ ꯈꯪꯍꯧꯗ꯭ꯔꯦ꯫ ꯃꯥꯅ ꯃꯤꯀꯞ ꯊꯣꯔꯛꯄꯗꯗꯤ ꯃꯅꯥꯛꯇ ꯅꯨꯄꯤ ꯑꯗꯣ ꯂꯩꯔꯝꯗ꯭ꯔꯦ꯫ ꯃꯐꯤꯗꯤ ꯇꯥꯗꯨꯅ ꯂꯩꯕ ꯎꯔꯝꯃꯤ꯫ ꯃꯑꯣꯡ ꯑꯗꯨꯗ ꯉꯛꯈ꯭ꯔꯗꯨꯅ ꯏꯃꯨꯡ ꯃꯅꯨꯡꯗ ꯆꯪꯗꯨꯅ ꯀꯣꯏꯊꯤ ꯊꯤꯔꯝꯃꯤ꯫ ꯃꯐꯝ ꯈꯪꯗ꯭ꯔꯦ꯫ ꯃꯍꯥꯛ ꯃꯊ꯭ꯋꯥꯏ ꯋꯥꯔꯦ꯫ ꯑꯗꯨꯗꯒꯤ ꯂꯩꯀꯥꯏ ꯈꯨꯜꯂꯛ ꯆꯤꯡ ꯃꯥꯟ ꯂꯩꯀꯨꯠ ꯂꯩꯔꯥꯏꯗ ꯊꯤꯔꯦ, ꯑꯗꯨꯕꯨ ꯐꯪꯗ꯭ꯔꯦ꯫ ꯃꯐꯝ ꯀꯗꯥꯏꯗꯁꯨ ꯊꯤꯕ ꯐꯪꯗ꯭ꯔꯕ ꯑꯗꯨꯗꯗꯤ ꯕ꯭ꯔꯥꯍꯃꯟ ꯃꯆꯥꯗꯣ ꯉꯥꯎꯔꯦ꯫ ꯃꯌꯨꯝꯗ ꯑꯃꯨꯛ ꯂꯥꯛꯂꯦ꯫ ꯃꯗꯨꯁꯨ ꯑꯍꯥꯡꯕ ꯑꯣꯏꯗꯨꯅ ꯑꯗꯨꯝ ꯂꯩꯔꯝꯂꯕꯗ ꯃꯍꯥꯛ ꯑꯋꯥꯕ ꯁꯔꯨꯛ ꯑꯅꯤ ꯑꯣꯏꯈ꯭ꯔꯦ꯫ ꯃꯃꯩꯊꯪꯗꯗꯤ ꯒꯇꯤ ꯂꯩꯇ꯭ꯔꯗꯨꯅ ꯀꯞ ꯂꯥꯎꯗꯨꯅ ꯂꯩꯔꯦ꯫ ꯃꯥꯒꯤ ꯑꯋꯥꯕꯒꯤ ꯆꯥꯡꯗꯝꯐꯝ ꯈꯪꯗ꯭ꯔꯦ꯫ ꯅꯨꯄꯤ ꯑꯗꯨꯅ ꯃꯐꯝ ꯃꯔꯥꯡ ꯈꯪꯗꯅ ꯃꯥꯡꯈ꯭ꯔꯕꯗ ꯕ꯭ꯔꯥꯍꯃꯟ ꯃꯆꯥ ꯑꯗꯣ ꯇꯥꯏꯕꯪꯄꯥꯟ ꯑꯁꯤꯗ ꯃꯥꯒꯤ ꯄꯣꯠꯅꯤ ꯍꯥꯏꯕ ꯀꯔꯤ ꯑꯃꯠꯇ ꯊꯝꯅꯤꯡꯗ꯭ꯔꯦ꯫ ꯃꯍꯥꯛ ꯇꯤꯔꯊ ꯀꯣꯏꯗꯨꯅ ꯃꯄꯨꯟꯁꯤ ꯂꯦꯜꯂꯒꯦ ꯈꯟꯈ꯭ꯔꯦ꯫ ꯃꯁꯥꯗ ꯐꯤꯖꯦꯠ ꯂꯩꯇꯦꯡ ꯄꯥꯝꯗ꯭ꯔꯦ꯫ ꯑꯗꯨꯅ ꯂꯝꯕꯣꯏꯕꯒꯤ ꯐꯤꯖꯦꯠ ꯁꯦꯠꯇꯨꯅ ꯗꯦꯁ ꯗꯦꯁ ꯆꯠꯂꯛꯂꯦ꯫ ꯃꯥꯅ ꯑꯁꯨꯝ ꯆꯠꯂꯛꯄꯗ ꯅꯣꯡꯃ ꯅꯨꯃꯤꯠ ꯌꯨꯡꯕ ꯀꯥꯟꯗ ꯌꯥꯝꯅ ꯑꯔꯥꯝ ꯈꯧꯔꯥꯡꯅ ꯃꯁꯥꯗꯣ ꯆꯣꯛꯊꯔꯦ꯫ ꯑꯗꯨꯅ ꯄꯂꯥꯁ ꯀꯧꯕ ꯎ ꯑꯗꯨꯒꯤ ꯃꯅꯥꯅ ꯗꯣꯅꯥ ꯑꯃ ꯁꯥꯔꯒ ꯀꯅꯥꯒꯨꯝꯕ ꯕ꯭ꯔꯥꯍꯃꯟ ꯑꯃꯒꯤ ꯌꯨꯝꯗ ꯆꯪꯗꯨꯅ ꯑꯆꯥ ꯑꯊꯛ ꯈꯔ ꯚꯤꯈ꯭ꯌꯥ ꯅꯤꯔꯝꯃꯤ꯫ ꯅꯨꯃꯤꯠ ꯌꯨꯡꯕ ꯀꯥꯟꯗ ꯑꯇꯤꯊꯤ ꯑꯃ ꯂꯥꯛꯄꯗꯨ ꯎꯕꯗ ꯖꯨꯝꯕꯨ ꯕ꯭ꯔꯥꯍꯃꯟꯅꯤ ꯑꯗꯨꯅ ꯍꯔꯥꯎꯅ ꯑꯆꯥ ꯑꯊꯛ ꯈꯔ ꯃꯥꯒꯤ ꯗꯣꯅꯥ ꯑꯗꯨꯗ ꯍꯥꯞꯂꯝꯃꯤ꯫ ꯃꯗꯨꯗ ꯚꯤꯈ꯭ꯌꯥꯔꯤ ꯑꯗꯣ ꯍꯔꯥꯎꯗꯨꯅ ꯄꯣꯠ ꯑꯗꯣ ꯆꯥꯔꯝꯃꯤ꯫ ꯑꯔꯥꯝꯕꯅ ꯍꯦꯟꯈꯤꯗꯨꯅ ꯈꯔꯁꯨ ꯐꯤꯡꯅ ꯆꯥꯔꯝꯃꯤ꯫ ꯆꯥꯕꯗꯣ ꯍꯦꯛ ꯂꯣꯏꯔꯛꯄꯗ ꯃꯍꯥꯛ ꯍꯨ ꯆꯥꯕꯒꯤ ꯃꯇꯧꯒꯨꯝ ꯑꯣꯏꯔꯛꯂꯦ꯫ ꯃꯑꯣꯡ ꯑꯗꯣ ꯇꯧꯔꯛꯂꯕꯗ ꯕ꯭ꯔꯥꯍꯃꯤꯅꯤ ꯅꯨꯄꯤ ꯑꯗꯨꯒꯤ ꯃꯅꯥꯛꯇ ꯂꯥꯛꯇꯨꯅ ꯍꯥꯏꯔꯦ, "ꯃꯇꯤꯛ ꯆꯥꯗ꯭ꯔꯕ ꯚꯤꯈ꯭ꯌꯥꯔꯤ, ꯑꯩꯉꯣꯟꯗ ꯍꯨ ꯄꯤꯖꯔꯤꯕꯗꯤ ꯀꯔꯤꯒꯤꯅꯣ? ꯑꯩ ꯁꯤꯕ ꯇꯥꯔꯦ꯫" ꯕ꯭ꯔꯥꯍꯃꯤꯅꯤ ꯅꯨꯄꯤ ꯑꯗꯣ ꯉꯛꯈ꯭ꯔꯗꯨꯅ ꯋꯥ ꯑꯃꯠꯇ ꯈꯨꯝꯗꯅ ꯂꯩꯔꯝꯃꯤ꯫ ꯃꯇꯝ ꯑꯗꯨꯃꯛꯇꯗ ꯃꯔꯥꯏꯕꯛꯅ ꯇꯝꯈꯤꯕꯅ ꯕ꯭ꯔꯥꯍꯃꯟ ꯚꯤꯈ꯭ꯌꯥꯔꯤ ꯑꯗꯣ ꯃꯊ꯭ꯋꯥꯏ ꯊꯥꯈ꯭ꯔꯦ꯫ ꯑꯉꯛꯄ ꯊꯧꯑꯣꯡ ꯑꯗꯣ ꯎꯕꯗ ꯖꯨꯝꯕꯨ ꯕ꯭ꯔꯥꯍꯃꯟ ꯅꯤꯄꯥ ꯑꯗꯨꯅ ꯁꯥꯎꯅ ꯅꯤꯡꯕ ꯀꯥꯏꯕꯒ ꯂꯣꯏꯅꯅ ꯕ꯭ꯔꯥꯍꯃꯤꯅꯤ ꯅꯨꯄꯤ ꯑꯗꯨꯗ ꯍꯥꯏꯈꯤ, "ꯅꯨꯄꯤ, ꯅꯪꯅ ꯐꯠꯇꯕ ꯊꯕꯛ ꯑꯁꯦ ꯀꯔꯤꯒꯤ ꯇꯧꯔꯤꯕꯅꯣ? ꯑꯇꯤꯊꯤꯕꯨ ꯍꯨ ꯄꯤꯖꯕ ꯍꯧꯅꯕ꯭ꯔꯥ? ꯅꯪ ꯕ꯭ꯔꯥꯍꯃꯟ ꯍꯥꯠꯄꯒꯤ ꯄꯥꯞ ꯅꯁꯥꯗ ꯂꯩꯔꯦ, ꯑꯗꯨꯅ ꯌꯨꯝ ꯑꯁꯤꯗ ꯅꯍꯥꯛ ꯂꯩꯕ ꯃꯇꯤꯛ ꯆꯥꯗ꯭ꯔꯦ꯫ ꯃꯐꯝ ꯑꯁꯤꯗꯒꯤ ꯅꯪ ꯂꯥꯞꯅ ꯆꯠꯈ꯭ꯔꯣ꯫" ꯃꯇꯧ ꯑꯁꯨꯝ ꯇꯧꯅ ꯕ꯭ꯔꯥꯍꯃꯤꯅꯤ ꯅꯨꯄꯤ ꯑꯗꯣ ꯇꯥꯟꯊꯣꯛꯄꯤꯈ꯭ꯔꯦ꯫ ꯃꯇꯥꯡ ꯑꯁꯤꯗ ꯕꯦꯇꯥꯜꯅ ꯍꯪꯂꯛꯏ, "ꯍꯥꯏꯌꯨ ꯌꯦꯡꯁꯤ ꯃꯍꯥꯔꯥꯖ, ꯑꯊꯨꯞꯄ ꯃꯔꯝ ꯑꯗꯣ, ꯀꯅꯥꯅ ꯚꯤꯈ꯭ꯌꯥꯔꯤ ꯕ꯭ꯔꯥꯍꯃꯟ ꯍꯥꯠꯄꯒꯤ ꯄꯥꯞ ꯄꯨꯒꯅꯤ?" ꯕꯤꯀ꯭ꯔꯃꯥꯗꯤꯇ꯭ꯌꯅ ꯈꯨꯝꯂꯛꯏ, "ꯚꯤꯈ꯭ꯌꯥꯔꯤ ꯑꯗꯣ ꯃꯥꯒꯤ ꯃꯄꯨꯟꯁꯤ ꯂꯣꯏꯗꯨꯅ ꯁꯤꯖꯔꯕꯅꯤ꯫ ꯀꯔꯤꯒꯨꯝꯕ ꯃꯥꯅ ꯗꯣꯅꯥ ꯁꯥꯔꯤꯕ ꯎꯅꯥ ꯑꯗꯨꯗ ꯂꯤꯟꯒꯤ ꯍꯨ ꯇꯥꯍꯧꯕ ꯑꯣꯏꯔꯤꯒꯅꯤ꯫ ꯃꯗꯣ ꯃꯍꯥꯛꯀꯤ ꯗꯣꯁ ꯅꯠꯇꯦ, ꯈꯪꯗꯗꯨꯅ ꯆꯥꯔꯨꯕꯅꯤ꯫ ꯑꯗꯨꯒ ꯕ꯭ꯔꯥꯍꯃꯤꯅꯤ ꯑꯗꯨꯗꯤ ꯃꯊ꯭ꯋꯥꯏ ꯌꯥꯎꯅ ꯚꯤꯈ꯭ꯌꯥ ꯍꯥꯞꯆꯕꯅꯤ, ꯃꯉꯣꯟꯗ ꯀꯔꯤꯒꯨꯝꯕ ꯄꯥꯞ ꯑꯃꯠꯇ ꯂꯩꯔꯣꯏ ꯅꯤꯡꯏ꯫" ꯃꯗꯨꯅ ꯃꯔꯥꯜ ꯂꯩꯖꯗꯕꯤ ꯕ꯭ꯔꯥꯍꯃꯤꯅꯤ ꯑꯗꯨꯕꯨ ꯇꯥꯟꯊꯣꯛꯈꯤꯕ ꯃꯄꯨꯔꯣꯏꯕ ꯕ꯭ꯔꯥꯍꯃꯟ ꯑꯗꯨꯅ ꯄꯥꯞꯀꯤ ꯁꯔꯨꯛ ꯈꯔ ꯐꯪꯒꯅꯤ꯫" ꯅꯤꯡꯊꯧꯒꯤ ꯅꯤꯡꯊꯤꯔꯕ ꯄꯥꯎꯈꯨꯝ ꯑꯗꯨ ꯇꯥꯕꯗ ꯕꯦꯇꯥꯜ ꯍꯔꯥꯎꯅ ꯎꯊꯛꯇ ꯑꯃꯨꯛ ꯀꯥꯈ꯭ꯔꯦ꯫ ꯃꯁꯤꯅ ꯕꯦꯇꯥꯜꯒꯤ 11ꯁꯨꯕ ꯋꯥꯍꯪꯅꯤ꯫ ꯕꯦꯇꯥꯜꯒꯤ 12ꯁꯨꯕ ꯋꯥꯍꯪ꯫ ꯕꯤꯀ꯭ꯔꯝ ꯑꯥꯗꯤꯇ꯭ꯌ ꯅꯤꯡꯊꯧꯁꯨ ꯑꯃꯨꯛ ꯍꯟꯅ ꯎꯊꯛꯇ ꯀꯥꯔꯒ ꯑꯁꯤꯕꯒꯤ ꯃꯁꯛ ꯑꯣꯏꯔꯕ ꯕꯦꯇꯥꯜ ꯑꯗꯨ ꯐꯥꯔꯒ ꯃꯈꯥꯗ ꯀꯨꯝꯊꯔꯛꯂꯦ꯫ ꯑꯗꯨꯒ ꯁꯩꯅꯥꯁꯤꯒꯤ ꯃꯅꯥꯛꯂꯣꯝꯗ ꯄꯨꯗꯨꯅ ꯆꯠꯂꯛꯂꯦ꯫ ꯃꯗꯨ ꯎꯕꯗ ꯕꯦꯇꯥꯜꯅ ꯍꯥꯏꯔꯛꯏ, "ꯃꯍꯥꯔꯥꯖ, ꯑꯇꯣꯞꯄ ꯋꯥꯍꯪ ꯑꯃꯁꯨ ꯍꯥꯏꯒꯦ ꯇꯥꯎ꯫ ꯆꯟꯗ꯭ꯔꯄꯨꯔ ꯀꯧꯕ ꯁꯍꯔ ꯑꯗꯨꯗ ꯒꯨꯅꯗꯤꯞ ꯀꯧꯕ ꯅꯤꯡꯊꯧ ꯑꯃ ꯄꯥꯜꯂꯝꯃꯤ꯫ ꯂꯩꯕꯥꯛ ꯑꯗꯨꯗ ꯙꯔꯃꯔꯥꯖ ꯀꯧꯕ ꯂꯂꯣꯟꯕ ꯏꯅꯥꯛ ꯈꯨꯟꯕ ꯅꯤꯄꯥ ꯑꯃ ꯂꯩ꯫ ꯃꯍꯥꯛ ꯃꯔꯜ ꯂꯩꯕꯇ ꯅꯠꯇꯅ ꯙꯔꯃꯁꯨ ꯌꯥꯝꯅ ꯂꯩ꯫ ꯃꯥꯒꯤ ꯃꯆꯥꯅꯨꯄꯤ ꯃꯁꯛ ꯃꯇꯧ ꯐꯖꯈ꯭ꯔꯕꯤ ꯑꯃ ꯂꯩꯔꯝꯃꯤ꯫ ꯃꯁꯛ ꯃꯇꯧ ꯐꯖꯕ ꯑꯃꯗꯤ ꯂꯝꯆꯠ ꯕꯦꯕꯥꯔ ꯌꯦꯡꯕꯗ ꯃꯤꯅ ꯊꯥꯒꯠꯅꯩ꯫ ꯑꯗꯨꯕꯨ ꯃꯍꯥꯛ ꯃꯇꯤꯛ ꯆꯥꯕ ꯅꯤꯄꯥ ꯐꯪꯗꯗꯨꯅ ꯃꯌꯨꯝ ꯄꯥꯟꯗ꯭ꯔꯤ꯫ ꯀꯅꯥ ꯀꯅꯥꯒꯨꯝꯕꯅ ꯂꯧꯒꯦ ꯍꯥꯏꯔꯕꯁꯨ ꯃꯥꯅ ꯄꯥꯝꯗꯕꯅ ꯈꯛ ꯌꯥꯈꯤꯗꯦ꯫ ꯃꯇꯝ ꯑꯗꯨꯗ ꯂꯩꯕꯥꯛ ꯑꯗꯨꯒꯤ ꯁꯍꯔ ꯃꯅꯨꯡ ꯑꯗꯣ ꯍꯨꯔꯥꯟꯕꯒꯤ ꯑꯀꯤꯕ ꯑꯃ ꯄꯣꯛꯅꯔꯝꯃꯤ꯫ ꯃꯗꯨꯒꯤ ꯃꯔꯝꯗ ꯄ꯭ꯔꯖꯥꯁꯤꯡꯅ ꯅꯤꯡꯊꯧꯗ ꯋꯥꯀꯠꯂꯝꯃꯤ, ꯃꯔꯝꯗꯤ ꯍꯨꯔꯥꯟꯕ ꯑꯗꯨꯅ ꯑꯣꯠ ꯅꯩꯕꯗ ꯄ꯭ꯔꯖꯥ ꯄꯨꯝꯅꯃꯛ ꯈꯥꯡꯕ ꯉꯝꯅꯗ꯭ꯔꯦ꯫ ꯃꯗꯨ ꯅꯤꯡꯊꯧꯅ ꯊꯤꯡꯕꯤꯗ꯭ꯔꯕꯗꯤ ꯃꯈꯣꯏ ꯂꯩꯕꯥꯛ ꯑꯗꯨꯗ ꯂꯩꯖꯔꯔꯣꯏ ꯍꯥꯏꯖꯔꯝꯃꯤ꯫ ꯍꯨꯔꯥꯟꯕ ꯑꯗꯨꯅ ꯃꯔꯛ ꯃꯔꯛꯇ ꯄ꯭ꯔꯖꯥꯒꯤ ꯃꯔꯜ ꯃꯊꯨꯝ ꯍꯨꯕ ꯑꯗꯨꯗ ꯃꯤꯌꯥꯝ ꯄꯨꯝꯅꯃꯛ ꯑꯗꯣ ꯍꯨꯔꯥꯟꯕꯒꯤ ꯃꯤꯄꯥꯏꯅꯔꯝꯃꯤ꯫ ꯄ꯭ꯔꯖꯥꯁꯤꯡꯒꯤ ꯃꯋꯥ ꯑꯗꯣ ꯇꯥꯕꯗ ꯅꯤꯡꯊꯧ ꯁꯥꯎꯕꯅ ꯃꯩ ꯊꯣꯛꯂꯦ꯫ ꯅꯤꯡꯊꯧꯅ ꯐꯝꯅꯥꯏꯕꯁꯤꯡ ꯑꯃꯁꯨꯡ ꯃꯅꯥꯏ ꯃꯁꯜꯁꯤꯡꯕꯨ ꯄꯨꯂꯞ ꯀꯧꯗꯨꯅ ꯊꯤꯅ ꯆꯩ ꯊꯥꯡꯈꯤ꯫ ꯅꯤꯡꯊꯧꯒꯤ ꯑꯁꯥꯎꯕꯗꯣ ꯎꯕꯗ ꯃꯅꯥꯏꯁꯤꯡ ꯑꯗꯣ ꯀꯤꯕꯅ ꯍꯨꯔꯥꯟꯕ ꯊꯤꯡꯅꯅꯕ ꯇꯧꯖꯔꯒꯦ, ꯃꯈꯣꯏꯒꯤ ꯃꯔꯥꯜ ꯉꯥꯛꯄꯤꯌꯨ ꯍꯥꯏꯖꯔꯦ꯫ ꯃꯗꯨꯗꯒꯤ ꯃꯅꯥꯏꯁꯤꯡ ꯑꯗꯣ ꯁꯍꯔ ꯃꯅꯨꯡꯗ ꯈꯨꯜꯂꯛꯇ ꯆꯠꯇꯨꯅ ꯍꯨꯔꯥꯟꯕ ꯊꯤꯕ ꯍꯧꯔꯛꯂꯦ꯫ ꯇꯧꯏꯒꯨꯝꯕꯁꯨꯡ ꯃꯈꯣꯏ ꯀꯅꯥ ꯑꯃꯠꯇꯅ ꯍꯨꯔꯥꯟꯕ ꯑꯗꯣ ꯐꯥꯕ ꯉꯝꯈꯤꯗꯦ꯫ ꯃꯔꯝ ꯑꯗꯨꯅ ꯀꯣꯅꯨꯡꯗ ꯃꯈꯣꯏ ꯍꯜꯂꯛꯇꯨꯅ ꯅꯤꯡꯊꯧꯗ ꯍꯨꯔꯥꯟꯕ ꯊꯤꯕ ꯐꯪꯗ꯭ꯔꯦ ꯍꯪꯒꯠꯂꯛꯏ꯫ ꯃꯗꯣ ꯇꯥꯕꯗ ꯅꯤꯡꯊꯧꯅ ꯃꯈꯣꯏꯕꯨ ꯃꯇꯤꯛ ꯆꯥꯗꯕ ꯐꯝꯅꯥꯏꯕꯅꯤ ꯍꯥꯏꯅ ꯑꯃꯨꯛꯁꯨ ꯊꯤꯅ ꯆꯩꯔꯦ꯫ ꯑꯗꯨꯒ ꯃꯍꯥꯛ ꯅꯤꯡꯊꯧꯅ ꯃꯁꯥꯃꯛꯅ ꯍꯨꯔꯥꯟꯕꯗꯣ ꯐꯥꯒꯅꯤ ꯍꯥꯏꯅ ꯂꯥꯎꯊꯣꯛꯂꯦ꯫ ꯅꯣꯡꯃ ꯁꯨꯛꯂꯥꯒꯤ 8ꯅꯤ ꯄꯥꯟꯕ ꯊꯥꯅ ꯇꯥꯈ꯭ꯔꯕ ꯑꯍꯤꯡ ꯑꯗꯣ ꯇꯪꯈꯥꯏ ꯆꯜꯂꯕ ꯃꯇꯝ ꯑꯗꯨꯗ ꯅꯤꯡꯊꯧ ꯃꯇꯣꯝꯇ ꯁꯍꯔꯒꯤ ꯃꯌꯥꯏꯗ ꯆꯠꯊꯣꯛꯂꯝꯃꯤ꯫ ꯑꯗꯨꯒ ꯍꯨꯔꯥꯟꯕꯒꯤ ꯃꯑꯣꯡ ꯈꯪꯅꯅꯕ ꯑꯁꯨꯛꯄ ꯃꯐꯝ ꯑꯃꯗ ꯇꯨꯃꯤꯟꯅ ꯂꯣꯠꯇꯨꯅ ꯂꯩꯈꯤꯔꯝꯃꯤ꯫ ꯉꯥꯏꯍꯥꯛ ꯂꯩꯔꯕ ꯃꯇꯨꯡꯗ ꯃꯐꯝ ꯑꯗꯨꯗ ꯃꯁꯥ ꯃꯎ ꯌꯥꯝꯅ ꯐꯔꯕ ꯅꯤꯄꯥ ꯑꯃ ꯃꯊꯟꯇ ꯂꯥꯛꯂꯝꯃꯤ꯫ ꯃꯗꯨ ꯎꯕꯗ ꯅꯤꯡꯊꯧꯅ ꯋꯥꯈꯜ ꯇꯧꯏ, "ꯃꯁꯦ ꯀꯅꯥ ꯑꯣꯏꯔꯤꯒꯗꯒꯦ? ꯑꯁꯨꯝꯅ ꯈꯜꯂꯤꯉꯩꯗ ꯅꯤꯄꯥꯗꯣ ꯃꯅꯥꯛ ꯌꯧꯔꯛꯂꯦ꯫ ꯃꯇꯝ ꯑꯗꯨꯗ ꯅꯤꯡꯊꯧꯅ ꯍꯪꯈꯤ, "ꯑꯊꯦꯡꯕ ꯑꯍꯤꯡꯗ ꯅꯊꯟꯇ ꯂꯥꯛꯂꯤꯕ ꯅꯍꯥꯛ ꯀꯅꯥꯅꯣ? ꯃꯐꯝ ꯀꯗꯥꯏꯗ ꯆꯠꯂꯤꯕꯅꯣ? ꯃꯔꯝ ꯇꯥꯛꯎ꯫" ꯂꯥꯛꯂꯤꯕ ꯅꯤꯄꯥꯗꯨꯅ, "ꯑꯩꯕꯨꯗꯤ ꯍꯨꯔꯥꯟꯕꯅꯤ, ꯃꯤꯒꯤ ꯄꯣꯠ ꯍꯨꯕ ꯆꯠꯂꯤꯕꯅꯤ꯫ ꯍꯪꯂꯛꯂꯤꯕ ꯅꯍꯥꯛꯄꯨ ꯀꯅꯥꯅꯣ ꯍꯥꯏꯌꯨ꯫" ꯅꯤꯡꯊꯧꯅ, "ꯑꯩꯍꯥꯛ ꯂꯩꯕꯥꯛ ꯑꯁꯤꯒꯤ ꯅꯤꯡꯊꯧꯅꯤ꯫ ꯑꯗꯨꯗ ꯍꯨꯔꯥꯟꯕꯒꯤ ꯊꯕꯛ ꯑꯁꯦ ꯇꯝꯅꯤꯡꯗꯨꯅ ꯂꯩꯔꯝꯂꯤꯕꯅꯤ꯫ ꯃꯗꯨꯗ ꯏꯊꯟꯇ ꯏꯄꯥꯡ ꯂꯩꯇꯗꯨꯅ ꯂꯩꯔꯤꯕꯅꯤ꯫ ꯍꯧꯖꯤꯛꯇꯤ ꯅꯍꯥꯛ ꯂꯥꯛꯂꯕꯅꯤꯅ ꯌꯥꯝꯅ ꯐꯔꯦ, ꯑꯩꯈꯣꯏ ꯑꯅꯤ ꯄꯨꯟꯅ ꯍꯨꯔꯥꯟꯕ ꯆꯠꯃꯤꯟꯅꯔꯁꯤ꯫" ꯍꯨꯔꯥꯟꯕ ꯅꯤꯄꯥ ꯑꯗꯨꯁꯨ ꯌꯥꯔꯗꯨꯅ ꯃꯈꯣꯏ ꯑꯅꯤ ꯁꯍꯔ ꯃꯅꯨꯡ ꯑꯗꯨꯗ ꯍꯨꯔꯥꯟꯕ ꯆꯪꯈ꯭ꯔꯦ꯫ ꯈꯔ ꯆꯠꯂꯒ ꯏꯅꯥꯛ ꯈꯨꯟꯕ ꯗꯨꯀꯥꯟꯗꯥꯔ ꯑꯃꯒꯤ ꯃꯌꯨꯝꯗ ꯆꯪꯈ꯭ꯔꯦ꯫ ꯏꯃꯨꯡ ꯑꯗꯨꯗ ꯂꯩꯔꯝꯕ ꯁꯅꯥ ꯂꯨꯄꯥ ꯃꯈꯩ ꯍꯨꯗꯨꯅ ꯄꯨꯊꯣꯔꯛꯂꯦ꯫ ꯑꯗꯨꯒ ꯃꯈꯣꯏ ꯑꯅꯤ ꯊꯨꯅ ꯁꯍꯔꯒꯤ ꯋꯥꯡꯃꯗ ꯆꯠꯈ꯭ꯔꯦ꯫ ꯈꯔ ꯆꯠꯂꯒ ꯖꯪꯒꯜ ꯑꯃꯗ ꯆꯪꯂꯛꯂꯦ꯫ ꯖꯪꯒꯜ ꯑꯗꯨꯒꯤ ꯃꯌꯥꯏꯃꯛꯇꯗ ꯁꯨꯔꯨꯡꯒꯤ ꯊꯣꯡ ꯑꯃ ꯂꯩꯔꯝꯂꯦ꯫ ꯊꯣꯡ ꯑꯗꯨꯗ ꯍꯨꯔꯥꯟꯕ ꯅꯤꯄꯥ ꯑꯗꯨꯅ ꯅꯤꯡꯊꯧꯕꯨ ꯄꯨꯗꯨꯅ ꯆꯪꯈ꯭ꯔꯦ꯫ ꯃꯗꯣ ꯈꯔ ꯆꯪꯂꯒ ꯑꯉꯛꯄ ꯐꯪꯅ ꯐꯖꯈ꯭ꯔꯕ ꯀꯣꯅꯨꯡ ꯑꯃ ꯂꯩꯔꯝꯂꯦ꯫ ꯅꯤꯡꯊꯧꯅ ꯃꯗꯣ ꯄꯇꯥꯜ ꯂꯩꯕꯥꯛ ꯑꯣꯏꯔꯕꯣꯏ ꯈꯜꯂꯤ꯫ ꯐꯨꯔꯥ ꯗꯂꯥꯟꯅ ꯄꯤꯛ ꯊꯜꯂꯤ꯫ ꯃꯐꯝ ꯃꯐꯝ ꯈꯨꯗꯤꯡꯗ ꯃꯅꯤꯒꯤ ꯊꯣꯡꯃꯩ ꯊꯥꯜꯂꯝꯃꯤ꯫ ꯃꯗꯣ ꯌꯧꯔꯕꯗ ꯅꯤꯄꯥ ꯑꯗꯨꯅ ꯅꯤꯡꯊꯧꯕꯨ ꯀꯣꯅꯨꯡ ꯑꯗꯨꯗꯒꯤ ꯃꯄꯥꯟꯗ ꯊꯅꯝꯂꯒ ꯃꯍꯥꯛꯅ ꯍꯨꯔꯥꯟ ꯄꯣꯠ ꯑꯗꯨ ꯄꯨꯗꯨꯅ ꯃꯅꯨꯡꯗ ꯆꯪꯈ꯭ꯔꯦ꯫ ꯅꯤꯡꯊꯧ ꯃꯊꯟꯇ ꯋꯥꯈꯜ ꯇꯧꯗꯨꯅ ꯂꯩꯍꯧꯏ꯫ ꯉꯥꯏꯍꯥꯛꯇꯪ ꯂꯩꯔꯒ ꯍꯨꯔꯥꯟꯕꯒꯤ ꯃꯅꯥꯏ ꯅꯤꯄꯥ ꯑꯃꯈꯛ ꯊꯕꯛ ꯑꯃꯒꯤ ꯃꯄꯥꯟꯗ ꯊꯣꯔꯛꯏ꯫ ꯃꯥꯅ ꯅꯤꯡꯊꯧꯕꯨ ꯎꯔꯗꯨꯅ ꯃꯄꯨꯛꯅꯤꯡꯗ ꯅꯨꯡꯉꯥꯏꯇꯕ ꯑꯃ ꯄꯣꯛꯂꯗꯨꯅ ꯃꯅꯥꯛꯇ ꯂꯥꯛꯂꯒ ꯍꯥꯏꯔꯦ, "ꯃꯍꯥꯔꯥꯖ, ꯅꯍꯥꯛ ꯍꯨꯔꯥꯟꯕꯒꯤ ꯖꯒꯥ ꯑꯁꯤꯗ ꯂꯥꯛꯂꯤꯕꯗꯤ ꯀꯔꯤꯒꯤꯅꯣ? ꯍꯧꯖꯤꯛ ꯍꯨꯔꯥꯟꯕ ꯑꯗꯣ ꯊꯣꯔꯛꯂꯒ ꯃꯍꯥꯔꯥꯖꯄꯨ ꯁꯣꯏꯗꯅ ꯍꯥꯠꯂꯔꯒꯅꯤ꯫" ꯅꯤꯡꯊꯧ ꯃꯤꯄꯥꯏꯔꯦ꯫ ꯑꯗꯨꯅ ꯅꯤꯄꯥ ꯑꯗꯨꯅ ꯃꯥꯅ ꯆꯦꯟꯈꯤꯅꯕ ꯂꯝꯕꯤ ꯈꯔ ꯇꯥꯛꯄꯤꯌꯨ ꯍꯥꯏꯖꯔꯦ꯫ ꯃꯤꯅꯥꯏ ꯑꯗꯨꯅ ꯑꯔꯣꯟꯕ ꯂꯝꯕꯤ ꯑꯃ ꯅꯤꯡꯊꯧꯗ ꯇꯥꯛꯂꯦ꯫ ꯂꯝꯕꯤ ꯑꯗꯨꯒꯤ ꯃꯇꯨꯡ ꯏꯟꯅ ꯂꯥꯛꯄꯅ ꯅꯤꯡꯊꯧ ꯀꯣꯅꯨꯡꯗ ꯑꯃꯨꯛ ꯍꯟꯅ ꯊꯨꯡꯂꯔꯦ꯫ ꯑꯍꯤꯡ ꯑꯗꯣ ꯅꯣꯡꯉꯥꯜꯂꯦ꯫ ꯔꯥꯖ ꯗꯔꯕꯥꯔꯗ ꯃꯤꯌꯥꯝ ꯇꯤꯜꯂꯔꯦ꯫ ꯃꯇꯝ ꯑꯗꯨꯗ ꯉꯔꯥꯡꯒꯤ ꯃꯄꯣꯠ ꯍꯨꯈꯤꯕ ꯗꯨꯀꯥꯟꯗꯥꯔ ꯑꯗꯨ ꯂꯥꯛꯇꯨꯅ ꯅꯤꯡꯊꯧꯗ ꯋꯥꯀꯠꯂꯔꯦ꯫ ꯑꯗꯨꯒ ꯍꯨꯔꯥꯟꯕꯁꯤꯡꯕꯨ ꯂꯥꯛꯁꯤꯟꯕꯤꯕ ꯉꯝꯗ꯭ꯔꯕꯗꯤ ꯃꯍꯥꯛ ꯂꯩꯕꯥꯛ ꯑꯗꯨꯗ ꯂꯩꯖꯔꯔꯣꯏ ꯍꯪꯒꯠꯂꯩ꯫ ꯅꯤꯡꯊꯧꯅ, "ꯂꯩꯕꯥꯛ ꯄ꯭ꯔꯖꯥ ꯄꯨꯝꯅꯃꯛ ꯍꯧꯖꯤꯛ ꯍꯨꯔꯥꯟꯕ ꯐꯥꯔꯒꯅꯤ, ꯅꯨꯡꯁꯥ ꯊꯤꯕꯤꯔꯅꯨ꯫" ꯋꯥꯗꯣ ꯍꯥꯏꯔꯝꯂꯒ ꯑꯀꯟ ꯑꯊꯧꯁꯤꯡꯗ ꯂꯩꯕꯥꯛꯀꯤ ꯈꯣꯡꯃꯤ ꯂꯥꯟꯃꯤ ꯈꯣꯝꯒꯠꯅꯕ ꯍꯨꯀꯨꯝ ꯇꯧꯔꯦ꯫ ꯑꯉꯝꯕꯁꯤꯡꯅꯁꯨ ꯂꯥꯟꯃꯤ ꯑꯃꯁꯨꯡ ꯁꯒꯣꯜ ꯁꯥꯃꯨ ꯄꯨꯗꯨꯅ ꯍꯨꯔꯥꯟꯕ ꯂꯩꯕ ꯕꯣꯟ ꯑꯗꯨꯗ ꯂꯥꯛꯇꯨꯅ ꯊꯨꯡꯂꯔꯦ꯫ ꯖꯪꯒꯜ ꯑꯗꯨꯒꯤ ꯃꯌꯥꯏꯃꯛꯇꯗ ꯁꯨꯔꯨꯡꯒꯤ ꯊꯣꯡ ꯑꯃ ꯂꯩꯕ ꯑꯗꯣ ꯃꯌꯥꯝꯅ ꯇꯥꯛꯇꯨꯅ ꯈꯪꯍꯜꯂꯦ꯫ ꯑꯗꯨꯒ ꯃꯗꯣ ꯌꯥꯟꯈꯥꯏꯌꯨ, ꯃꯅꯨꯡꯗ ꯑꯉꯛꯄ ꯀꯌꯥ ꯂꯩꯔꯝꯒꯅꯤ ꯍꯥꯏꯔꯦ꯫ ꯃꯗꯨ ꯎꯕꯗ ꯃꯤꯌꯥꯝ ꯄꯨꯝꯅꯃꯛ ꯉꯛꯅꯈꯤ꯫ ꯃꯤꯌꯥꯝ ꯄꯨꯝꯅꯃꯛ ꯁꯨꯔꯨꯡ ꯑꯗꯨꯒꯤ ꯊꯣꯡ ꯑꯗꯣ ꯀꯛꯊꯠꯇꯨꯅ ꯃꯅꯨꯡꯗ ꯆꯪꯂꯛꯂꯦ꯫ ꯈꯔ ꯆꯠꯂꯕ ꯇꯨꯡꯗ ꯍꯨꯔꯥꯟꯕꯒꯤ ꯂꯩꯐꯝ ꯑꯗꯣ ꯌꯧꯔꯦ꯫ ꯃꯐꯝ ꯑꯗꯣ ꯂꯥꯏꯒꯤ ꯂꯩꯕꯥꯛꯀꯨꯝ ꯐꯖꯩ꯫ ꯃꯤꯌꯥꯝ ꯂꯥꯛꯄꯒꯤ ꯃꯅꯤꯜ ꯑꯗꯣ ꯇꯥꯕꯗ ꯍꯨꯔꯥꯟꯕ ꯅꯤꯄꯥ ꯑꯗꯣ ꯁꯥꯎꯃꯟꯈ꯭ꯔꯗꯨꯅ ꯃꯈꯨꯠꯇ ꯊꯥꯡꯁꯥꯡ ꯑꯃ ꯄꯥꯏꯔꯒ ꯖꯣꯝꯒꯤ ꯗꯨꯠꯅ ꯑꯁꯤꯕ ꯂꯧꯕ ꯂꯥꯛꯄꯒꯨꯝ ꯆꯦꯟꯊꯣꯔꯛꯂꯦ꯫ ꯃꯃꯤꯠ ꯑꯅꯤ ꯑꯗꯣ ꯎꯔꯨ ꯎꯔꯨ ꯂꯩꯅ ꯌꯦꯡꯏ꯫ ꯃꯈꯥ ꯀ꯭ꯔꯛ ꯀ꯭ꯔꯛ ꯆꯤꯛꯇꯨꯅ ꯃꯈꯣꯡꯅ ꯂꯩꯄꯥꯛꯇ ꯊꯤꯟꯗꯨꯅ ꯆꯦꯟꯊꯣꯔꯛꯏ꯫ ꯃꯇꯧ ꯑꯗꯣ ꯎꯔꯨꯕꯗ ꯃꯥꯡ ꯊꯥꯗꯨꯅ ꯂꯝꯕꯤ ꯁꯦꯝꯂꯝꯕ ꯀꯥꯡꯕꯨ ꯑꯗꯣ ꯃꯈꯨꯠꯇꯒꯤ ꯌꯣꯠꯅꯆꯤꯡꯕ ꯈꯨꯠꯂꯥꯏ ꯍꯨꯟꯗꯣꯛꯂꯝꯗꯨꯅ ꯆꯦꯟꯅꯔꯛꯂꯦ꯫ ꯃꯑꯣꯡ ꯑꯗꯣ ꯎꯕꯗ ꯅꯤꯡꯊꯧꯅ ꯂꯥꯎꯔꯛꯏ, "ꯂꯩꯕꯥꯛ ꯃꯆꯥ ꯁꯥ, ꯍꯨꯔꯥꯟꯕ ꯍꯥꯏꯕ ꯅꯤꯄꯥ ꯑꯗꯣ ꯊꯣꯔꯛꯂꯤꯕ ꯅꯤꯄꯥ ꯑꯗꯨꯅꯤ꯫ ꯃꯍꯥꯛꯄꯨ ꯃꯌꯥꯝ ꯆꯪꯗꯨꯅ ꯐꯥꯎ!" ꯍꯨꯔꯥꯟꯕꯅ, "ꯅꯈꯣꯏ ꯃꯌꯥꯝ ꯅꯊ꯭ꯋꯥꯏ ꯃꯥꯡꯅꯤꯡꯗ꯭ꯔꯕꯗꯤ ꯆꯦꯟꯈ꯭ꯔꯣ, ꯑꯗꯨꯒ ꯁꯤꯅꯤꯡꯂꯒ ꯑꯩꯒꯤ ꯅꯥꯛꯇ ꯂꯥꯛꯎ꯫" ꯑꯁꯨꯝ ꯇꯧꯅ ꯅꯤꯡꯊꯧ ꯑꯃꯁꯨꯡ ꯍꯨꯔꯥꯟꯕ ꯃꯈꯣꯏ ꯑꯅꯤ ꯂꯥꯎꯅꯔꯛꯏ꯫ ꯇꯥꯟꯖꯥ ꯑꯁꯤꯗ ꯅꯤꯡꯊꯧꯒꯤ ꯁꯦꯅꯥꯄꯇꯤ ꯑꯗꯨꯅ ꯍꯨꯔꯥꯟꯕ ꯅꯤꯄꯥ ꯑꯗꯣ ꯐꯥꯒꯦ ꯍꯥꯏꯗꯨꯅ ꯆꯦꯟꯁꯤꯟꯈꯤ꯫ ꯍꯨꯔꯥꯟꯕ ꯑꯃꯁꯨꯡ ꯁꯦꯅꯥꯄꯇꯤ ꯃꯈꯣꯏ ꯑꯅꯤ ꯀꯣꯟꯅꯗꯨꯅ ꯅꯝꯅꯔꯛꯏ꯫ ꯍꯨꯔꯥꯟꯕꯅ ꯀꯟꯕ ꯍꯦꯟꯗꯨꯅ ꯈꯣꯡꯄꯥꯛꯅ ꯀꯥꯎꯕꯗ ꯁꯦꯅꯥꯄꯇꯤ ꯊꯔꯣ ꯊꯔꯣ ꯑꯣꯟꯅ ꯇꯥꯏ꯫ ꯍꯨꯔꯥꯟꯕ ꯅꯤꯄꯥ ꯑꯗꯨꯒꯤ ꯃꯄꯥꯡꯒꯜ ꯃꯊꯧꯅꯥ ꯑꯉꯛꯄꯅꯤ꯫ ꯃꯤꯌꯥꯝꯅꯤ ꯍꯥꯏꯗꯨꯅ ꯑꯀꯤꯕ ꯃꯁꯥꯗ ꯂꯩꯇꯦ꯫ ꯃꯍꯥꯛ ꯃꯊꯟꯇꯅ ꯅꯤꯡꯊꯧꯒꯤ ꯂꯥꯟꯃꯤ ꯁꯒꯣꯜ ꯁꯥꯃꯨ ꯀꯌꯥ ꯃꯊꯪ ꯃꯊꯪ ꯊꯥꯡꯅ ꯀꯛꯇꯨꯅ ꯍꯥꯠꯂꯝꯃꯤ꯫ ꯃꯑꯣꯡ ꯑꯗꯣ ꯊꯥꯏꯅ ꯄꯥꯟꯗꯣꯞꯀꯤ ꯑꯥꯔꯖꯨꯟꯅ ꯅꯤꯡꯊꯧ ꯂꯈꯥ ꯑꯃꯒ ꯂꯥꯟ ꯊꯦꯡꯅꯕꯒꯨꯝꯅꯤ꯫ ꯁꯥ ꯂꯥꯟꯗ ꯌꯥꯝꯅ ꯍꯩꯁꯤꯡꯕ ꯅꯤꯄꯥ ꯑꯃ ꯑꯣꯏꯔꯝꯃꯤ꯫ ꯃꯑꯣꯡ ꯑꯗꯨ ꯎꯔꯕꯗ ꯅꯤꯡꯊꯧ ꯑꯃꯗꯤ ꯑꯉꯝ ꯑꯊꯧ ꯃꯌꯥꯝ ꯈꯟꯅꯗꯨꯅ ꯀꯧꯔꯣꯛꯀꯤ ꯇꯦꯡꯒꯣꯜ ꯃꯌꯥꯝ ꯆꯪꯗꯨꯅ ꯑꯚꯤꯃꯅ꯭ꯌꯨ ꯍꯥꯠꯄꯒꯨꯝ ꯑꯃꯨꯛꯇꯗ ꯅꯤꯄꯥ 100 ꯄꯨꯂꯞ ꯆꯪꯗꯨꯅ ꯍꯨꯔꯥꯟꯕ ꯅꯤꯄꯥ ꯑꯗꯨ ꯐꯥꯔꯦ꯫ ꯃꯌꯥꯝ ꯆꯪꯗꯨꯅ ꯊꯧꯔꯤꯅ ꯃꯈꯣꯡ ꯃꯈꯨꯠ ꯄꯨꯟꯁꯤꯜꯂꯦ꯫ ꯍꯨꯔꯥꯟꯕ ꯒꯇꯤ ꯂꯩꯇ꯭ꯔꯦ꯫ ꯍꯨꯔꯥꯟꯕꯗꯣ ꯐꯥꯔꯕꯗ ꯅꯤꯡꯊꯧ ꯍꯔꯥꯎꯅ ꯖꯣꯏꯙꯅꯤ ꯂꯥꯎꯗꯨꯅ ꯀꯣꯅꯨꯡꯗ ꯍꯜꯂꯛꯂꯦ꯫ ꯅꯤꯡꯊꯧ ꯀꯣꯅꯨꯡ ꯌꯧꯔꯒ ꯃꯟꯇ꯭ꯔꯤꯗ ꯍꯨꯔꯥꯟꯕ ꯅꯤꯄꯥ ꯑꯗꯣ ꯇꯥꯅ ꯂꯦꯡꯗꯨꯅ ꯍꯥꯠꯅꯕ ꯍꯨꯀꯨꯝ ꯄꯤꯊꯣꯛꯂꯦ꯫ ꯅꯤꯡꯊꯧꯒꯤ ꯍꯨꯀꯨꯝ ꯐꯪꯂꯕꯗ ꯃꯟꯇ꯭ꯔꯤꯅ ꯃꯤꯍꯥꯠꯄꯨꯡꯗ ꯄꯨꯊꯣꯛꯂꯦ꯫ ꯄꯥꯎ ꯑꯁꯦ ꯇꯥꯕꯗ ꯂꯩꯕꯥꯛꯀꯤ ꯃꯤꯌꯥꯝ ꯄꯨꯝꯅꯃꯛ ꯍꯨꯔꯥꯟꯕ ꯍꯥꯠꯄ ꯌꯦꯡꯕ ꯂꯥꯛꯂꯝꯃꯤ꯫ ꯃꯇꯝ ꯑꯁꯤꯃꯛꯇꯗ ꯏꯅꯥꯛ ꯈꯨꯟꯕꯒꯤ ꯃꯆꯥꯅꯨꯄꯤ ꯑꯗꯨꯁꯨ ꯗꯂꯥꯟ ꯃꯊꯛꯇ ꯀꯨꯝꯍꯩ ꯑꯗꯣ ꯌꯦꯡꯒꯦ ꯍꯥꯏꯗꯨꯅ ꯂꯩꯔꯝꯃꯤ꯫ ꯍꯨꯔꯥꯟꯕ ꯑꯗꯣ ꯂꯝꯕꯤꯗ ꯄꯨꯔꯛꯄꯗ ꯏꯅꯥꯛ ꯈꯨꯟꯕꯒꯤ ꯃꯆꯥꯅꯨꯄꯤ ꯑꯁꯤꯒ ꯍꯦꯛ ꯃꯤꯠ ꯆꯥꯟꯅꯔꯨꯔꯦ꯫ ꯍꯨꯔꯥꯟꯕ ꯑꯗꯣ ꯍꯦꯛ ꯎꯔꯨꯕ ꯑꯗꯨꯗ ꯅꯨꯄꯤ ꯃꯆꯥ ꯑꯗꯨꯅ ꯃꯥꯒꯤ ꯃꯇꯤꯛ ꯆꯥꯕ ꯕꯣꯔ ꯅꯤꯄꯥꯗꯤ ꯃꯍꯥꯛꯇꯅꯤ ꯍꯥꯏꯅ ꯈꯟꯈ꯭ꯔꯦ꯫ ꯃꯔꯝ ꯑꯗꯨꯅ ꯍꯨꯔꯥꯟꯕ ꯅꯤꯄꯥ ꯑꯗꯣ ꯃꯄꯨꯔꯣꯏꯕ ꯑꯣꯏꯔꯒꯦ ꯈꯜꯂꯗꯨꯅ ꯃꯄꯥꯒꯤ ꯃꯅꯥꯛꯇ ꯊꯨꯅꯃꯛ ꯆꯠꯈꯤꯗꯨꯅ ꯍꯥꯏꯖꯔꯨꯔꯦ, "ꯏꯄꯥ ꯏꯕꯨꯡꯉꯣ, ꯅꯃꯣꯝꯒꯤ ꯃꯇꯤꯛ ꯆꯥꯕ ꯕꯣꯔ ꯅꯤꯄꯥꯗꯤ ꯍꯟꯗꯛ ꯅꯤꯡꯊꯧꯅ ꯐꯥꯗꯨꯅ ꯍꯥꯠꯀꯅꯤ ꯍꯥꯏꯅ ꯄꯨꯔꯛꯂꯤꯕ ꯅꯤꯄꯥ ꯑꯁꯤꯇꯅꯤ꯫ ꯑꯩꯍꯥꯛ ꯃꯉꯣꯟꯗ ꯂꯨꯍꯣꯡꯗꯨꯅ ꯂꯩꯖꯒꯦ ꯈꯟꯖꯈ꯭ꯔꯦ꯫ ꯃꯔꯝ ꯑꯗꯨꯅ ꯅꯤꯡꯊꯧꯒꯤ ꯃꯅꯥꯛꯇ ꯆꯠꯄꯤꯗꯨꯅ ꯁꯅꯥ ꯂꯨꯄꯥ ꯃꯇꯤꯛ ꯆꯥꯅ ꯄꯤꯔꯒ ꯍꯨꯔꯥꯟꯕ ꯑꯁꯤꯕꯨ ꯊꯥꯗꯣꯛꯍꯟꯕꯤꯌꯨ, ꯑꯗꯨꯒ ꯃꯥꯕꯨ ꯄꯨꯕꯤꯔꯛꯎ꯫" ꯃꯆꯥꯅꯨꯄꯤꯒꯤ ꯋꯥ ꯇꯥꯕꯗ ꯃꯄꯥ ꯑꯗꯣ ꯉꯛꯈ꯭ꯔꯦ꯫ ꯃꯔꯝ ꯑꯗꯨꯅ ꯃꯆꯥꯅꯨꯄꯤꯗ ꯃꯇꯤꯛ ꯆꯥꯗꯕ ꯋꯥꯅꯤ ꯍꯥꯏꯒꯅꯨ ꯍꯥꯏꯅ ꯈꯥꯝꯖꯩ꯫ ꯃꯔꯝꯗꯤ ꯅꯤꯡꯊꯧꯅ ꯍꯨꯔꯥꯟꯕ ꯑꯗꯨꯕꯨ ꯀꯔꯤꯒꯨꯝꯕꯗꯁꯨ ꯊꯥꯗꯣꯛꯄꯤꯌꯨ ꯌꯥꯔꯣꯏ ꯍꯥꯏꯕꯁꯤ ꯈꯪꯉꯤ꯫ ꯀꯩꯒꯤꯅꯣ ꯍꯥꯏꯕꯗ ꯍꯨꯔꯥꯟꯕ ꯑꯗꯨꯅ ꯂꯩꯕꯥꯛ ꯄ꯭ꯔꯖꯥꯕꯨ ꯌꯥꯝꯅ ꯑꯣꯠ ꯅꯩꯈ꯭ꯔꯦ꯫ ꯑꯗꯨꯒꯤꯁꯨ ꯃꯊꯛꯇ ꯅꯤꯡꯊꯧꯒꯤ ꯂꯥꯟꯃꯤ ꯀꯌꯥꯕꯨ ꯃꯥꯕꯨ ꯐꯥꯅꯕ ꯍꯣꯠꯅꯕꯗ ꯃꯊ꯭ꯋꯥꯏ ꯊꯥꯈ꯭ꯔꯦ꯫ ꯃꯔꯝ ꯑꯗꯨꯅ ꯀꯩꯒꯤꯗꯃꯛ ꯃꯄꯨꯔꯣꯏꯕ ꯑꯣꯏꯒꯦ ꯈꯜꯂꯨꯔꯤꯕꯅꯣ ꯍꯥꯏꯔꯨꯕꯗ ꯏꯀꯥꯏꯅꯤꯡꯉꯥꯏꯅꯤ ꯍꯥꯏꯅ ꯌꯥꯈꯤꯗ꯭ꯔꯦ꯫ ꯃꯆꯥꯅꯨꯄꯤꯅ ꯍꯥꯏꯔꯛꯏ, "ꯏꯄꯥ ꯏꯕꯨꯡꯉꯣ, ꯅꯍꯥꯛꯅ ꯅꯤꯄꯥ ꯑꯁꯤꯕꯨ ꯄꯨꯕꯤꯔꯛꯇ꯭ꯔꯕꯗꯤ ꯅꯆꯥꯗꯤ ꯁꯣꯏꯗꯅ ꯁꯤꯔꯒꯅꯤ꯫ ꯑꯩ ꯍꯤꯡꯕꯒꯤ ꯑꯥꯁꯥ ꯂꯩꯇ꯭ꯔꯦ꯫" ꯃꯄꯥꯗꯣ ꯉꯝꯈꯩ ꯈꯪꯗꯅ ꯋꯥꯈ꯭ꯔꯦ꯫ ꯑꯗꯨꯕꯨ ꯃꯆꯥꯒꯤ ꯃꯔꯥꯏꯕꯛ ꯌꯦꯡꯕꯤꯔꯒꯦ ꯈꯟꯗꯨꯅ ꯅꯤꯡꯊꯧꯒꯤ ꯃꯅꯥꯛꯇ ꯊꯨꯅ ꯆꯠꯈꯤꯗꯨꯅ ꯋꯥꯔꯝ ꯑꯗꯣ ꯍꯪꯒꯠꯂꯨꯔꯦ꯫ ꯑꯗꯨꯒ ꯑꯃꯨꯛꯁꯨ ꯍꯥꯏꯖꯔꯛꯏ, "ꯀꯔꯤꯒꯨꯝꯕ ꯁ꯭ꯔꯤ ꯌꯨꯠꯅ ꯌꯥꯕꯤꯔꯕꯗꯤ ꯁꯅꯥ ꯆꯣꯔꯣꯟꯗ ꯁꯅꯥ ꯃꯣꯍꯣꯔ 1,00,000 ꯅꯤꯄꯥ ꯑꯁꯤꯒꯤ ꯃꯃꯜ ꯑꯣꯏꯅ ꯀꯠꯆꯒꯅꯤ" ꯍꯥꯏꯔꯝꯃꯤ꯫ ꯋꯥꯗꯨ ꯍꯦꯛ ꯇꯥꯕꯗ ꯍꯨꯔꯥꯟꯕ ꯅꯤꯄꯥꯗꯣ ꯍꯧꯅ ꯐꯥꯛ ꯐꯥꯛ ꯅꯣꯛꯂꯝꯃꯤ꯫ ꯑꯗꯨꯗꯒꯤ ꯉꯥꯏꯍꯥꯛ ꯂꯩꯔꯒ ꯑꯃꯨꯛ ꯍꯤꯛ ꯍꯤꯛ ꯀꯞꯊꯣꯛꯈ꯭ꯔꯦ꯫ ꯅꯤꯡꯊꯧꯅ ꯍꯥꯏꯈꯤ, "ꯃꯍꯥꯖꯣꯟ, ꯅꯍꯥꯛꯅ ꯀꯔꯤꯒꯨꯝꯕ ꯑꯄꯥꯝꯕ ꯄꯣꯠ ꯑꯃ ꯑꯩꯉꯣꯟꯗ ꯅꯤꯕꯗ ꯌꯥꯗꯕ ꯂꯩꯔꯣꯏ꯫ ꯑꯗꯨꯕꯨ ꯍꯟꯗꯛꯀꯤ ꯍꯨꯔꯥꯟꯕ ꯅꯤꯄꯥꯁꯦ ꯊꯥꯗꯣꯛꯄ ꯌꯥꯗ꯭ꯔꯦ꯫" ꯋꯥꯗꯣ ꯍꯥꯏꯔꯝꯂꯒ ꯊꯨꯅꯃꯛ ꯍꯨꯔꯥꯟꯕꯗꯣ ꯇꯥꯅ ꯊꯤꯟꯗꯨꯅ ꯍꯥꯠꯈ꯭ꯔꯦ꯫ ꯍꯨꯔꯥꯟꯕ ꯁꯤꯔꯦ꯫ ꯄꯥꯎ ꯑꯁꯤ ꯅꯨꯄꯤ ꯃꯆꯥ ꯑꯗꯨꯅ ꯇꯥꯔꯗꯨꯅ ꯃꯄꯥꯗ ꯍꯥꯏꯖꯈꯤ, "ꯄꯥꯕꯨꯡ, ꯅꯆꯥꯒꯤ ꯂꯥꯏꯕꯛꯇ ꯏꯁꯣꯔꯅ ꯑꯁꯨꯝ ꯊꯣꯛꯎ ꯇꯝꯈ꯭ꯔ ꯃꯥꯜꯂꯦ꯫ ꯑꯩꯒꯤ ꯄꯨꯛꯅꯤꯡꯅ ꯍꯨꯔꯥꯟꯕ ꯅꯤꯄꯥ ꯑꯗꯨꯕꯨ ꯏꯄꯨꯔꯣꯏꯕ ꯑꯣꯏꯒꯦ ꯈꯟꯖꯈ꯭ꯔꯦ꯫ ꯑꯗꯨꯅ ꯙꯔꯃꯒꯤ ꯃꯔꯝꯗ ꯌꯦꯡꯂꯨꯕꯗ ꯍꯨꯔꯥꯟꯕ ꯅꯤꯄꯥꯗꯣ ꯑꯩꯒꯤꯗꯤ ꯏꯄꯨꯔꯣꯏꯕ ꯑꯣꯏꯔꯕꯅꯤ꯫ ꯃꯔꯝ ꯑꯗꯨꯅ ꯃꯍꯥꯛ ꯁꯤꯔꯕꯗꯤ ꯑꯩꯁꯨ ꯃꯥꯒ ꯂꯣꯏꯅꯅ ꯆꯠꯈꯤꯕ, ꯁꯤꯈꯤꯕ ꯇꯥꯔꯕꯅꯤ꯫ ꯑꯩꯕꯨ ꯊꯤꯡꯕ ꯀꯅꯥꯒꯤꯁꯨ ꯃꯊꯧ ꯅꯠꯇ꯭ꯔꯦ꯫ ꯍꯧꯖꯤꯛ ꯑꯩꯒꯤ ꯊꯧꯔꯥꯡ ꯂꯣꯏꯖꯔꯦ꯫" ꯃꯄꯥꯗꯣ ꯋꯥꯈꯤꯕꯅ ꯈꯧꯔꯤ ꯆꯔꯝ ꯐꯨꯟꯈ꯭ꯔꯦ꯫ ꯋꯥ ꯉꯥꯡꯕ ꯊꯣꯛꯈꯤꯗ꯭ꯔꯦ꯫ ꯑꯗꯨꯕꯨ ꯃꯆꯥꯒꯤ ꯅꯤꯡꯂꯤꯕꯗꯨ ꯊꯤꯡꯕ ꯌꯥꯔꯔꯣꯏ ꯈꯪꯂꯗꯨꯅ ꯑꯄꯥꯝꯕ ꯇꯧꯔꯣ ꯍꯥꯏꯔꯦ꯫ ꯃꯄꯥ ꯃꯆꯥꯒꯤ ꯋꯥꯐꯝ ꯑꯁꯦ ꯂꯩꯕꯥꯛꯀꯤ ꯃꯤ ꯄꯨꯝꯅꯃꯛ ꯇꯥꯟꯅꯗꯨꯅ ꯀꯨꯝꯍꯩ ꯌꯦꯡꯒꯗꯕꯒꯤ ꯂꯥꯛꯅꯗꯨꯅ ꯇꯤꯜꯂꯔꯦ꯫ ꯃꯇꯝ ꯑꯗꯨꯗ ꯍꯨꯔꯥꯟꯕ ꯅꯤꯄꯥ ꯑꯗꯨꯁꯨ ꯇꯥꯗꯒꯤ ꯂꯧꯊꯣꯛꯂꯒ ꯁꯪꯁꯀꯥꯔ ꯇꯧꯅꯕ ꯄꯨꯈ꯭ꯔꯦ꯫ ꯃꯄꯨꯔꯣꯏꯕ ꯁꯤꯔꯒ ꯃꯥꯒꯤ ꯅꯨꯄꯤꯁꯨ ꯂꯣꯏꯅꯅ ꯄꯣꯠꯂꯣꯏꯕ ꯑꯁꯦ ꯃꯈꯣꯏ ꯂꯩꯕꯥꯛꯀꯤ ꯆꯠꯅꯕꯤ ꯅꯤꯌꯣꯝꯅꯤ꯫ ꯁꯥꯁꯟ ꯃꯐꯝ ꯑꯗꯨꯗ ꯄꯣꯠꯂꯣꯏꯅꯕ ꯁꯤꯡ ꯁꯦꯝꯗꯨꯅ ꯍꯨꯔꯥꯟꯕ ꯑꯗꯣ ꯃꯩ ꯊꯥꯕ ꯍꯧꯔꯛꯂꯦ꯫ ꯃꯇꯝ ꯑꯗꯨꯗ ꯅꯨꯄꯤ ꯃꯆꯥ ꯑꯗꯣ ꯂꯥꯛꯇꯨꯅ ꯄꯣꯠꯂꯣꯏꯕꯒꯤ ꯁꯦꯝꯂꯤꯕ ꯆꯤꯇꯥ ꯑꯗꯣ ꯇꯔꯦꯠꯂꯛ ꯍꯟꯅ ꯀꯣꯏꯔꯒ ꯃꯩꯅꯨꯡ ꯑꯗꯨꯗ ꯆꯣꯡꯁꯤꯟꯗꯨꯅ ꯁꯤꯒꯗꯕꯒꯤ ꯊꯧꯔꯥꯡ ꯇꯧꯔꯛꯂꯦ꯫ ꯃꯇꯝ ꯑꯗꯨꯃꯛꯇꯗ ꯏꯈꯪ ꯍꯦꯛ ꯈꯪꯍꯧꯗꯅ ꯂꯥꯏꯒꯤ ꯌꯥꯊꯪ ꯑꯃ ꯂꯥꯎꯔꯛꯂꯦ, "ꯅꯨꯄꯤ ꯃꯆꯥ, ꯅꯍꯥꯛ ꯁꯤꯕ ꯌꯥꯗ꯭ꯔꯤ꯫ ꯅꯪꯗꯤ ꯙꯔꯃ ꯂꯩꯕꯤ ꯅꯄꯨꯔꯣꯏꯕ ꯅꯤꯡꯕꯤ ꯃꯍꯥꯁꯇꯤꯅꯤ꯫ ꯃꯔꯝ ꯑꯗꯨꯅ ꯅꯪꯒꯤ ꯄꯨꯏꯅꯒꯤ ꯃꯇꯦꯡ ꯅꯄꯨꯔꯣꯏꯕꯅꯤ ꯈꯜꯂꯤꯕ ꯑꯗꯨꯒꯤ ꯃꯊ꯭ꯋꯥꯏ ꯍꯤꯡꯍꯜꯂꯒꯦ꯫ ꯃꯗꯨꯒꯤ ꯃꯔꯝ ꯇꯥꯛꯀꯦ, ꯍꯧꯖꯤꯛꯃꯛ ꯇꯧ꯫ ꯃꯣꯡꯐꯝ ꯑꯗꯨꯒꯤ ꯃꯅꯥꯛꯇ ꯂꯩꯔꯤꯕ ꯚꯗ꯭ꯔꯀꯥꯂꯤꯒꯤ ꯃꯟꯗꯤꯔ ꯑꯗꯨꯗꯒꯤ ꯗꯦꯕꯤꯒꯤ ꯆꯔꯅꯃꯤꯔꯇ ꯈꯔ ꯂꯧꯔꯨ꯫ ꯆꯠꯂꯨ, ꯃꯗꯨ ꯑꯁꯤꯕ ꯍꯛꯆꯥꯡꯗ ꯈꯤꯛꯄꯤꯌꯨ, ꯁꯣꯏꯗꯅ ꯅꯕꯨꯡ ꯑꯗꯣ ꯍꯤꯡꯒꯠꯂꯛꯀꯅꯤ꯫" ꯂꯥꯏꯒꯤ ꯌꯥꯊꯪ ꯇꯥꯕꯗ ꯅꯨꯄꯤ ꯃꯆꯥ ꯑꯗꯣ ꯁꯤꯒꯦ ꯇꯧꯔꯝꯕꯗꯒꯤ ꯍꯔꯥꯎꯅ ꯗꯦꯕꯤꯒꯤ ꯃꯅꯥꯛꯇ ꯆꯦꯟꯈ꯭ꯔꯦ, ꯑꯗꯨꯒ ꯗꯦꯕꯤꯒꯤ ꯆꯔꯅꯃꯤꯔꯇ ꯂꯧꯔꯨꯔꯦ꯫ ꯑꯗꯨꯒ ꯊꯨꯅ ꯑꯁꯤꯕ ꯍꯛꯆꯥꯡ ꯑꯗꯨꯗ ꯈꯤꯛꯂꯔꯦ꯫ ꯗꯦꯕꯤꯒꯤ ꯀ꯭ꯔꯤꯄꯥ ꯐꯪꯂꯕꯗ ꯍꯨꯔꯥꯟꯕ ꯅꯤꯄꯥ ꯑꯗꯣ ꯑꯃꯨꯛ ꯍꯟꯅ ꯍꯤꯡꯗꯨꯅ ꯍꯧꯒꯠꯂꯛꯂꯦ꯫ ꯃꯗꯨ ꯎꯕꯗ ꯅꯨꯄꯤ ꯃꯆꯥ ꯑꯗꯨꯁꯨ ꯍꯔꯥꯎꯔꯦ꯫ ꯑꯗꯨꯒ ꯅꯤꯄꯥ ꯑꯗꯣ ꯃꯌꯨꯝꯗ ꯄꯨꯗꯨꯅ ꯆꯠꯈ꯭ꯔꯦ꯫ ꯃꯇꯥꯡ ꯑꯁꯤꯗ ꯕꯦꯇꯥꯜꯅ ꯕꯤꯀ꯭ꯔꯃꯥꯗꯤꯇ꯭ꯌꯗ ꯍꯪꯂꯛꯏ, "ꯃꯍꯥꯔꯥꯖ, ꯍꯨꯔꯥꯟꯕ ꯅꯤꯄꯥ ꯑꯗꯨꯅ ꯅꯨꯄꯤ ꯃꯆꯥ ꯑꯗꯨꯒꯤ ꯃꯄꯥꯅ ꯁꯅꯥ ꯃꯣꯍꯣꯔ ꯂꯥꯈ 1 ꯄꯤꯖꯒꯦ, ꯃꯥꯕꯨ ꯊꯥꯗꯣꯛꯄꯤꯌꯨ ꯍꯥꯏꯅ ꯅꯤꯡꯊꯧꯗ ꯍꯥꯏꯕ ꯇꯥꯔꯒ ꯃꯥꯅ ꯅꯣꯛꯈ꯭ꯔꯤꯕꯗꯨꯒꯤ ꯃꯔꯝ ꯀꯔꯤꯒꯤꯅꯣ? ꯑꯗꯨꯒ ꯑꯃꯨꯛ ꯀꯞꯂꯤꯕꯗꯣ ꯄꯨꯝꯅꯃꯛ ꯑꯩ ꯚꯥꯞ ꯇꯥꯗ꯭ꯔꯦ꯫ ꯃꯗꯨꯒꯤ ꯃꯔꯝ ꯈꯪꯂꯕꯗꯤ ꯅꯍꯥꯛ ꯍꯥꯏꯌꯨ꯫" ꯃꯇꯥꯡ ꯑꯁꯤꯗ ꯕꯤꯀ꯭ꯔꯃꯥꯗꯤꯇ꯭ꯌꯅ ꯈꯨꯝꯂꯛꯏ, "ꯍꯨꯔꯥꯟꯕꯅ ꯅꯣꯛꯄ ꯑꯗꯨꯗꯤ ꯍꯔꯥꯎ ꯃꯤꯅꯣꯛ ꯅꯠꯇꯦ, ꯑꯉꯛꯄ ꯃꯤꯅꯣꯛꯅꯤ꯫ ꯑꯗꯨꯅ ꯃꯥꯅ ꯑꯃꯨꯛ ꯀꯞꯄꯒꯤ ꯃꯔꯝꯗꯤ ꯃꯥꯕꯨ ꯊꯥꯗꯣꯛꯅꯅꯕꯒꯤ ꯁꯅꯥ ꯃꯣꯍꯣꯔ ꯂꯥꯈ 1 ꯅꯤꯡꯊꯧꯗ ꯀꯠꯆꯒꯦ ꯍꯥꯏꯕ ꯑꯗꯨꯗ ꯃꯥꯅ ꯈꯟꯈꯤ꯫ ꯍꯨꯔꯥꯟꯕ ꯑꯣꯏꯕ ꯃꯥꯒꯤ ꯃꯇꯦꯡ ꯄꯥꯡꯕꯤꯅꯤꯡꯉꯥꯏ ꯂꯩꯇ꯭ꯔꯕꯗꯨꯗ ꯃꯁꯛ ꯃꯁꯥꯁꯨ ꯈꯪꯅꯗꯕ ꯅꯤꯄꯥ ꯑꯃꯅ ꯃꯥꯕꯨ ꯊꯧꯖꯥꯟꯕꯤꯕꯒꯤ ꯋꯥꯗꯨ ꯇꯥꯕꯗ ꯃꯄꯨꯛꯅꯤꯡ ꯅꯨꯡꯁꯤꯗꯨꯅ ꯀꯞꯄꯅꯤ꯫ ꯃꯔꯝꯗꯤ ꯐꯠꯇꯕ ꯃꯤꯕꯨ ꯀꯟꯅꯅꯕꯒꯤꯗꯃꯛ ꯁꯅꯥ ꯂꯨꯄꯥ ꯇꯤꯡꯒꯦ ꯍꯥꯏꯕ ꯃꯍꯥꯛꯅ ꯉꯛꯅ ꯊꯣꯛꯈꯤ꯫" ꯋꯥꯗꯨ ꯍꯦꯛ ꯇꯥꯕꯒ ꯁꯤꯡ ꯆꯥꯞꯄ ꯃꯊꯛꯇ ꯕꯦꯇꯥꯜ ꯑꯃꯨꯛ ꯍꯟꯅ ꯀꯥꯈ꯭ꯔꯦ꯫ ꯃꯁꯤꯅ ꯕꯦꯇꯥꯜꯒꯤ 12ꯁꯨꯕ ꯋꯥꯍꯪꯅꯤ꯫ ꯕꯦꯇꯥꯜꯒꯤ 13ꯁꯨꯕ ꯋꯥꯍꯪ, ꯕꯦꯇꯥꯜꯒꯤ 12ꯁꯨꯕ ꯋꯥꯍꯪꯒꯤ ꯄꯥꯎꯈꯨꯝ ꯕꯤꯀ꯭ꯔꯝ ꯕꯦꯗꯤꯇꯅ ꯅꯤꯡꯊꯧꯅ ꯄꯤꯔꯕꯗ ꯕꯦꯇꯥꯜ ꯑꯃꯨꯛ ꯍꯟꯅ ꯁꯤꯡ ꯁꯥꯞꯄ ꯃꯊꯛꯇ ꯀꯥꯈꯤꯔꯝꯃꯤ꯫ ꯃꯗꯨ ꯎꯔꯕꯗ ꯅꯤꯡꯊꯧ ꯕꯤꯀ꯭ꯔꯃꯥꯗꯤꯇ꯭ꯌꯁꯨ ꯊꯤꯟꯊꯗꯅ ꯎꯊꯛ ꯑꯗꯨꯗ ꯀꯥꯔꯒ ꯕꯦꯇꯥꯜꯕꯨ ꯐꯥꯔꯨꯔꯦ꯫ ꯑꯗꯨꯒ ꯑꯁꯤꯕꯒꯤ ꯃꯁꯛ ꯑꯣꯏꯔꯕ ꯍꯛꯆꯥꯡ ꯑꯗꯨ ꯄꯨꯔꯒ ꯍꯔꯥꯎꯅ ꯁꯩꯟꯌꯥꯁꯤꯒꯤ ꯃꯅꯥꯛ ꯇꯥꯟꯅ ꯂꯥꯛꯂꯦ꯫ ꯃꯗꯨ ꯎꯕꯗ ꯕꯦꯇꯥꯜꯅ ꯍꯥꯏꯈꯤ, "ꯑꯁꯤꯕꯒꯤ ꯍꯛꯆꯥꯡ ꯑꯁꯤ ꯅꯤꯡꯊꯧ ꯅꯍꯥꯛꯅ ꯍꯟꯅ ꯍꯟꯅ ꯄꯨꯗꯨꯅ ꯆꯠꯂꯤꯕꯁꯤ ꯀꯔꯤ ꯀꯥꯟꯅꯒꯗꯧꯔꯤꯕꯅꯣ? ꯊꯥꯗꯣꯛꯎ, ꯑꯩꯕꯨ ꯐꯥꯒꯅꯨ, ꯅꯠꯇ꯭ꯔꯒ ꯋꯥꯍꯪ ꯑꯃꯁꯨ ꯍꯪꯒꯦ ꯇꯥꯎ꯫ ꯀꯨꯁꯨꯝꯕꯇꯤ ꯗꯦꯁꯀꯤ ꯅꯤꯡꯊꯧꯒꯤ ꯃꯃꯤꯡ ꯇꯥꯕꯤꯔꯝꯂꯒꯅꯤ꯫ ꯃꯥꯒꯤ ꯃꯆꯥꯅꯨꯄꯤ ꯆꯟꯗ꯭ꯔꯄ꯭ꯔꯚꯥ ꯀꯧꯕ ꯁꯛꯍꯦꯟꯕꯤ ꯑꯃ ꯂꯩ꯫ ꯃꯍꯥꯛ ꯃꯁꯛ ꯃꯇꯧ ꯌꯥꯝꯅ ꯐꯖꯕꯤ ꯔꯥꯖꯀꯨꯃꯥꯔꯤꯅꯤ꯫ ꯑꯗꯨꯕꯨ ꯃꯊꯣꯠ ꯀꯥꯔꯛꯄ ꯃꯇꯝꯗ ꯄꯨꯟꯁꯤꯒꯤ ꯈꯣꯡꯂꯣꯏ ꯐꯪꯗꯕꯗꯒꯤ ꯃꯊ꯭ꯋꯥꯏ ꯅꯨꯡꯉꯥꯏꯔꯝꯗꯦ꯫ ꯅꯣꯡꯃꯗꯤ ꯔꯥꯖꯀꯟꯌꯥ ꯑꯁꯤꯒꯤ ꯃꯃꯥꯟꯅꯕꯤꯁꯤꯡꯒ ꯂꯣꯏꯅꯅ ꯂꯩꯀꯣꯜꯗ ꯀꯣꯏꯔꯝꯃꯤ꯫ ꯃꯇꯝ ꯑꯗꯨꯁꯨ ꯕꯁꯟꯇꯒꯤ ꯂꯝ ꯌꯧꯕ ꯇꯥꯟꯖꯥꯅꯤ꯫ ꯃꯥꯏꯀꯩ ꯃꯔꯤꯗꯒꯤ ꯅꯥꯃꯤꯕ ꯃꯂꯌꯥꯅ ꯇꯞꯅ ꯇꯞꯅ ꯍꯩꯅꯝ ꯂꯩꯅꯝ ꯄꯨꯗꯨꯅ ꯂꯤꯔꯤ ꯂꯤꯔꯤ ꯁꯤꯠꯂꯛꯏ꯫ ꯑꯌꯥꯝꯕ ꯂꯩꯔꯥꯡꯅ ꯐꯨꯒꯥꯏꯅ ꯂꯩꯀꯥꯐꯅ ꯁꯥꯠꯂꯤ꯫ ꯃꯗꯨꯒꯤ ꯃꯅꯝꯅ ꯃꯤꯑꯣꯏꯕꯒꯤ ꯄꯨꯛꯅꯤꯡ ꯏꯊꯛ ꯏꯄꯣꯝ ꯍꯧꯍꯜꯂꯤ꯫ ꯑꯗꯨꯒꯨꯝꯕ ꯕꯁꯟꯇꯒꯤ ꯏꯊꯛ ꯏꯄꯣꯝ ꯑꯗꯨꯒꯤ ꯃꯔꯛꯇ ꯃꯁꯛ ꯍꯦꯟꯕ ꯕ꯭ꯔꯥꯍꯃꯟ ꯄꯥꯈꯪ ꯑꯃꯁꯨ ꯕꯣꯟꯒꯤ ꯂꯩꯔꯥꯡ ꯐꯖꯕꯁꯤꯡ ꯍꯦꯛꯀꯦ ꯍꯥꯏꯕꯒꯤ ꯃꯐꯝ ꯑꯗꯨꯗ ꯂꯥꯛꯂꯝꯃꯤ꯫ ꯕ꯭ꯔꯥꯍꯃꯟ ꯄꯥꯈꯪ ꯑꯗꯨꯒꯤ ꯆꯦꯡꯂꯧ ꯍꯦꯟꯃꯟꯕ ꯎꯕꯗ ꯅꯨꯖꯥꯁꯤꯡꯒ ꯃꯄꯨꯛꯅꯤꯡ ꯁꯨꯝꯍꯠꯅꯕꯒꯤ ꯁꯛꯇꯝ ꯑꯗꯣ ꯔꯥꯖꯀꯟꯌꯥ ꯑꯗꯨꯅ ꯎꯔꯝꯃꯤ꯫ ꯔꯥꯖꯀꯟꯌꯥ ꯑꯗꯨꯁꯨ ꯃꯄꯥ ꯂꯩꯇꯅ ꯐꯖꯕ ꯁꯛꯅꯤ꯫ ꯍꯥꯏꯔꯤꯕ ꯃꯈꯣꯏ ꯑꯅꯤ ꯑꯁꯤ ꯍꯦꯛ ꯎꯅꯕꯗ ꯑꯃꯅ ꯑꯃꯒꯤ ꯃꯄꯨꯛꯅꯤꯡ ꯍꯦꯛꯇ ꯍꯨꯅꯈ꯭ꯔꯦ꯫ ꯑꯅꯤꯃꯛ ꯋꯥꯗꯤ ꯑꯃꯠꯇ ꯉꯥꯡꯅꯈꯤꯗꯦ, ꯑꯗꯨꯕꯨ ꯊꯃꯣꯏ ꯑꯅꯤ ꯑꯗꯨꯗꯤ ꯑꯃꯅ ꯑꯃꯗ ꯌꯣꯠꯆꯥꯕꯤꯗ ꯌꯣꯠꯅ ꯅꯞꯁꯤꯟꯕꯒꯨꯝ ꯅꯞꯁꯤꯟꯅꯈꯤꯔꯝꯃꯤ꯫ ꯔꯥꯖꯀꯟꯌꯥ ꯑꯗꯣ ꯃꯊ꯭ꯋꯥꯏ ꯌꯥꯝꯅ ꯅꯨꯡꯉꯥꯏꯇꯅ ꯃꯌꯨꯝ ꯍꯟꯈꯤꯔꯝꯃꯤ꯫ ꯕ꯭ꯔꯥꯍꯃꯟ ꯄꯥꯈꯪ ꯑꯗꯨꯗꯤ ꯑꯄꯥꯝ ꯅꯨꯡꯁꯤ ꯃꯩꯅ ꯍꯦꯟꯃꯟꯈꯤꯗꯨꯅ ꯃꯤꯑꯣꯏꯕꯒꯤ ꯂꯧꯁꯤꯡ ꯄꯨꯝꯕ ꯃꯥꯡꯈ꯭ꯔꯦ, ꯑꯗꯨꯒ ꯒ꯭ꯌꯥꯟ ꯌꯥꯎꯗꯅ ꯑꯁꯤꯕꯗꯧꯅ ꯂꯩꯃꯥꯏꯊꯛꯇ ꯋꯥꯟꯊꯗꯨꯅ ꯇꯥꯈ꯭ꯔꯦ꯫ ꯅꯨꯃꯤꯠ ꯃꯌꯨꯝ ꯆꯪꯈ꯭ꯔꯦ꯫ ꯑꯃꯝꯕ ꯑꯍꯤꯡ ꯂꯥꯛꯂꯦ꯫ ꯑꯗꯨ ꯐꯥꯎꯕ ꯄꯥꯈꯪ ꯑꯗꯨꯗꯤ ꯒ꯭ꯌꯥꯟ ꯂꯥꯛꯇꯅ ꯑꯗꯨꯝ ꯇꯥꯗꯨꯅ ꯂꯩꯔꯤ꯫ ꯃꯇꯝ ꯑꯗꯨꯗ ꯒꯟꯙꯔꯕ ꯑꯊꯣꯏꯕ ꯁꯆꯤ ꯑꯃꯁꯨꯡ ꯃꯧꯂꯤ ꯗꯦꯕ ꯀꯧꯕ ꯑꯅꯤꯈꯛ ꯃꯐꯝ ꯑꯗꯨꯗ ꯂꯥꯛꯂꯝꯃꯤ꯫ ꯂꯩꯔꯥꯡꯁꯤꯡꯒꯤ ꯒꯟꯙ ꯃꯅꯝ ꯑꯗꯨꯅ ꯒꯟꯙꯔꯕ ꯑꯅꯤ ꯑꯗꯣ ꯃꯇꯨ ꯆꯨꯡꯂꯝꯃꯤ꯫ ꯃꯊꯟꯇꯕꯨ ꯃꯁꯥꯅ ꯀꯥꯎꯊꯣꯛꯆꯔꯗꯨꯅ ꯂꯩꯀꯣꯜ ꯑꯗꯨꯗ ꯃꯅꯤꯡ ꯇꯧꯅ ꯑꯗꯨꯝ ꯀꯣꯏꯔꯛꯂꯝꯃꯤ꯫ ꯃꯈꯣꯏꯅ ꯑꯁꯨꯝ ꯂꯥꯛꯄꯗ ꯕ꯭ꯔꯥꯍꯃꯟ ꯃꯆꯥ ꯑꯗꯨꯅ ꯂꯩꯃꯥꯏꯗ ꯇꯨꯝꯕꯒꯤ ꯃꯑꯣꯡ ꯑꯣꯏꯅ ꯂꯩꯕꯗꯣ ꯊꯦꯡꯅꯔꯗꯨꯅ ꯃꯥꯕꯨ ꯍꯧꯒꯠꯂꯣ ꯍꯥꯏꯅ ꯍꯧꯗꯣꯛꯄꯤꯔꯝꯃꯤ꯫ ꯃꯗꯨꯗ ꯕ꯭ꯔꯥꯍꯃꯟ ꯃꯆꯥ ꯑꯗꯨꯅ ꯃꯆꯦꯠ ꯃꯆꯦꯠ ꯑꯣꯏꯕ ꯃꯦꯡꯂꯕ ꯋꯥꯍꯩꯅ ꯍꯥꯏꯖꯈꯤ, ꯑꯩꯍꯥꯛ ꯊꯋꯥꯏ ꯊꯥꯔꯒꯦ, ꯍꯤꯡꯗꯨꯅ ꯂꯩꯕꯒꯤ ꯊꯣꯏꯅ ꯀꯥꯟꯅꯗ꯭ꯔꯦ, ꯁꯤꯅꯤꯡꯂꯦ꯫" ꯕ꯭ꯔꯥꯍꯃꯟꯒꯤ ꯋꯥ ꯑꯗꯨ ꯇꯥꯕꯗ ꯒꯟꯙꯔꯕꯁꯤꯡ ꯑꯉꯛꯄꯒ ꯂꯣꯏꯅꯅ ꯍꯪꯈꯤꯔꯝꯃꯤ, "ꯃꯔꯝ ꯀꯔꯤ ꯂꯩꯗꯨꯅ ꯅꯪꯅ ꯁꯤꯅꯤꯡꯂꯤꯕꯅꯣ?" ꯕ꯭ꯔꯥꯍꯃꯟꯅ, "ꯅꯤꯡꯊꯧꯒꯤ ꯃꯃꯣꯝꯂꯣꯏ ꯑꯃ ꯕꯣꯟ ꯑꯁꯤꯗ ꯂꯥꯛꯂꯝꯃꯤ꯫ ꯃꯥꯒꯤ ꯐꯖꯕ ꯁꯛ, ꯅꯤꯡꯊꯤꯕ ꯃꯑꯣꯡ ꯑꯩꯅ ꯀꯔꯤ ꯑꯃꯨꯛ ꯍꯥꯏꯁꯤꯒꯦ? ꯇꯝꯐꯝ ꯈꯪꯗ꯭ꯔꯦ꯫ ꯃꯥꯒꯤ ꯃꯁꯛ ꯑꯗꯣ ꯎꯔꯨꯕꯗꯒꯤ ꯑꯩꯒꯤ ꯗꯦꯍ ꯑꯁꯦ ꯀꯥꯝꯒꯤ ꯄꯟꯆ ꯁꯣꯔꯅ ꯄꯥꯟꯗꯨꯅ ꯈꯥꯡꯕ ꯉꯝꯈꯤꯗ꯭ꯔꯦ꯫ ꯁꯣꯔ ꯐꯨꯟꯒꯠꯂꯛꯂꯦ꯫ ꯊꯋꯥꯏ ꯊꯥꯈꯤꯒꯗꯧꯔꯦ꯫ ꯍꯧꯖꯤꯛ ꯑꯩ ꯀꯔꯤ ꯎꯄꯥꯏ ꯇꯧꯔꯒ ꯀꯗꯥꯏꯗ ꯆꯠꯂꯒ ꯃꯥꯕꯨ ꯐꯪꯕ ꯉꯝꯒꯗꯒꯦ? ꯅꯈꯣꯏ ꯈꯔ ꯇꯥꯛꯄꯤꯌꯨ꯫" ꯋꯥ ꯑꯗꯨ ꯇꯥꯕꯗ ꯒꯟꯙꯔꯕ ꯑꯅꯤꯅ ꯍꯥꯏꯈꯤ, "ꯕ꯭ꯔꯥꯍꯃꯟ ꯑꯣꯏꯕ ꯅꯍꯥꯛꯅ ꯀꯅꯥꯒꯨꯝꯕꯤ ꯅꯨꯖꯥ ꯑꯃ ꯍꯦꯛ ꯎꯔꯒ ꯄꯪꯊꯕ ꯍꯧꯅꯗꯦ꯫ ꯃꯗꯣ ꯕ꯭ꯔꯥꯍꯃꯟꯒꯤ ꯃꯊꯧ ꯅꯠꯇꯦ꯫ ꯅꯌꯨꯝꯗ ꯑꯗꯨꯝ ꯆꯠꯂꯣ꯫ ꯂꯥꯏ ꯅꯤꯡꯕꯅ ꯕ꯭ꯔꯥꯍꯃꯟꯒꯤ ꯅꯊꯧꯅꯤ꯫ ꯐꯠꯇꯕ ꯂꯝꯆꯠ ꯀꯔꯤ ꯄꯥꯝꯂꯨꯔꯤ?" ꯕ꯭ꯔꯥꯍꯃꯟꯅ, "ꯅꯈꯣꯏꯅ ꯑꯩꯕꯨ ꯀꯔꯤꯒꯤ ꯑꯗꯨꯛ ꯅꯨꯡꯁꯤ ꯍꯩꯇꯕ ꯋꯥꯍꯩꯅ ꯆꯩꯕꯤꯔꯤꯕꯅꯣ? ꯍꯛꯆꯥꯡ ꯑꯁꯤꯗꯤ ꯅꯨꯡꯁꯤ ꯃꯩꯆꯥꯛꯅ ꯀꯥꯊꯦꯛꯂꯦ꯫ ꯑꯩꯒꯤ ꯄꯥꯡꯒꯜ ꯂꯩꯔꯛꯇ꯭ꯔꯦ꯫ ꯃꯗꯨꯗ ꯙꯔꯃ ꯑꯙꯔꯃꯒꯤ ꯒ꯭ꯌꯥꯟ ꯌꯥꯎꯗ꯭ꯔꯦ꯫ ꯃꯤ ꯑꯣꯏꯅ ꯄꯣꯛꯂꯒ ꯐꯖꯕ ꯅꯨꯄꯤꯒ ꯂꯣꯏꯅꯕ ꯉꯝꯗ꯭ꯔꯕꯗꯤ ꯅꯤꯄꯥ ꯑꯗꯨꯒꯤ ꯄꯨꯟꯁꯤ ꯑꯗꯣ ꯅꯨꯡꯉꯥꯏꯕ ꯃꯁꯛ ꯈꯪꯗ꯭ꯔꯦ ꯍꯥꯏꯕ ꯌꯥꯔꯕꯅꯤ꯫ ꯑꯇꯩ ꯀꯔꯤ ꯑꯃꯨꯛ ꯍꯥꯏꯈꯤꯒꯅꯤ? ꯔꯥꯖꯀꯩꯅ꯭ꯌꯥ ꯑꯗꯨꯕꯨ ꯐꯪꯂꯕꯗꯤ ꯑꯩꯒꯤ ꯄꯨꯛꯅꯤꯡ ꯄꯦꯟꯕ ꯑꯣꯏꯒꯅꯤ, ꯅꯠꯇ꯭ꯔꯕꯗꯤ ꯏꯊꯋꯥꯏ ꯑꯁꯦ ꯃꯥꯡꯕ ꯁꯣꯏꯗ꯭ꯔꯕꯅꯤ, ꯃꯔꯨꯞꯁꯥ꯫" ꯕ꯭ꯔꯥꯍꯃꯟ ꯃꯆꯥ ꯑꯗꯨꯒꯤ ꯑꯋꯥꯕ ꯃꯑꯣꯡ ꯑꯗꯨ ꯎꯔꯕꯗ ꯒꯟꯙꯔꯕ ꯃꯧꯂꯤ ꯗꯦꯕꯅ ꯍꯥꯏꯔꯛꯈꯤ, "ꯅꯍꯥꯛ ꯁꯣꯏꯗꯅ ꯔꯥꯖꯀꯩꯅ꯭ꯌꯥ ꯑꯗꯣ ꯐꯪꯍꯟꯕꯤꯒꯅꯤ꯫" ꯑꯗꯨ ꯍꯥꯏꯔꯒ ꯒꯨꯂꯤ ꯑꯃ ꯄꯨꯊꯣꯔꯛꯂꯦ꯫ ꯃꯗꯣ ꯕ꯭ꯔꯥꯍꯃꯟ ꯃꯆꯥꯒꯤ ꯃꯌꯥꯗ ꯎꯝꯍꯜꯂꯦ꯫ ꯃꯗꯣ ꯎꯝꯕꯗ ꯕ꯭ꯔꯥꯍꯃꯟ ꯃꯆꯥ ꯑꯗꯣ ꯈꯪꯍꯧꯗꯅ ꯆꯍꯤ 12ꯔꯣꯝꯒꯤ ꯅꯨꯖꯥ ꯂꯩꯁꯥꯕꯤ ꯑꯃ ꯑꯣꯏꯈ꯭ꯔꯦ꯫ ꯃꯧꯂꯤ ꯗꯦꯕꯁꯨ ꯒꯨꯂꯤ ꯑꯃ ꯃꯆꯤꯟꯗ ꯎꯝꯁꯤꯟꯈ꯭ꯔꯦ꯫ ꯃꯗꯨꯗ ꯃꯥꯁꯨ ꯕ꯭ꯔꯥꯍꯃꯟ ꯑꯍꯜ ꯑꯃ ꯑꯣꯏꯈ꯭ꯔꯦ꯫ ꯃꯗꯨꯒꯤ ꯃꯇꯨꯡꯗ ꯍꯧꯖꯤꯛꯇ ꯑꯣꯏꯈ꯭ꯔꯤꯕ ꯅꯨꯖꯥ ꯂꯩꯁꯥꯕꯤ ꯑꯗꯣ ꯄꯨꯔꯗꯨꯅ ꯅꯤꯡꯊꯧꯒꯤ ꯃꯅꯥꯛꯇ ꯀꯣꯅꯨꯡ ꯑꯗꯨꯗ ꯃꯈꯣꯏ ꯑꯅꯤ ꯆꯠꯈ꯭ꯔꯦ꯫ ꯊꯤꯟꯊꯗꯅ ꯅꯤꯡꯊꯧꯒꯤ ꯁꯪꯒꯥꯏ ꯌꯧꯈ꯭ꯔꯦ꯫ ꯃꯇꯤꯛ ꯃꯒꯨꯟ ꯂꯩꯔꯕ ꯕ꯭ꯔꯥꯍꯃꯟ ꯂꯥꯛꯄ ꯎꯔꯕꯗ ꯅꯤꯡꯊꯧ ꯑꯗꯨꯅ ꯆꯦꯡ ꯊꯣꯏꯗꯤꯡ ꯄꯨꯊꯣꯛꯇꯨꯅ ꯍꯧꯅꯕꯤ ꯄꯨꯖꯥ ꯀꯠꯂꯦ꯫ ꯑꯗꯨꯒ ꯕ꯭ꯔꯥꯍꯃꯟ ꯅꯨꯖꯥ ꯂꯩꯁꯥꯕꯤ ꯑꯃꯒ ꯂꯣꯏꯅꯅ ꯂꯥꯛꯄꯒꯤ ꯃꯔꯝ ꯍꯪꯈꯤꯔꯝꯃꯤ꯫ ꯕ꯭ꯔꯥꯍꯃꯟꯅ ꯍꯥꯏꯈꯤ, "ꯃꯍꯥꯔꯥꯖ, ꯑꯩꯍꯥꯛ ꯕ꯭ꯔꯥꯍꯃꯅꯤ ꯑꯗꯨꯒ ꯏꯄꯥꯔꯤ ꯑꯃꯒ ꯌꯨꯝꯗ ꯊꯅꯝꯂꯒ ꯃꯈꯥ ꯊꯪꯕ ꯗꯦꯁ ꯑꯁꯤꯒꯤ ꯅꯨꯖꯥ ꯂꯩꯁꯥꯕꯤ ꯑꯁꯦ ꯏꯃꯧ ꯑꯣꯏꯒꯦ ꯍꯥꯏꯖꯗꯨꯅ ꯂꯧꯖꯔꯨꯕꯅꯤ꯫ ꯏꯃꯧ ꯑꯁꯦ ꯄꯨꯗꯨꯅ ꯌꯨꯝꯗ ꯂꯥꯛꯄ ꯀꯥꯟꯗꯗꯤ ꯑꯩ ꯌꯨꯝ ꯌꯧꯕꯗꯗꯤ ꯃꯈꯣꯏ ꯀꯅꯥ ꯑꯃꯠꯇ ꯌꯨꯝꯗ ꯂꯩꯔꯝꯗ꯭ꯔꯦ꯫ ꯑꯩꯅ ꯌꯨꯝ ꯊꯥꯗꯣꯛꯇꯨꯅ ꯆꯠꯈ꯭ꯔꯤꯉꯩꯗ ꯗꯦꯁ ꯑꯁꯤꯗ ꯀꯔꯤ ꯊꯧꯗꯣꯛ ꯊꯣꯛꯈꯤꯕ ꯑꯩ ꯀꯔꯤ ꯑꯃꯠꯇ ꯈꯪꯍꯧꯗ꯭ꯔꯦ꯫ ꯃꯤ ꯄꯨꯝꯅꯃꯛ ꯃꯔꯟ ꯃꯊꯨꯝ ꯄꯨꯗꯨꯅ ꯂꯣꯏꯅ ꯆꯦꯟꯅꯈꯤꯔꯝꯂꯦ꯫ ꯑꯗꯨꯅ ꯂꯩꯀꯥꯏ ꯈꯨꯡꯒꯪ ꯑꯗꯣ ꯑꯍꯥꯡꯕ ꯃꯐꯝ ꯑꯃ ꯑꯣꯏꯔꯝꯂꯦ꯫ ꯃꯔꯝ ꯑꯗꯨꯅ ꯏꯃꯧ ꯑꯁꯦ ꯀꯅꯥꯒꯤ ꯃꯌꯨꯝꯗ ꯊꯝꯒꯗꯒꯦ ꯈꯪꯗ꯭ꯔꯗꯨꯅ ꯃꯍꯥꯔꯥꯖ ꯅꯥꯛꯇ ꯈꯔ ꯊꯝꯖꯔꯝꯒꯦ, ꯃꯔꯝꯗꯤ ꯅꯤꯡꯊꯧꯗꯤ ꯙꯔꯃ ꯈꯪꯕ ꯄꯨꯏꯅ ꯆꯦꯟꯕꯅꯤ ꯈꯟꯖꯗꯨꯅ ꯂꯥꯛꯆꯔꯤꯕꯅꯤ꯫ ꯑꯩꯗꯤ ꯏꯆꯥ ꯑꯃꯁꯨꯡ ꯅꯨꯄꯤ ꯃꯃꯥ ꯃꯆꯥꯒꯤ ꯈꯣꯡꯒꯨꯜ ꯂꯤꯖꯔꯛꯈꯤꯒꯦ꯫ ꯃꯈꯣꯏꯕꯨ ꯐꯪꯂꯕ ꯀꯥꯟꯗ ꯏꯃꯧ ꯑꯁꯦ ꯑꯃꯨꯛ ꯂꯧꯖꯔꯒꯦ꯫ ꯕ꯭ꯔꯥꯍꯃꯟꯒꯤ ꯑꯋꯥꯕ ꯃꯇꯧ ꯑꯗꯨ ꯎꯕꯗ ꯅꯤꯡꯊꯧꯅ ꯍꯔꯥꯎ ꯍꯔꯥꯎ ꯀꯣꯅꯨꯡꯗ ꯆꯦꯛꯁꯤꯟꯅ ꯊꯝꯕꯤꯒꯅꯤ ꯍꯥꯏꯅ ꯌꯥꯕꯤꯔꯦ꯫ ꯈꯨꯗꯛ ꯑꯗꯨꯃꯛꯇꯗ ꯃꯆꯥꯅꯨꯄꯤ ꯀꯧꯊꯣꯛꯇꯨꯅ ꯕ꯭ꯔꯥꯍꯃꯟꯒꯤ ꯃꯃꯧ ꯅꯨꯄꯤ ꯑꯗꯣ ꯃꯥꯒꯤ ꯃꯅꯥꯛꯇ ꯂꯩꯃꯤꯟꯅꯧ ꯍꯥꯏꯅ ꯁꯤꯟꯅꯈ꯭ꯔꯦ꯫ ꯕ꯭ꯔꯥꯍꯃꯟ ꯑꯍꯜ ꯑꯗꯨꯁꯨ ꯅꯤꯡꯊꯧꯗꯒꯤ ꯕꯤꯗꯥꯏ ꯂꯧꯔꯒ ꯍꯔꯥꯎꯅ ꯆꯠꯈ꯭ꯔꯦ꯫ ꯕ꯭ꯔꯥꯍꯃꯟꯒꯤ ꯃꯃꯧ ꯅꯨꯄꯤ ꯔꯥꯖꯀꯩꯅ꯭ꯌꯥꯒꯤ ꯅꯥꯛꯇ ꯅꯨꯡꯉꯥꯏꯅ ꯂꯩꯔꯦ꯫ ꯑꯐꯕ ꯈꯦꯟꯐꯝ ꯑꯃꯗ ꯔꯥꯖꯀꯩꯅ꯭ꯌꯥ ꯑꯃꯁꯨꯡ ꯕ꯭ꯔꯥꯍꯃꯟꯒꯤ ꯃꯃꯧ ꯑꯅꯤ ꯑꯁꯦ ꯆꯥꯟꯅꯅ ꯇꯤꯟꯅꯈ꯭ꯔꯦ꯫ ꯁꯃꯥꯟ ꯂꯦꯡꯃꯥꯟꯅꯕꯤ ꯑꯣꯏꯕꯅ ꯃꯈꯣꯏ ꯃꯇꯥ ꯑꯅꯤ ꯑꯁꯦ ꯄꯨꯂꯞ ꯆꯥꯃꯤꯟꯅꯩ ꯑꯃꯁꯨꯡ ꯍꯤꯞꯃꯤꯟꯅꯩ꯫ ꯃꯇꯝ ꯑꯗꯨꯗ ꯕ꯭ꯔꯥꯍꯃꯟꯒꯤ ꯃꯃꯧ ꯑꯗꯨꯅ ꯍꯪꯈꯤ, "ꯔꯥꯖꯀꯨꯃꯥꯔꯤ, ꯅꯍꯥꯛꯅ ꯑꯁꯨꯛ ꯅꯌꯥꯡ ꯀꯪꯂꯤꯕ ꯀꯔꯤꯒꯤꯅꯣ?" ꯔꯥꯖꯀꯩꯅ꯭ꯌꯥꯅ ꯈꯨꯝꯈꯤ, "ꯑꯩꯅ ꯌꯥꯡ ꯀꯪꯂꯤꯕꯒꯤ ꯃꯔꯝ ꯈꯪꯅꯤꯡꯕ꯭ꯔꯥ? ꯃꯗꯨ ꯑꯩ ꯍꯥꯏꯒꯦ꯫ ꯅꯣꯡꯃ ꯑꯩꯅ ꯕꯣꯟꯗ ꯂꯩ ꯍꯦꯛꯄ ꯆꯠꯂꯝꯃꯤ꯫ ꯃꯇꯝ ꯑꯗꯨꯗ ꯃꯁꯛ ꯃꯇꯧ ꯐꯖꯈ꯭ꯔꯕ ꯕ꯭ꯔꯥꯍꯃꯟ ꯃꯆꯥ ꯄꯥꯈꯪ ꯑꯃ ꯎꯈꯤ꯫ ꯃꯥꯕꯨ ꯎꯔꯨꯕꯗꯒꯤ ꯑꯩꯒꯤ ꯊꯃꯣꯏ ꯑꯁꯦ ꯃꯥꯒꯤ ꯋꯥꯈꯜ ꯈꯜꯂꯨꯕꯗ ꯅꯨꯡꯁꯤꯕ ꯀꯧꯕ ꯊꯣꯠꯅ ꯃꯦꯡꯂꯕ ꯇꯤꯜ ꯑꯗꯨꯅ ꯆꯤꯛꯈꯤꯗꯨꯅ ꯍꯛꯆꯥꯡꯒꯤ ꯒ꯭ꯌꯥꯟ ꯄꯨꯝꯅꯃꯛ ꯆꯨꯞꯊꯣꯛꯈ꯭ꯔꯦ꯫ ꯃꯔꯝ ꯑꯗꯨꯅ ꯆꯥꯏ ꯍꯥꯎꯇꯦ, ꯇꯨꯝꯃꯤ ꯅꯨꯡꯉꯥꯏꯇꯦ ꯏꯇꯥ꯫ ꯑꯗꯨꯕꯨ ꯁꯃꯥꯖꯒꯤ ꯆꯠꯅꯕꯤ ꯏꯀꯥꯏꯕ ꯍꯥꯏꯕ ꯂꯥꯡ ꯑꯗꯨꯅ ꯊꯠꯈꯤꯗꯨꯅ ꯀꯅꯥꯗꯁꯨ ꯍꯥꯏꯗꯣꯛꯆꯕ ꯉꯝꯈꯤꯗꯦ꯫ ꯑꯩꯒꯤ ꯋꯥꯈꯜꯗ ꯃꯥꯕꯨ ꯑꯃꯨꯛ ꯐꯪꯅꯕ ꯎꯄꯥꯏ ꯂꯩꯇ꯭ꯔꯦ꯫ ꯅꯨꯃꯤꯠ ꯑꯗꯨꯗꯒꯤ ꯑꯩꯒꯤ ꯅꯤꯡꯕ ꯀꯥꯏꯕ ꯍꯥꯏꯕ ꯑꯗꯣ ꯑꯣꯏꯗꯨꯅ ꯅꯨꯡꯁꯤ ꯃꯩꯁꯥ ꯂꯥꯡꯗꯨꯅ ꯌꯨꯝꯗ ꯍꯜꯂꯛꯄꯗꯒꯤ ꯉꯁꯤ ꯐꯥꯎꯕ ꯃꯥꯒꯤ ꯅꯨꯡꯁꯤ ꯃꯩꯁꯥ ꯑꯁꯦ ꯃꯨꯊꯠꯄ ꯉꯝꯈꯤꯗ꯭ꯔꯦ꯫ ꯑꯗꯨꯅꯅꯤ ꯑꯩꯅ ꯌꯥꯡ ꯀꯪꯂꯤꯕꯁꯦ꯫ ꯃꯁꯦ ꯏꯇꯥ ꯅꯉꯣꯟꯗ ꯉꯁꯤ ꯍꯥꯏꯖꯔꯤꯕ ꯑꯁꯤꯅꯤ꯫ ꯊꯃꯣꯏꯗ ꯑꯋꯥ ꯃꯩꯆꯥꯛ ꯐꯨꯝꯕ ꯑꯁꯤꯗꯤ ꯌꯥꯝꯅꯃꯛ ꯋꯥꯈ꯭ꯔꯕ ꯖꯥꯠꯅꯤ꯫ ꯏꯇꯥ, ꯅꯍꯥꯛꯅ ꯍꯥꯏꯔꯤꯕ ꯕ꯭ꯔꯥꯍꯃꯟ ꯃꯆꯥ ꯄꯥꯈꯪ ꯑꯗꯨꯅ ꯑꯩꯅ ꯍꯧꯖꯤꯛꯃꯛ ꯄꯨꯔꯛꯇꯨꯅ ꯄꯤꯔꯕꯗꯤ ꯅꯍꯥꯛ ꯑꯩꯉꯣꯟꯗ ꯀꯔꯤ ꯃꯅꯥ ꯄꯤꯒꯅꯤ? ꯑꯩ ꯁꯣꯏꯗꯅ ꯄꯨꯔꯛꯄ ꯉꯝꯒꯅꯤ꯫" ꯔꯥꯖꯀꯩꯅ꯭ꯌꯥꯅ ꯍꯥꯏꯔꯛꯏ, "ꯅꯍꯥꯛꯅ ꯑꯩꯕꯨ ꯑꯃꯨꯛ ꯁꯔꯨꯛ ꯑꯅꯤ ꯍꯦꯟꯅ ꯋꯥꯍꯜꯂꯦ꯫ ꯀꯔꯝ ꯇꯧꯔꯒ ꯃꯥꯕꯨ ꯃꯐꯝ ꯑꯁꯤꯗ ꯄꯨꯔꯛꯀꯗꯧꯔꯤꯕꯅꯣ? ꯑꯗꯨꯒ ꯑꯃꯅ, ꯅꯪꯅ ꯃꯥꯕꯨ ꯃꯁꯛ ꯀꯔꯝꯅ ꯈꯪꯂꯨꯔꯤꯕꯅꯣ?" ꯕ꯭ꯔꯥꯍꯃꯟꯒꯤ ꯃꯃꯧꯅ ꯅꯣꯛꯅ ꯍꯥꯏꯔꯛꯏ, "ꯑꯩꯒꯤ ꯁꯛꯇꯤ ꯑꯃ ꯂꯩ, ꯊꯥꯖꯗ꯭ꯔꯒ ꯌꯦꯡꯉꯨ, ꯍꯧꯖꯤꯛ ꯃꯥꯕꯨ ꯄꯨꯕꯤꯔꯛꯂꯒꯦ꯫" ꯋꯥꯗꯨ ꯇꯥꯕꯗ ꯔꯥꯖꯀꯩꯅ꯭ꯌꯥꯅ ꯍꯥꯏꯈꯤ, ꯕ꯭ꯔꯥꯍꯃꯟꯒꯤ ꯃꯆꯥ ꯑꯗꯨꯕꯨ ꯍꯧꯖꯤꯛꯃꯛ ꯏꯅꯥꯛꯇ ꯄꯨꯔꯛꯄ ꯉꯝꯂꯕꯗꯤ ꯄꯨꯟꯁꯤ ꯆꯨꯞꯄ ꯅꯅꯥꯏ ꯑꯣꯏꯗꯨꯅ ꯏꯇꯥ ꯅꯪꯅ ꯍꯥꯏꯕ ꯄꯨꯝꯕ ꯌꯥꯒꯦ, ꯏꯁꯣꯔꯅ ꯁꯥꯈꯤ꯫" ꯃꯈꯣꯏ ꯑꯅꯤꯒꯤ ꯉꯥꯡꯅꯕ ꯋꯥ ꯑꯗꯨ ꯍꯦꯛ ꯂꯣꯏꯔꯕꯗ ꯕ꯭ꯔꯥꯍꯃꯟꯒꯤ ꯃꯃꯧ ꯑꯗꯨꯅ ꯃꯆꯤꯟꯗ ꯎꯝꯂꯤꯕ ꯒꯨꯂꯤ ꯑꯗꯣ ꯑꯣꯊꯣꯔꯛꯂꯦ꯫ ꯒꯨꯂꯤ ꯑꯗꯨ ꯍꯦꯛ ꯑꯣꯊꯣꯔꯛꯄꯒ ꯕ꯭ꯔꯥꯍꯃꯟꯒꯤ ꯃꯃꯧ ꯑꯣꯏꯔꯝꯕ ꯑꯗꯣ ꯈꯪꯍꯧꯗꯅ ꯃꯥꯒꯤ ꯍꯥꯟꯅꯒꯤ ꯕ꯭ꯔꯥꯍꯃꯟ ꯄꯥꯈꯪ ꯑꯗꯣ ꯑꯃꯨꯛ ꯑꯣꯟꯈ꯭ꯔꯦ꯫ ꯃꯁꯛ ꯃꯇꯧꯅ ꯀꯥꯝ ꯀꯧꯕ ꯂꯥꯏ ꯑꯗꯨꯒꯨꯝꯅ ꯐꯖꯈ꯭ꯔꯕ ꯕ꯭ꯔꯥꯍꯃꯟ ꯄꯥꯈꯪ ꯑꯗꯣ ꯃꯪꯒꯤ ꯃꯇꯧꯒꯨꯝꯅ ꯍꯦꯛ ꯎꯕꯗꯨꯗ ꯔꯥꯖꯀꯩꯅ꯭ꯌꯥ ꯑꯗꯣ ꯌꯥꯝꯅꯃꯛ ꯏꯀꯥꯏꯈ꯭ꯔꯦ꯫ ꯑꯗꯨꯒ ꯃꯄꯨꯛꯅꯤꯡꯗꯗꯤ ꯍꯔꯥꯎꯃꯟꯈ꯭ꯔꯗꯨꯅ ꯃꯣꯃꯣꯟ ꯅꯣꯛꯆꯈꯤ꯫ ꯃꯁꯥ ꯑꯄꯨꯝꯕ ꯅꯨꯡꯉꯥꯏꯕꯅ ꯃꯇꯨ ꯆꯨꯡꯂꯝꯃꯤ꯫ ꯕ꯭ꯔꯥꯍꯃꯟ ꯃꯆꯥ ꯑꯃꯗꯤ ꯔꯥꯖꯀꯩꯅ꯭ꯌꯥ ꯑꯅꯤꯒꯤ ꯑꯅꯤꯡꯕ ꯄꯨꯝꯅꯃꯛ ꯊꯨꯡꯅꯔꯗꯨꯅ ꯃꯈꯣꯏ ꯑꯅꯤꯃꯛ ꯒꯟꯙꯔꯕ ꯕꯤꯕꯥꯍ ꯇꯧꯔꯒ ꯂꯩꯅꯈ꯭ꯔꯦ꯫ ꯃꯈꯣꯏ ꯀꯌꯥꯃꯨꯛ ꯅꯨꯡꯉꯥꯏꯕꯒꯦ ꯍꯔꯥꯎꯕꯒꯦ ꯍꯥꯏꯕ ꯁꯤꯡꯊꯥꯗꯨꯅ ꯂꯣꯏꯔꯔꯣꯏ꯫ ꯁꯝꯅ ꯃꯄꯥ ꯂꯥꯛꯇꯨꯅ ꯍꯥꯏꯔꯕꯗ ꯃꯁꯥꯅ ꯃꯁꯥꯕꯨ ꯀꯥꯎꯅꯈ꯭ꯔꯦ꯫ ꯅꯨꯡꯉꯥꯏꯕ ꯋꯥꯔꯤ ꯀꯌꯥ ꯁꯥꯗꯨꯅ ꯑꯍꯤꯡ ꯑꯗꯣ ꯂꯦꯜꯂꯦ꯫ ꯅꯣꯡ ꯍꯦꯛ ꯉꯥꯟꯕꯒ ꯕ꯭ꯔꯥꯍꯃꯟ ꯃꯆꯥꯅ ꯍꯧꯒꯠꯂꯒ ꯃꯥꯒꯤ ꯒꯨꯂꯤ ꯑꯗꯣ ꯑꯃꯨꯛ ꯎꯝꯈꯤꯔꯝꯃꯤ꯫ ꯕ꯭ꯔꯥꯍꯃꯟꯒꯤ ꯃꯃꯧ ꯅꯨꯄꯤ ꯑꯣꯏꯗꯨꯅ ꯑꯃꯨꯛ ꯂꯩꯔꯦ꯫ ꯃꯑꯣꯡ ꯑꯁꯨꯝꯅ ꯑꯍꯤꯡꯗꯅ ꯅꯤꯄꯥ, ꯑꯌꯨꯛ ꯅꯨꯡꯊꯤꯟꯗꯅ ꯅꯨꯄꯤ ꯑꯣꯏꯗꯨꯅ ꯃꯇꯝ ꯈꯔ ꯅꯨꯡꯉꯥꯏꯅ ꯂꯩꯃꯤꯟꯅꯈ꯭ꯔꯦ꯫ ꯂꯥꯏꯒꯤ ꯋꯥꯌꯦꯜ ꯔꯥꯖꯀꯩꯅ꯭ꯌꯥ ꯑꯗꯣ ꯒꯔꯚꯄꯇꯤ ꯑꯣꯏꯔꯛꯂꯦ꯫ ꯅꯣꯡꯃ ꯅꯤꯡꯊꯧ ꯑꯁꯤꯒꯤ ꯃꯟꯇ꯭ꯔꯤ ꯑꯗꯣ ꯃꯄꯥꯒꯤ ꯁ꯭ꯋꯥꯔꯗ ꯗꯤꯟ ꯊꯣꯛꯂꯗꯨꯅ ꯀꯣꯅꯨꯡꯗ ꯅꯤꯃꯟꯇ꯭ꯔ ꯀꯠꯆꯜꯂ ꯂꯥꯛꯂꯝꯃꯤ꯫ ꯃꯥꯅ ꯅꯤꯡꯊꯧꯗ ꯀꯣꯅꯨꯡꯒꯤ ꯃꯤ ꯄꯨꯝꯅꯃꯛ ꯑꯃꯠꯇ ꯆꯤꯠꯊꯗꯅ ꯂꯥꯛꯄꯤꯌꯨ ꯍꯥꯏꯖꯔꯝꯃꯤ꯫ ꯃꯟꯇ꯭ꯔꯤ ꯍꯟꯈ꯭ꯔꯦ꯫ ꯅꯤꯡꯊꯧꯅ ꯃꯅꯥꯏꯒꯤ ꯕꯥꯔꯇꯣꯟ ꯐꯪꯂꯕꯗ ꯍꯔꯥꯎꯅ ꯀꯣꯅꯨꯡꯒꯤ ꯃꯆꯥ ꯃꯅꯥꯏ ꯄꯨꯝꯅꯃꯛ ꯄꯨꯔꯗꯨꯅ ꯃꯟꯇ꯭ꯔꯤꯒꯤ ꯁ꯭ꯋꯥꯔꯗ ꯌꯥꯎꯕ ꯆꯠꯈꯤꯔꯝꯃꯤ꯫ ꯅꯤꯡꯊꯧ ꯂꯦꯡꯂꯛꯄ ꯎꯔꯕꯗ ꯃꯟꯇ꯭ꯔꯤꯅ ꯃꯇꯤꯛ ꯆꯥꯕ ꯁꯟꯃꯥꯟ ꯎꯠꯇꯨꯅ ꯃꯐꯝ ꯆꯥꯅ ꯐꯝꯍꯟꯈ꯭ꯔꯦ꯫ ꯃꯍꯥꯔꯥꯅꯤꯅ ꯃꯆꯥꯅꯨꯄꯤ ꯑꯃꯁꯨꯡ ꯕ꯭ꯔꯥꯍꯃꯟꯒꯤ ꯃꯃꯧ ꯅꯨꯄꯤ ꯑꯅꯤ ꯑꯗꯣ ꯄꯨꯗꯨꯅ ꯃꯟꯇ꯭ꯔꯤꯒꯤ ꯏꯃꯨꯡꯗ ꯆꯪꯈꯤꯔꯝꯃꯤ꯫ ꯃꯇꯝ ꯑꯗꯨꯗ ꯃꯟꯇ꯭ꯔꯤꯒꯤ ꯃꯆꯥꯅꯤꯄꯥꯅ ꯕ꯭ꯔꯥꯍꯃꯟꯒꯤ ꯃꯃꯧ ꯅꯨꯄꯤ ꯑꯗꯨꯒꯤ ꯐꯖꯕ ꯃꯁꯛ ꯑꯗꯣ ꯎꯈ꯭ꯔꯦ꯫ ꯃꯟꯇ꯭ꯔꯤ ꯃꯆꯥ ꯅꯨꯡꯁꯤ ꯃꯩꯁꯥ ꯂꯥꯡꯕ ꯍꯧꯔꯦ꯫ ꯃꯗꯨꯅ ꯃꯔꯝ ꯑꯣꯏꯔꯗꯨꯅ ꯏꯀꯥꯏ ꯏꯀꯤ ꯈꯪꯈꯤꯗ꯭ꯔꯦ꯫ ꯃꯄꯨꯛꯅꯤꯡ ꯄꯞꯊꯕ ꯉꯝꯗ꯭ꯔꯗꯨꯅ ꯃꯄꯥ ꯃꯟꯇ꯭ꯔꯤꯗ ꯔꯥꯖꯀꯩꯅ꯭ꯌꯥꯒ ꯂꯣꯏꯅꯔꯛꯂꯤꯕ ꯅꯨꯄꯤ ꯃꯆꯥ ꯑꯗꯣ ꯃꯍꯥꯔꯥꯖꯇ ꯍꯥꯏꯕꯤꯔꯒ ꯃꯥꯒ ꯂꯨꯍꯣꯡꯕꯤꯌꯨ ꯍꯥꯏꯖꯈꯤ꯫ ꯃꯆꯥꯒꯤ ꯋꯥ ꯇꯥꯕꯗ ꯃꯟꯇ꯭ꯔꯤꯅ ꯈꯥꯝꯖꯈꯤ꯫ "ꯑꯐꯕ ꯀꯔꯃ ꯅꯠꯇꯦ, ꯃꯤꯅ ꯅꯣꯛꯅꯈꯤꯒꯅꯤ" ꯈꯥꯝꯖꯔꯝꯃꯤ꯫ ꯃꯟꯇ꯭ꯔꯤ ꯃꯆꯥꯅ ꯃꯄꯥꯒꯤ ꯋꯥꯗꯨ ꯇꯥꯔꯒ ꯃꯊ꯭ꯋꯥꯏ ꯌꯥꯝꯅ ꯋꯥꯈꯤꯔꯝꯃꯤ꯫ ꯑꯗꯨꯒ ꯃꯍꯥꯛ ꯃꯊꯟꯇ ꯁꯤꯖꯔꯒꯦ ꯍꯥꯏꯈ꯭ꯔꯦ꯫ ꯑꯗꯨꯒ ꯊꯥꯡꯒꯩ ꯁꯦꯡꯅ ꯊꯥꯡꯁꯥꯡ ꯄꯥꯏꯔꯗꯨꯅ ꯃꯉꯛ ꯀꯛꯆꯒꯦ ꯍꯣꯠꯅꯔꯛꯂꯦ꯫ ꯃꯆꯥꯒꯤ ꯊꯧꯔꯥꯡ ꯑꯗꯣ ꯎꯕꯗ ꯃꯄꯥ ꯃꯟꯇ꯭ꯔꯤ ꯉꯛꯈ꯭ꯔꯦ꯫ ꯑꯗꯨꯅ ꯃꯆꯥꯗ ꯍꯥꯏꯈꯤꯔꯝꯃꯤ, "ꯊꯥꯡ ꯑꯗꯨ ꯊꯥꯗꯈꯣ, ꯅꯄꯨꯛꯅꯤꯡ ꯇꯞꯊꯧ, ꯅꯨꯄꯤ ꯃꯆꯥ ꯑꯁꯦ ꯁꯣꯏꯗꯅ ꯂꯨꯍꯣꯡꯅꯕ ꯏꯄꯥ ꯇꯧꯔꯒꯦ꯫" ꯃꯆꯥꯕꯨ ꯈꯥꯝꯂꯝꯂꯒ ꯃꯟꯇ꯭ꯔꯤ ꯅꯤꯡꯊꯧꯒꯤ ꯃꯅꯥꯛꯇ ꯆꯠꯈꯤꯗꯨꯅ ꯊꯧꯗꯣꯛ ꯄꯨꯝꯅꯃꯛ ꯇꯝꯗꯨꯅ ꯇꯥꯍꯟꯈ꯭ꯔꯦ꯫ ꯑꯗꯨꯒ ꯑꯃꯨꯛꯀ ꯍꯥꯏꯔꯝꯃꯤ, "ꯅꯅꯥꯏ ꯑꯩꯍꯥꯛ ꯑꯋꯥꯕꯒꯤ ꯁꯃꯨꯗ꯭ꯔꯗ ꯇꯥꯔꯔꯦ꯫ ꯏꯆꯥꯅꯨꯄꯥ ꯑꯗꯣ ꯑꯉꯥꯎꯕꯒꯤ ꯃꯇꯧꯒꯨꯝ ꯒ꯭ꯌꯥꯟ ꯌꯥꯎꯗ꯭ꯔꯦ꯫ ꯅꯨꯄꯤ ꯃꯆꯥ ꯑꯁꯤꯕꯨ ꯐꯪꯍꯟꯕꯤꯗ꯭ꯔꯕꯗꯤ ꯃꯍꯥꯛ ꯁꯣꯏꯗꯅ ꯁꯤꯒꯗꯧꯔꯤ꯫ ꯏꯆꯥꯅ ꯀꯔꯤꯒꯨꯝꯕ ꯁꯤꯈ꯭ꯔꯕꯗꯤ ꯑꯩꯁꯨ ꯏꯆꯥꯒꯤ ꯄ꯭ꯔꯦꯝꯅ ꯃꯇꯨꯡ ꯏꯟꯈꯤꯕ ꯇꯥꯔꯦ꯫ ꯃꯔꯝ ꯑꯗꯨꯅ ꯁ꯭ꯔꯤꯖꯨꯠꯅ ꯁꯅꯥꯕꯨꯗꯤ ꯑꯃꯨꯛꯇꯪ ꯇꯧꯕꯤꯌꯨ꯫" ꯃꯟꯇ꯭ꯔꯤꯒꯤ ꯋꯥ ꯇꯥꯔꯒ ꯅꯤꯡꯊꯧꯅ ꯍꯥꯏꯈꯤ, "ꯃꯟꯇ꯭ꯔꯤ, ꯃꯔꯝ ꯄꯨꯝꯅꯃꯛ ꯅꯍꯥꯛ ꯈꯪꯂꯕꯅꯤ꯫ ꯕ꯭ꯔꯥꯍꯃꯟ ꯑꯍꯜ ꯑꯗꯨꯅ ꯃꯃꯧ ꯑꯁꯤ ꯑꯩꯉꯣꯟꯗ ꯆꯦꯛꯁꯤꯟꯅ ꯁꯤꯟꯅꯔꯝꯕꯅꯤ꯫ ꯅꯤꯡꯊꯧ ꯑꯣꯏꯕ ꯑꯩꯅ ꯀꯔꯝꯅ ꯑꯔꯥꯟꯕ ꯊꯕꯛ ꯑꯁꯤ ꯇꯧꯁꯤꯒꯦ? ꯊꯕꯛ ꯑꯁꯤ ꯄꯥꯡꯊꯣꯛꯂꯕꯗꯤ ꯑꯩꯕꯨ ꯕꯤꯁ꯭ꯋꯥꯁꯘꯥꯇꯛ ꯑꯣꯏꯕ ꯇꯥꯈ꯭ꯔꯦ꯫ ꯅꯠꯇꯕ ꯙꯔꯃ ꯀꯔꯝꯅ ꯇꯧꯒꯅꯤ?" ꯋꯥꯗꯨ ꯇꯥꯕꯗ ꯂꯩꯕꯥꯛꯀꯤ ꯑꯉꯝ ꯑꯊꯧꯁꯤꯡꯅ ꯑꯃꯨꯛ ꯍꯪꯒꯠꯂꯤ, "ꯃꯍꯥꯔꯥꯖ, ꯕ꯭ꯔꯥꯍꯃꯟꯒꯤ ꯃꯃꯧ ꯑꯁꯤ ꯃꯟꯇ꯭ꯔꯤ ꯃꯆꯥꯅꯨꯄꯥꯗ ꯄꯤꯕꯤꯌꯨ, ꯅꯠꯇ꯭ꯔꯕꯗꯤ ꯃꯍꯥꯛ ꯁꯣꯏꯗꯅ ꯁꯤꯈꯤꯕ ꯇꯥꯔꯕꯅꯤ꯫ ꯃꯆꯥ ꯁꯤꯔꯕꯗꯤ ꯃꯄꯥ ꯃꯟꯇ꯭ꯔꯤꯁꯨ ꯃꯇꯨꯡ ꯏꯟꯅꯗꯨꯅ ꯁꯤꯈꯤꯕ ꯇꯥꯔꯦ꯫ ꯃꯗꯨ ꯊꯣꯛꯂꯕꯗꯤ ꯏꯅꯤꯡꯊꯧꯅ ꯖꯤꯕ ꯑꯅꯤ ꯍꯥꯠꯄꯒꯤ ꯗꯣꯁ ꯄꯨꯕꯤꯔꯒꯅꯤ꯫" ꯑꯃꯔꯣꯝꯗ ꯃꯟꯇ꯭ꯔꯤ ꯂꯩꯇꯅ ꯅꯤꯡꯊꯧꯅ ꯀꯔꯝꯅ ꯄꯥꯟꯒꯅꯤ? ꯕ꯭ꯔꯥꯍꯃꯟ ꯑꯗꯨꯅ ꯂꯥꯛꯇꯨꯅ ꯃꯃꯧ ꯄꯤꯔꯣ ꯍꯥꯏꯔꯕꯗ ꯁꯅꯥ ꯂꯨꯄꯥ ꯌꯥꯝꯅ ꯄꯤꯔꯒ ꯄꯦꯜꯍꯟꯁꯤ꯫ ꯁꯦꯜ ꯄꯤꯔꯕꯗ ꯌꯥꯔꯣꯏꯗꯕ ꯊꯕꯛ ꯂꯩꯇꯕꯅꯤ꯫ ꯀꯔꯤꯒꯨꯝꯕ ꯃꯇꯝꯗ ꯕ꯭ꯔꯥꯍꯃꯟ ꯑꯗꯣ ꯂꯥꯛꯀꯅꯤ ꯍꯥꯏꯕꯁꯨ ꯈꯪꯕ ꯅꯠꯇꯦ꯫ ꯃꯟꯇ꯭ꯔꯤ ꯃꯄꯥ ꯃꯆꯥ ꯑꯅꯤꯃꯛ ꯁꯤꯔꯕꯗꯤ ꯃꯍꯥꯔꯥꯖꯀꯤꯗꯨ ꯅꯨꯡꯉꯥꯏꯕ ꯑꯣꯏꯕꯤꯔꯣꯏ꯫ ꯑꯗꯨꯅ ꯋꯥꯈꯜ ꯇꯧꯕꯤꯗꯨꯅ ꯅꯨꯄꯤ ꯃꯆꯥ ꯑꯁꯦ ꯄꯤꯅꯕꯤꯌꯨ꯫ ꯄ꯭ꯔꯖꯥꯁꯤꯡꯒꯤ ꯃꯋꯥ ꯇꯥꯔꯕꯗ ꯅꯤꯡꯊꯧ ꯋꯥꯈꯜ ꯉꯥꯏꯍꯥꯛ ꯈꯜꯂꯨꯔꯒ ꯅꯨꯄꯤ ꯃꯆꯥ ꯑꯗꯣ ꯃꯟꯇ꯭ꯔꯤ ꯃꯆꯥꯗ ꯄꯤꯅꯕ ꯌꯥꯊꯪ ꯇꯧꯔꯦ꯫ ꯃꯟꯇ꯭ꯔꯤ ꯃꯆꯥꯗꯣ ꯍꯔꯥꯎꯕꯗ ꯍꯥꯏꯅꯤꯡꯉꯥꯏ ꯂꯩꯈꯤꯗ꯭ꯔꯦ꯫ ꯊꯤꯟꯊꯗꯅ ꯕ꯭ꯔꯥꯍꯃꯟꯒꯤ ꯃꯃꯧ ꯅꯨꯄꯤ ꯑꯗꯨꯒꯤ ꯃꯅꯥꯛꯇ ꯆꯪꯈꯤꯗꯨꯅ ꯋꯥ ꯍꯥꯏꯖꯔꯨꯔꯦ, "ꯏꯕꯦꯝꯃ ꯁꯛ ꯐꯖꯕꯤ, ꯅꯍꯥꯛ ꯑꯩꯉꯣꯟꯗ ꯂꯨꯍꯣꯡꯕ ꯇꯥꯔꯦ꯫" ꯕ꯭ꯔꯥꯍꯃꯟꯒꯤ ꯃꯃꯧ ꯅꯨꯄꯤ ꯑꯗꯣ ꯉꯛꯈ꯭ꯔꯦ꯫ ꯑꯗꯨꯅ ꯍꯥꯏꯔꯛꯏ, "ꯅꯍꯥꯛ ꯑꯉꯥꯎꯕꯒꯤ ꯆꯣꯏꯔꯣꯟ ꯃꯥꯜꯂꯦ꯫ ꯌꯨꯝ ꯄꯥꯜꯂꯕ ꯑꯩꯕꯨ ꯑꯃꯨꯛ ꯀꯔꯝꯅ ꯂꯨꯍꯣꯡꯒꯗꯧꯔꯤꯕ? ꯑꯣꯏꯊꯣꯛꯇꯕ ꯋꯥꯗꯨ ꯑꯩꯉꯣꯟꯗ ꯍꯥꯏꯔꯤꯕ ꯂꯩꯕꯥꯛ ꯑꯁꯤꯒꯤ ꯃꯤꯁꯤꯡ ꯑꯁꯤꯕꯨ ꯒ꯭ꯌꯥꯟ ꯌꯥꯎꯗꯕ ꯖꯥꯠꯂꯥ? ꯀꯔꯤ ꯕꯤꯆꯥꯔ ꯀꯧꯕꯒꯦ?" ꯃꯟꯇ꯭ꯔꯤ ꯃꯆꯥꯅ ꯍꯥꯏꯔꯛꯏ, "ꯏꯕꯦꯝꯃ, ꯅꯍꯥꯛꯀꯤ ꯐꯖꯕ ꯁꯛ ꯑꯗꯣ ꯎꯔꯕꯗ ꯂꯥꯏꯕꯛ ꯊꯤꯕ ꯑꯩꯒꯤ ꯄ꯭ꯔꯥꯟ ꯑꯁꯦ ꯅꯍꯥꯛꯄꯨ ꯐꯪꯗ꯭ꯔꯕꯗꯤ ꯁꯣꯏꯗꯅ ꯃꯥꯡꯕ ꯇꯥꯔꯦ꯫ ꯑꯗꯨꯅ ꯅꯍꯥꯛꯅ ꯑꯩꯕꯨ ꯅꯨꯡꯁꯤꯕꯤꯗꯨꯅ ꯂꯨꯍꯣꯡꯕꯁꯦ ꯌꯥꯕꯤꯌꯨ꯫ ꯃꯁꯤꯅ ꯀꯔꯤꯒꯨꯝꯕꯗ ꯌꯥꯕꯤꯗꯕ ꯊꯣꯛꯂꯕꯗꯤ ꯅꯃꯥꯡ ꯑꯁꯤꯃꯛꯇꯗ ꯑꯩꯍꯥꯛ ꯁꯤꯔꯒꯗꯕꯅꯤ꯫" ꯃꯟꯇ꯭ꯔꯤ ꯃꯆꯥꯒꯤ ꯑꯁꯦꯡꯕ ꯃꯥꯕꯨ ꯅꯨꯡꯁꯤꯕꯒꯤ ꯈꯨꯗꯝ ꯑꯗꯣ ꯈꯪꯂꯗꯨꯅ ꯕ꯭ꯔꯥꯍꯃꯟꯒꯤ ꯃꯃꯧ ꯅꯨꯄꯤ ꯑꯗꯣ ꯂꯨꯍꯣꯡꯕ ꯑꯗꯨꯗ ꯌꯥꯈꯤꯔꯝꯃꯤ꯫ ꯑꯗꯨꯒ ꯋꯥꯈꯜ ꯑꯃ ꯇꯧꯔꯨꯔꯒ ꯍꯥꯏꯈꯤꯔꯝꯃꯤ, "ꯏꯕꯨꯡꯉꯣ, ꯅꯍꯥꯛ ꯃꯇꯝ ꯈꯔꯗꯤ ꯇꯤꯔꯊꯗ ꯆꯠꯇꯨꯅ ꯀꯣꯏꯕꯤꯔꯨꯈꯣ, ꯃꯔꯝꯗꯤ ꯅꯍꯥꯛꯀꯤ ꯗꯦꯍ ꯑꯁꯦ ꯄꯥꯞ ꯂꯩꯇꯅꯕ꯫ ꯑꯗꯨꯗꯒꯤ ꯍꯜꯂꯛꯂꯒ ꯑꯩꯈꯣꯏ ꯑꯅꯤ ꯃꯇꯝ ꯑꯌꯥꯝꯕ ꯅꯨꯡꯉꯥꯏꯅ ꯂꯩꯃꯤꯟꯅꯁꯤ꯫" ꯋꯥꯐꯝ ꯑꯗꯣ ꯃꯟꯇ꯭ꯔꯤ ꯃꯆꯥꯅ ꯌꯥꯔꯗꯨꯅ ꯃꯈꯣꯏ ꯑꯅꯤ ꯒꯟꯙꯔꯕ ꯕꯤꯕꯥꯍ ꯇꯧꯈ꯭ꯔꯦ꯫ ꯍꯤꯔꯝ ꯈꯨꯗꯤꯡꯃꯛ ꯔꯥꯖꯀꯩꯅ꯭ꯌꯥ ꯑꯗꯨꯅ ꯈꯪꯂꯗꯨꯅ ꯃꯊ꯭ꯋꯥꯏ ꯌꯥꯝꯅ ꯅꯨꯡꯉꯥꯏꯈꯤꯔꯝꯗꯦ꯫ ꯃꯃꯤꯠ ꯑꯅꯤ ꯑꯗꯣ ꯄ꯭ꯔꯦꯝꯒꯤ ꯏꯔꯥ ꯆꯦꯟꯈ꯭ꯔꯦ, ꯃꯃꯥꯏ ꯃꯛꯁꯤꯟꯈ꯭ꯔꯦ, ꯔꯥꯍꯨꯅ ꯎꯝꯕ ꯊꯥꯒꯨꯝꯈ꯭ꯔꯦ꯫ ꯅꯨꯡꯉꯥꯏꯇꯕꯗꯤ ꯂꯣꯏꯔꯦ, ꯈꯣꯟꯖꯦꯜ ꯊꯣꯛꯅ ꯀꯞꯄꯗꯤ ꯉꯝꯈꯤꯗꯦ꯫ ꯑꯋꯥ ꯃꯩꯆꯥꯛꯅ ꯍꯦꯟꯈꯤꯗꯨꯅ ꯕ꯭ꯔꯥꯍꯃꯟꯒꯤ ꯃꯃꯧ ꯑꯗꯨꯕꯨ ꯃꯤꯠꯆꯤꯅ ꯐꯥꯎꯕ ꯌꯦꯡꯈꯤꯗꯦ꯫ ꯔꯥꯖꯀꯩꯅ꯭ꯌꯥ ꯑꯗꯨꯒꯤ ꯃꯄꯨꯛꯅꯤꯡ ꯈꯪꯂꯗꯨꯅ ꯕ꯭ꯔꯥꯍꯃꯟꯒꯤ ꯃꯃꯧ ꯑꯗꯨꯅ ꯂꯣꯟꯅ ꯋꯥꯔꯝ ꯈꯔ ꯔꯥꯖꯀꯩꯅ꯭ꯌꯥ ꯑꯗꯨꯗ ꯍꯥꯏ, "ꯃꯁꯦ ꯏꯁꯣꯔꯒꯤ ꯅꯣꯡꯗꯝꯅꯤ, ꯑꯩꯒꯤ ꯏꯔꯥꯜ꯫ ꯑꯩꯍꯥꯛ ꯅꯪꯒꯤ ꯂꯣꯏꯅꯕꯤ ꯅꯇꯥ ꯑꯣꯏꯅ ꯑꯗꯨꯃꯛ ꯃꯇꯝ ꯈꯨꯗꯤꯡꯃꯛꯇ ꯂꯩꯒꯅꯤ꯫ ꯅꯄꯨꯛꯅꯤꯡ ꯍꯔꯥꯎꯅ ꯅꯌꯨꯝꯗ ꯍꯜꯂꯣ ꯏꯇꯥ꯫ ꯀꯔꯤꯒꯨꯝꯕ ꯇꯟꯖꯥ ꯆꯥꯕ ꯂꯥꯛꯂꯒꯅ ꯑꯩꯅ ꯅꯪꯕꯨ ꯌꯨꯝꯗ ꯄꯨꯗꯨꯅ ꯆꯠꯀꯅꯤ꯫ ꯅꯍꯥꯛ ꯒ꯭ꯌꯥꯟ ꯇꯥꯅ ꯑꯩꯅ ꯍꯥꯏꯕ ꯌꯥꯎ꯫" ꯔꯥꯖꯀꯩꯅ꯭ꯌꯥ ꯑꯗꯣ ꯃꯌꯨꯝꯗ ꯍꯟꯈ꯭ꯔꯦ꯫ ꯑꯍꯤꯡ ꯑꯗꯣ ꯅꯣꯡꯉꯥꯜꯂꯦ꯫ ꯃꯟꯇ꯭ꯔꯤ ꯃꯆꯥ ꯌꯥꯍꯧꯔꯦ꯫ ꯑꯗꯨꯒ ꯃꯥꯒꯤ ꯅꯨꯄꯤ ꯑꯍꯟ, ꯍꯥꯟꯅꯒꯤ ꯅꯨꯄꯤ ꯑꯗꯨꯗ ꯋꯥꯔꯝ ꯈꯔ ꯁꯤꯟꯅꯔꯝꯃꯤ꯫ "ꯏꯕꯦꯝꯃ, ꯅꯅꯥꯎ ꯅꯨꯄꯤ ꯑꯁꯦ ꯅꯉꯣꯟꯗ ꯁꯤꯟꯅꯔꯝꯂꯒꯦ꯫ ꯃꯥꯕꯨ ꯃꯄꯨꯛꯅꯤꯡ ꯅꯨꯡꯁꯤꯍꯟꯒꯅꯨ꯫ ꯆꯦꯠꯅ ꯆꯥꯟꯅ ꯂꯩꯃꯤꯟꯅꯔꯝꯃꯨ꯫ ꯅꯈꯣꯏ ꯑꯅꯤ ꯄꯨꯟꯅ ꯆꯥꯃꯤꯟꯅꯧ, ꯍꯤꯞꯃꯤꯟꯅꯧ꯫ ꯃꯕꯨꯛ ꯁꯦꯡꯂꯕꯅꯤ ꯈꯟꯗꯨꯅ ꯆꯦꯛꯁꯤꯟꯗꯕ ꯇꯧꯒꯅꯨ꯫ ꯃꯐꯝ ꯀꯗꯥꯏꯗꯁꯨ ꯃꯇꯣꯝꯇ ꯆꯠꯊꯣꯛꯍꯟꯒꯅꯨ꯫" ꯋꯥꯔꯝ ꯈꯔꯁꯤ ꯍꯥꯏꯔꯝꯂꯒ ꯃꯟꯇ꯭ꯔꯤꯒꯤ ꯃꯆꯥꯅꯨꯄꯥ ꯑꯗꯣ ꯇꯤꯔꯊ ꯀꯣꯏꯕ ꯆꯠꯈ꯭ꯔꯦ꯫ ꯃꯌꯨꯝꯗ ꯅꯨꯄꯤ ꯑꯅꯤ ꯂꯩꯃꯤꯟꯅꯍꯧꯔꯦ꯫ ꯑꯍꯤꯡ ꯅꯨꯡꯊꯤꯜ ꯃꯇꯝ ꯄꯨꯝꯕ ꯃꯈꯣꯏ ꯑꯅꯤ ꯁꯨꯛꯊꯥ ꯊꯥꯅꯗꯦ꯫ ꯅꯨꯡꯉꯥꯏ ꯅꯨꯡꯉꯥꯏꯕ ꯋꯥꯔꯤ ꯋꯥꯇꯥꯏ ꯁꯥꯗꯨꯅ ꯅꯣꯛꯈꯦꯗꯨꯅ ꯑꯍꯤꯡ ꯑꯁꯦ ꯍꯦꯛ ꯍꯦꯛ ꯂꯦꯜꯂꯤ꯫ ꯅꯣꯡꯃꯗꯤ ꯅꯨꯄꯤ ꯑꯍꯜ ꯑꯗꯨꯅ ꯃꯅꯥꯎ ꯅꯨꯄꯤ ꯕ꯭ꯔꯥꯍꯃꯟ ꯅꯨꯄꯤ ꯑꯗꯨꯗ ꯍꯥꯏꯔꯛꯏ, "ꯏꯅꯥꯎ ꯏꯕꯦꯝꯃ, ꯑꯩꯈꯣꯏ ꯑꯅꯤ ꯑꯁꯦ ꯂꯥꯏꯕꯛ ꯊꯤꯈ꯭ꯔꯦꯗꯀꯣ꯫ ꯃꯔꯝꯗꯤ ꯅꯍꯥ ꯑꯣꯏꯔꯤꯕꯤ ꯑꯩꯈꯣꯏꯅ ꯏꯄꯨꯔꯣꯏꯕꯒ ꯇꯤꯟꯅꯅ ꯂꯩꯃꯤꯟꯅꯗꯨꯅ ꯍꯔꯥꯎ ꯇꯌꯥꯝꯕ ꯐꯪꯖꯗꯦ꯫ ꯁꯪꯁꯥꯔ ꯑꯁꯤꯗ ꯌꯨꯝ ꯄꯥꯟꯕꯒꯤ ꯅꯨꯡꯉꯥꯏꯕ ꯍꯥꯏꯕꯗꯨ ꯁꯔꯨꯛ ꯐꯪꯖꯗ꯭ꯔꯦ꯫" ꯅꯨꯄꯤ ꯑꯍꯜ ꯑꯗꯨꯒꯤ ꯃꯊ꯭ꯋꯥꯏ ꯅꯨꯡꯉꯥꯏꯇꯕꯗꯣ ꯈꯪꯂꯗꯨꯅ ꯕ꯭ꯔꯥꯍꯃꯟ ꯅꯨꯄꯤ ꯑꯗꯨꯅ ꯋꯥꯔꯝ ꯈꯔ ꯍꯥꯏꯔꯛꯏ, "ꯏꯆꯦ, ꯅꯍꯥꯛꯄꯨ ꯅꯨꯄꯥ ꯑꯣꯏꯕꯁꯤꯡꯒ ꯃꯇꯝ ꯈꯨꯗꯤꯡ ꯇꯤꯟꯅ ꯇꯣꯠꯅꯗꯨꯅ ꯂꯩꯕꯗꯣ ꯄꯥꯝꯕ꯭ꯔꯥ? ꯄꯥꯝꯂꯕꯗꯤ ꯑꯩ ꯅꯨꯄꯥ ꯑꯣꯟꯒꯦ꯫ ꯑꯩꯒꯤ ꯅꯨꯄꯥ ꯑꯣꯟꯕ ꯉꯝꯕ ꯁꯛꯇꯤ ꯑꯃ ꯂꯩꯗꯣ, ꯑꯗꯨꯅ ꯑꯇꯣꯞꯄ ꯃꯤ ꯈꯪꯍꯟꯕꯗꯤ ꯌꯥꯗꯦ꯫ ꯅꯪ ꯑꯩꯗ ꯈꯪꯅꯒꯗꯕꯅꯤ꯫ ꯌꯦꯡꯉꯨ, ꯍꯧꯖꯤꯛ ꯅꯃꯥꯡ ꯑꯁꯤꯃꯛꯇꯗ ꯅꯤꯄꯥ ꯄꯥꯈꯪ ꯑꯃ ꯑꯣꯟꯒꯦ꯫" ꯅꯨꯄꯤ ꯑꯍꯜ ꯑꯗꯨꯅ ꯃꯅꯥꯎꯒꯤ ꯐꯥꯒꯤꯅꯤ ꯍꯥꯏꯗꯨꯅ ꯅꯣꯛꯅ ꯅꯣꯛꯅ ꯍꯥꯏꯔꯝꯃꯤ, "ꯐꯔꯦꯅꯦ, ꯅꯍꯥꯛꯅ ꯅꯤꯄꯥ ꯑꯣꯟꯕ ꯍꯧꯖꯤꯛꯃꯛ ꯑꯣꯜꯂꯣꯅꯦ꯫ ꯑꯩꯅ ꯅꯨꯄꯤ ꯑꯣꯏꯅ ꯅꯪꯒꯤ ꯁꯦꯕꯥ ꯇꯧꯗꯨꯅ ꯅꯨꯡꯉꯥꯏꯅ ꯃꯤ ꯈꯪꯍꯟꯗꯅ ꯂꯩꯊꯣꯛꯁꯤ꯫" ꯋꯥꯗꯨ ꯇꯥꯕꯗ ꯕ꯭ꯔꯥꯍꯃꯟ ꯃꯆꯥ ꯑꯗꯣ ꯅꯨꯡꯉꯥꯏꯔꯗꯨꯅ ꯃꯆꯤꯟꯗꯒꯤ ꯒꯨꯂꯤ ꯑꯗꯣ ꯑꯣꯊꯣꯛꯂꯦ꯫ ꯒꯨꯂꯤ ꯑꯗꯣ ꯑꯣꯊꯣꯔꯛꯄꯒ ꯃꯥꯒꯤ ꯍꯥꯟꯅꯒꯤ ꯅꯤꯡꯊꯤꯖꯔꯕ ꯕ꯭ꯔꯥꯍꯃꯟ ꯄꯥꯈꯪ ꯑꯗꯣ ꯑꯃꯨꯛ ꯑꯣꯟꯈ꯭ꯔꯦ꯫ ꯃꯟꯇ꯭ꯔꯤ ꯃꯆꯥꯒꯤ ꯍꯥꯟꯅꯒꯤ ꯅꯨꯄꯤ ꯑꯗꯨꯁꯨ ꯃꯊ꯭ꯋꯥꯏ ꯅꯨꯡꯉꯥꯏꯔꯝꯃꯤ, ꯑꯗꯨꯒ ꯏꯀꯥꯏꯁꯨ ꯏꯀꯥꯏꯔꯝꯃꯤ꯫ ꯑꯗꯨꯕꯨ ꯃꯈꯣꯏ ꯑꯅꯤ ꯄꯥꯈꯪ ꯂꯩꯁꯥꯕꯤꯒꯨꯝꯅ ꯅꯨꯡꯉꯥꯏꯅ ꯋꯥꯔꯤ ꯋꯥꯇꯥꯏ ꯁꯥꯗꯨꯅ ꯑꯍꯤꯡ ꯑꯗꯣ ꯅꯣꯡ ꯍꯦꯛ ꯉꯥꯟꯕꯒ ꯃꯥꯒꯤ ꯒꯨꯂꯤ ꯑꯗꯣ ꯃꯆꯤꯟꯗ ꯍꯦꯛꯇ ꯎꯝꯁꯤꯟꯈꯤ꯫ ꯑꯗꯨꯒ ꯃꯥꯒꯤ ꯃꯧ ꯑꯅꯧꯕꯤ ꯑꯗꯣ ꯍꯦꯛꯇ ꯑꯣꯜꯂꯤ꯫ ꯃꯇꯧ ꯑꯁꯨꯝ ꯇꯧꯅ ꯑꯍꯤꯡꯗꯅ ꯅꯤꯄꯥ, ꯅꯨꯡꯊꯤꯟꯗꯅ ꯅꯨꯄꯤ ꯑꯣꯟꯗꯨꯅ ꯂꯩꯔꯛꯄꯁꯦ ꯅꯨꯃꯤꯠ ꯀꯌꯥꯅꯤꯃꯨꯛ ꯍꯧꯈ꯭ꯔꯦ꯫ ꯃꯈꯣꯏ ꯑꯅꯤꯒꯤ ꯍꯔꯥꯎꯕ ꯅꯨꯡꯉꯥꯏꯕ ꯅꯣꯡꯃ ꯅꯣꯡꯃꯒꯤ ꯍꯦꯟꯒꯠꯂꯛꯏ꯫ ꯃꯤꯠꯅ ꯀꯨꯞꯄ ꯑꯃ ꯊꯥꯗꯣꯛꯅꯗꯦ꯫ ꯃꯈꯣꯏ ꯑꯅꯤꯒꯤ ꯆꯥꯟꯅꯕ ꯅꯨꯡꯁꯤꯅꯕꯁꯦ ꯌꯣꯠ ꯑꯅꯤ ꯃꯩꯅ ꯁꯧꯖꯤꯟꯅꯕꯒꯨꯝꯈ꯭ꯔꯦ꯫ ꯅꯨꯃꯤꯠ ꯀꯌꯥꯅꯤꯒꯤ ꯃꯇꯨꯡꯗ ꯒꯟꯙꯔꯕ ꯑꯅꯤꯅ ꯕ꯭ꯔꯥꯍꯃꯟ ꯃꯆꯥ ꯑꯃ ꯀꯣꯅꯨꯡꯗ ꯅꯨꯄꯤ ꯂꯩꯁꯥꯕꯤ ꯁꯥꯗꯨꯅ ꯊꯝꯈꯤꯕ ꯑꯗꯣ ꯅꯤꯡꯁꯤꯡꯂꯛꯂꯦ꯫ ꯑꯗꯨꯅ ꯃꯈꯣꯏ ꯑꯅꯤ ꯋꯥ ꯇꯥꯅꯔꯛꯂꯦ꯫ ꯑꯗꯨꯒ ꯒꯟꯙꯔꯕ ꯁꯁꯤꯒꯤ ꯃꯆꯤꯟꯗ ꯒꯨꯂꯤ ꯑꯃ ꯎꯝꯁꯤꯟꯈ꯭ꯔꯦ꯫ ꯀꯌꯥ ꯉꯛꯈ꯭ꯔꯕ ꯒꯨꯂꯤ ꯑꯗꯨꯒꯤ ꯁꯛꯇꯤ! ꯆꯍꯤ 16ꯂꯣꯝꯒꯤ ꯕ꯭ꯔꯥꯍꯃꯟ ꯄꯥꯈꯪ ꯑꯃ ꯑꯣꯟꯈ꯭ꯔꯦ꯫ ꯃꯧꯂꯤ ꯗꯦꯕꯅ ꯒꯨꯂꯤ ꯑꯃ ꯑꯃꯨꯛ ꯎꯝꯁꯤꯟꯈ꯭ꯔꯦ꯫ ꯃꯥꯁꯨ ꯍꯥꯟꯅꯒꯤ ꯕ꯭ꯔꯥꯍꯃꯟ ꯑꯍꯜ ꯑꯗꯣ ꯑꯗꯨꯃꯛ ꯑꯣꯟꯈ꯭ꯔꯦ꯫ ꯃꯈꯣꯏ ꯑꯅꯤ ꯃꯄꯥ ꯃꯆꯥ ꯁꯥꯔꯗꯨꯅ ꯀꯣꯅꯨꯡꯗ ꯂꯥꯛꯂꯦ꯫ ꯀꯣꯅꯨꯡ ꯌꯧꯕꯒ ꯅꯤꯡꯊꯧꯗ ꯍꯥꯏꯔꯛꯏ, "ꯃꯍꯥꯔꯥꯖ, ꯑꯩꯍꯥꯛ ꯗꯦꯁ ꯌꯥꯝꯅ ꯆꯠꯂꯨꯔꯦ꯫ ꯃꯃꯩꯗ ꯑꯌꯣꯙ꯭ꯌꯥ ꯂꯩꯕꯥꯛꯇ ꯑꯩꯒꯤ ꯏꯆꯥ ꯑꯁꯦ ꯊꯦꯡꯅꯔꯗꯨꯅ ꯌꯨꯝꯗ ꯂꯥꯛꯇꯨꯅ ꯊꯨꯡꯂꯕ ꯅꯨꯃꯤꯠ ꯃꯉꯥꯅꯤ ꯁꯨꯔꯦ꯫ ꯑꯩꯅ ꯍꯥꯏꯖꯕ ꯏꯆꯥꯅꯨꯄꯥꯗꯣ ꯃꯁꯤꯅꯤ, ꯌꯦꯡꯕꯤꯌꯨ꯫ ꯃꯍꯥꯛ ꯑꯁꯦ ꯃꯁꯛ ꯃꯇꯧ ꯐꯖꯕ, ꯃꯍꯩꯗ ꯁꯒꯣꯜꯁꯦꯜ ꯒꯨꯔꯨꯒꯨꯝꯕꯅꯤ꯫ ꯌꯨꯝꯗ ꯃꯃꯥ ꯕ꯭ꯔꯥꯍꯃꯅꯤ ꯃꯊꯟꯇ ꯅꯨꯡꯉꯥꯏꯇꯅ ꯂꯩꯍꯧꯔꯦ꯫ ꯑꯗꯨꯅ ꯑꯩꯅ ꯊꯝꯖꯔꯝꯕ ꯏꯃꯧ ꯅꯨꯄꯤ ꯑꯗꯣ ꯄꯤꯅꯕꯤꯔꯣ, ꯊꯨꯅꯃꯛ ꯆꯠꯆꯔꯒꯦ꯫" ꯅꯤꯡꯊꯧ ꯋꯥꯕꯗ ꯋꯥ ꯉꯥꯡꯊꯣꯛꯄ ꯉꯝꯈꯤꯗ꯭ꯔꯦ꯫ ꯎꯄꯥꯏ ꯑꯃꯠꯇ ꯂꯩꯇ꯭ꯔꯦ, ꯈꯟꯐꯝ ꯊꯣꯛꯇ꯭ꯔꯦ꯫ ꯅꯤꯡꯊꯧꯒꯤ ꯃꯑꯣꯡ ꯑꯗꯣ ꯎꯕꯗ ꯃꯟꯇ꯭ꯔꯤꯅ ꯅꯤꯡꯊꯧꯔꯣꯝꯗ ꯃꯨꯟꯅ ꯌꯦꯡꯂꯛꯏ꯫ ꯑꯌꯥꯝꯕ ꯃꯤ ꯄꯨꯝꯅꯃꯛ ꯃꯔꯨ ꯂꯨꯛꯊꯗꯨꯅ ꯂꯩꯅꯔꯦ꯫ ꯃꯗꯨ ꯎꯕꯗ ꯕ꯭ꯔꯥꯍꯃꯟꯅ ꯍꯟꯅ ꯍꯟꯅ ꯍꯥꯏꯔꯛꯏ, "ꯑꯩꯒꯤ ꯏꯃꯧ ꯑꯗꯣ ꯈꯔ ꯊꯨꯅ ꯄꯨꯊꯣꯛꯄꯤꯔꯛꯂꯣ, ꯀꯨꯏꯅ ꯂꯩꯅꯤꯡꯗ꯭ꯔꯦ꯫" ꯅꯤꯡꯊꯧ ꯊꯣꯏꯅ ꯍꯦꯟꯅ ꯏꯀꯥꯏꯈꯤꯕꯅ ꯃꯃꯤꯠ ꯄꯥꯡꯖꯕ ꯐꯥꯎꯕ ꯉꯝꯈꯤꯗ꯭ꯔꯦ꯫ ꯑꯗꯨꯕꯨ ꯈꯨꯝꯗꯕ ꯌꯥꯗꯕꯅ ꯃꯃꯥꯏ ꯍꯥꯏꯒꯠꯇꯅ ꯋꯥ ꯍꯥꯏꯔꯛꯏ, "ꯅꯃꯧ ꯅꯨꯄꯤ ꯑꯗꯣ ꯏꯅꯥꯛꯇ ꯊꯅꯝꯂꯒ ꯅꯍꯥꯛ ꯆꯠꯈ꯭ꯔꯦ꯫ ꯃꯗꯨꯗ ꯑꯩꯒꯤ ꯃꯟꯇ꯭ꯔꯤꯒꯤ ꯃꯆꯥꯅꯤꯄꯥꯅ ꯅꯃꯧ ꯅꯨꯄꯤꯒꯤ ꯐꯖꯕ ꯁꯛ ꯑꯗꯣ ꯍꯦꯛ ꯎꯕꯗ ꯃꯔꯝ ꯈꯪꯗꯅ ꯃꯥꯒ ꯂꯨꯍꯣꯡꯒꯦ ꯍꯥꯏꯅ ꯋꯥꯁꯛꯂꯨꯔꯦ꯫ ꯀꯔꯤꯒꯨꯝꯕ ꯂꯨꯍꯣꯡꯕꯗꯣ ꯐꯪꯗ꯭ꯔꯕꯗꯤ ꯃꯍꯥꯛ ꯁꯤꯔꯒꯅꯤ ꯍꯥꯏꯅ ꯊꯧꯔꯥꯡ ꯇꯧꯔꯦ꯫ ꯃꯆꯥ ꯁꯤꯔꯕꯗꯤ ꯃꯄꯥ ꯃꯟꯇ꯭ꯔꯤꯁꯨ ꯁꯤꯔꯒꯅꯤ ꯍꯥꯏꯔꯦ꯫ ꯑꯗꯨꯅ ꯑꯌꯥꯝꯕ ꯄ꯭ꯔꯖꯥꯁꯤꯡꯅ ꯑꯩꯉꯣꯟꯗ ꯅꯨꯄꯤ ꯃꯆꯥ ꯑꯁꯤꯒꯤꯗꯃꯛ ꯅꯤꯄꯥ ꯃꯄꯥ ꯃꯆꯥ ꯑꯅꯤꯃꯛ ꯄꯨꯟꯅ ꯁꯤꯕ ꯇꯥꯔꯦ꯫ ꯑꯗꯨꯅ ꯅꯨꯄꯤ ꯃꯆꯥ ꯑꯁꯤ ꯃꯟꯇ꯭ꯔꯤ ꯃꯆꯥꯗ ꯂꯨꯍꯣꯡꯕꯤꯈ꯭ꯔꯣ ꯍꯥꯏꯔꯔꯦ꯫ ꯃꯌꯥꯝꯒꯤ ꯋꯥꯈꯟꯗ ꯑꯩꯁꯨ ꯈꯥꯡꯕ ꯉꯝꯗꯗꯨꯅ ꯅꯃꯧ ꯑꯗꯣ ꯄꯤꯊꯣꯛꯈ꯭ꯔꯕꯅꯤ꯫ ꯑꯩꯒꯤ ꯑꯔꯥꯟꯕ ꯄꯨꯝꯕ ꯕ꯭ꯔꯥꯍꯃꯟꯅ ꯉꯥꯛꯄꯤꯌꯨ꯫ ꯍꯥꯏꯖꯔꯤꯕ ꯋꯥ ꯄꯨꯝꯅꯃꯛ ꯑꯁꯤ ꯑꯆꯨꯝꯕ ꯉꯥꯛꯇꯅꯤ꯫ ꯃꯤꯑꯣꯏꯕ ꯑꯩꯈꯣꯏ ꯑꯁꯦ ꯄꯣꯛꯄ, ꯁꯤꯕ ꯑꯃꯁꯨꯡ ꯂꯨꯍꯣꯡꯕ ꯍꯥꯏꯕꯁꯦ ꯂꯥꯏꯒꯤ ꯅꯣꯡꯗꯝꯅꯤ꯫ ꯑꯣꯏꯈ꯭ꯔꯕ, ꯍꯧꯈ꯭ꯔꯕ ꯊꯕꯛꯇꯤ ꯑꯃꯨꯛ ꯍꯜꯂꯛꯄ ꯍꯧꯅꯗꯦ꯫ ꯍꯧꯖꯤꯛ ꯅꯆꯥꯅꯤꯄꯥ ꯑꯁꯤꯒꯤ ꯅꯃꯧ ꯅꯨꯄꯤ ꯑꯃ ꯑꯩꯈꯣꯏ ꯈ꯭ꯋꯥꯏ ꯃꯌꯥꯝ ꯆꯪꯗꯨꯅ ꯂꯨꯍꯣꯡꯅꯕ ꯇꯧꯔꯁꯤ꯫ ꯃꯗꯨꯗ ꯆꯪꯕ ꯈꯣꯔꯁ ꯄꯨꯝꯅꯃꯛ ꯅꯤꯡꯊꯧ ꯑꯩꯒꯤ ꯗꯥꯏꯇ ꯑꯣꯏꯒꯅꯤ꯫ ꯃꯔꯝ ꯑꯗꯨꯅ ꯅꯍꯥꯛ ꯆꯠꯇꯨꯅ ꯐꯖꯔꯕꯤ ꯅꯃꯧ ꯑꯃꯃꯨꯛ ꯊꯤꯔꯨꯔꯣ꯫ ꯑꯩꯅ ꯂꯨꯄꯥ ꯂꯥꯈ 1 ꯄꯤꯔꯒꯅꯤ꯫" ꯕ꯭ꯔꯥꯍꯃꯟ ꯁꯥꯎꯕꯅ ꯃꯃꯤꯠ ꯏ ꯀꯥꯈ꯭ꯔꯦ꯫ ꯃꯌꯥ ꯀ꯭ꯔꯛ ꯀ꯭ꯔꯛ ꯆꯤꯛꯏ꯫ ꯅꯨꯡꯁꯥ ꯁꯣꯔ ꯐꯨꯏꯅ ꯍꯣꯜꯂꯤ꯫ ꯑꯗꯨꯒ ꯅꯤꯡꯊꯧ ꯑꯗꯨꯗ ꯌꯦꯡꯗꯨꯅ ꯑꯌꯥꯛꯄ ꯋꯥꯍꯩꯅ ꯍꯥꯏꯔꯛꯏ, "ꯍꯦ ꯐꯠꯇ꯭ꯔꯕ ꯅꯤꯡꯊꯧ, ꯅꯍꯥꯛꯀꯨꯝꯕ ꯄꯥꯞꯀꯤ ꯊꯕꯛ ꯇꯧꯕ ꯅꯤꯡꯊꯧ ꯑꯩꯍꯥꯛ ꯈꯛ ꯎꯈꯤꯗ꯭ꯔꯤ꯫ ꯑꯍꯜ ꯑꯣꯏꯔꯕ ꯑꯩꯅ ꯏꯄꯥꯡꯒꯜ ꯊꯣꯛꯅ ꯂꯩꯕꯥꯛ ꯀꯌꯥ ꯀꯣꯏꯗꯨꯅ ꯊꯤꯖꯔꯨꯕꯗ ꯅꯨꯄꯤ ꯃꯆꯥ ꯑꯁꯤꯃꯈꯛꯇ ꯄꯨꯛꯅꯤꯡ ꯇꯥꯅ ꯊꯦꯡꯅꯖꯔꯛꯄꯅꯤ꯫ ꯑꯗꯨꯅ ꯃꯍꯥꯛꯇꯕꯨ ꯏꯆꯥꯒ ꯂꯨꯍꯣꯡꯖꯒꯦ ꯄꯨꯖꯔꯛꯄꯅꯤ꯫ ꯂꯥꯏꯒꯤ ꯅꯣꯡꯗꯝ ꯊꯤꯕꯅ ꯏꯆꯥ ꯂꯩꯔꯝꯗꯗꯨꯅ ꯏꯃꯧ ꯑꯁꯦ ꯅꯉꯣꯟꯗ ꯊꯥꯖꯅ ꯁꯤꯟꯅꯔꯝꯕꯅꯤ꯫ ꯑꯗꯨꯒꯨꯝꯕ ꯑꯩꯒꯤ ꯏꯃꯧ ꯑꯗꯨꯕꯨ ꯀꯔꯤꯒꯤꯗꯃꯛ ꯃꯟꯇ꯭ꯔꯤ ꯃꯆꯥꯗ ꯂꯨꯍꯣꯡꯈꯤꯕꯅꯣ? ꯑꯁꯨꯛ ꯐꯠꯇꯕ ꯅꯤꯡꯊꯧꯅꯤ ꯈꯪꯂꯝꯂꯕꯗꯤ ꯑꯩꯍꯥꯛ ꯊꯝꯂꯝꯂꯣꯏꯗꯕꯅꯤ꯫ ꯍꯧꯖꯤꯛꯇꯤ ꯅꯍꯥꯛ ꯕꯤꯁ꯭ꯋꯥꯁꯘꯥꯇꯛ ꯑꯣꯏꯗꯨꯅ ꯃꯤꯡꯆꯠ ꯊꯤꯕ ꯊꯕꯛ ꯇꯧꯔꯦ꯫" ꯅꯤꯡꯊꯧꯒꯤ ꯇꯧꯕ ꯉꯝꯕ ꯁꯛꯇꯤ ꯑꯗꯨꯅ ꯕ꯭ꯔꯥꯍꯃꯟꯕꯨ ꯀꯔꯤ ꯑꯃꯠꯇ ꯌꯦꯡꯗ꯭ꯔꯦ꯫ ꯑꯗꯨꯅꯗꯤ ꯍꯧꯖꯤꯛꯇꯤ ꯑꯩꯁꯨ ꯕ꯭ꯔꯥꯍꯃꯟꯒꯤ ꯍꯧꯅꯕꯤ ꯑꯚꯤꯁꯥꯞ ꯇꯧꯗꯨꯅ ꯅꯍꯥꯛꯀꯤ ꯃꯔꯤ ꯃꯇꯥ ꯄꯨꯝꯕ ꯑꯃꯠꯇ ꯊꯝꯂꯔꯣꯏ꯫ ꯅꯤꯡꯊꯧ ꯕ꯭ꯔꯥꯍꯃꯟꯒꯤ ꯁꯥꯞ ꯀꯤꯈꯤꯕꯅ ꯃꯁꯥ ꯑꯗꯨ ꯅꯤꯛꯈ꯭ꯔꯦ꯫ ꯒꯇꯤ ꯂꯩꯇ꯭ꯔꯗꯨꯅ ꯕ꯭ꯔꯥꯍꯃꯟꯒꯤ ꯆꯔꯟ ꯄꯥꯏꯗꯨꯅ ꯆꯪꯖꯔꯨꯔꯦ꯫ ꯃꯌꯥꯝꯁꯤꯒꯤ ꯊꯧꯏꯟꯁꯤꯠꯗꯒꯤ ꯐꯠꯇ꯭ꯔꯕ ꯀꯔꯃ ꯇꯧꯔꯨꯔꯦ꯫ ꯕ꯭ꯔꯥꯍꯃꯟꯅ ꯅꯤꯡꯊꯧ ꯑꯃꯅꯤ ꯈꯟꯕꯤꯗꯨꯅ ꯏꯔꯥꯜ ꯄꯨꯝꯕ ꯉꯥꯛꯄꯤꯌꯨ꯫ ꯕ꯭ꯔꯥꯍꯃꯟ, ꯑꯩꯅ ꯍꯥꯏꯖꯕꯁꯤ ꯌꯥꯕꯤꯔꯕꯗꯤ ꯇꯧꯖꯧ ꯇꯥꯛꯄꯤꯕ ꯊꯕꯛ ꯄꯥꯡꯊꯣꯛꯆꯒꯅꯤ꯫ ꯅꯤꯡꯊꯧꯒꯤ ꯑꯋꯥꯕ ꯑꯀꯤꯕ ꯃꯇꯧ ꯑꯗꯣ ꯕ꯭ꯔꯥꯍꯃꯟꯅ ꯈꯪꯂꯗꯨꯅ ꯍꯥꯏꯔꯛꯏ, "ꯑꯩꯕꯨ ꯅꯔꯥꯜ ꯉꯥꯛꯎ ꯍꯥꯏꯔꯕꯗꯤ ꯅꯍꯥꯛ ꯊꯕꯛ ꯑꯃ ꯍꯧꯖꯤꯛꯃꯛ ꯄꯥꯡꯊꯣꯛꯄ ꯇꯥꯏ꯫ ꯃꯗꯨꯗꯤ ꯅꯍꯥꯛꯅ ꯏꯃꯧꯕꯨ ꯃꯤꯉꯣꯟꯗ ꯄꯤꯈ꯭ꯔꯦ, ꯃꯗꯨꯒꯤ ꯃꯍꯨꯠ ꯑꯣꯏꯅ ꯅꯆꯥꯅꯨꯄꯤ ꯑꯁꯦ ꯏꯆꯥꯅꯨꯄꯥꯗ ꯄꯤꯗꯨꯅ ꯂꯨꯍꯣꯡꯂꯣ꯫ ꯃꯗꯨ ꯅꯠꯇꯕ ꯑꯇꯩ ꯋꯥ ꯍꯥꯏꯅꯤꯡꯉꯥꯏ ꯂꯩꯇ꯭ꯔꯦ꯫" ꯕ꯭ꯔꯥꯍꯃꯟꯒꯤ ꯋꯥ ꯇꯥꯕꯗ ꯅꯤꯡꯊꯧ ꯑꯗꯣ ꯍꯔꯥꯎꯅ ꯃꯆꯥꯅꯨꯄꯤ ꯄꯨꯊꯣꯛꯂꯛꯇꯨꯅ ꯕ꯭ꯔꯥꯍꯃꯟ ꯃꯆꯥꯗ ꯒꯟꯙꯔꯕ ꯕꯤꯕꯥꯍ ꯇꯧꯈ꯭ꯔꯦ꯫ ꯒꯟꯙꯔꯕ ꯑꯅꯤ ꯁꯆꯤ ꯑꯃꯁꯨꯡ ꯃꯧꯂꯤꯗꯦꯕ ꯃꯈꯣꯏꯗꯤ ꯍꯔꯥꯎꯔꯦ꯫ ꯑꯗꯨꯅ ꯔꯥꯖ ꯀꯩꯅꯥ ꯑꯗꯣ ꯄꯨꯗꯨꯅ ꯆꯠꯈ꯭ꯔꯦ꯫ ꯕ꯭ꯔꯥꯍꯃꯟ ꯃꯆꯥ ꯑꯗꯨꯗꯤ ꯃꯟꯇ꯭ꯔꯤꯒꯤ ꯃꯃꯧ ꯁꯥꯗꯨꯅ ꯑꯗꯨꯝ ꯂꯩꯔꯦ꯫ ꯑꯗꯨꯒ ꯀꯣꯅꯨꯡꯒꯤ ꯊꯧꯗꯣꯛ ꯄꯨꯝꯅꯃꯛꯇꯤ ꯂꯣꯏꯅ ꯇꯥꯔꯝꯃꯤ꯫ ꯄꯥꯎꯁꯤꯡ ꯑꯗꯣ ꯇꯥꯔꯕꯗ ꯃꯍꯥꯛ ꯋꯥꯈꯜ ꯇꯧꯗꯨꯅ ꯃꯆꯤꯟꯗꯒꯤ ꯒꯨꯂꯤ ꯑꯗꯣ ꯂꯣꯟꯅ ꯂꯧꯊꯣꯛꯂꯦ꯫ ꯑꯗꯨꯒ ꯕ꯭ꯔꯥꯍꯃꯟ ꯃꯆꯥ ꯑꯗꯣ ꯑꯣꯜꯂꯕꯗ ꯊꯤꯟꯊꯗꯨꯅ ꯆꯠꯈꯤꯗꯨꯅ ꯒꯟꯙꯔꯕ ꯁꯆꯤ ꯑꯃꯁꯨꯡ ꯃꯧꯂꯤꯗꯦꯕ ꯑꯅꯤ ꯑꯗꯣ ꯐꯥꯔꯨꯔꯦ꯫ ꯑꯗꯨꯒ ꯍꯥꯏꯔꯛꯏ, "ꯁꯆꯤ, ꯃꯧꯂꯤꯗꯦꯕ, ꯅꯈꯣꯏ ꯑꯅꯤꯅ ꯇꯧꯔꯤꯕꯁꯦ ꯀꯔꯤ ꯃꯇꯧꯅꯣ? ꯑꯩꯒꯤ ꯅꯨꯄꯤꯕꯨ ꯅꯈꯣꯏꯅ ꯀꯗꯥꯏꯗ ꯄꯨꯗꯨꯅ ꯆꯠꯂꯤꯕꯅꯣ?" ꯁꯆꯤꯅ ꯈꯨꯝꯂꯛꯏ, "ꯔꯥꯖ ꯀꯩꯅꯥ ꯑꯁꯤꯗꯤ ꯑꯩꯒꯤ ꯅꯨꯄꯤꯅꯤ꯫ ꯃꯄꯥ ꯃꯍꯥꯔꯥꯖꯅ ꯑꯩꯉꯣꯟꯗ ꯀꯩꯅꯥꯗꯥꯟ ꯇꯧꯔꯛꯂꯕꯅꯤ꯫" ꯋꯥꯗꯣ ꯇꯥꯕꯗ ꯕ꯭ꯔꯥꯍꯃꯟ ꯃꯆꯥꯅ ꯃꯧꯂꯤꯗꯦꯕꯗ ꯑꯃꯨꯛ ꯍꯥꯏꯔꯛꯏ, "ꯃꯧꯂꯤꯗꯦꯕ, ꯅꯍꯥꯛꯇꯤ ꯈꯪꯂꯤꯕꯅꯤ, ꯅꯤꯡꯊꯧ ꯃꯆꯥꯅꯨꯄꯤ ꯑꯁꯤꯗꯤ ꯑꯩꯒꯤ ꯅꯨꯄꯤꯅꯤ ꯍꯥꯏꯕ, ꯑꯗꯨꯒ ꯃꯍꯥꯛꯇꯤ ꯑꯩꯒꯤ ꯇꯤꯜ ꯑꯃ ꯃꯄꯨꯛꯅꯨꯡꯗ ꯌꯥꯎꯔꯕꯅꯤ꯫ ꯃꯔꯝ ꯑꯗꯨꯅ ꯅꯈꯣꯏꯅ ꯃꯥꯕꯨ ꯄꯨꯈꯤꯕꯗꯤ ꯃꯇꯤꯛ ꯆꯥꯗꯦ꯫ ꯕ꯭ꯔꯥꯍꯃꯟ ꯃꯆꯥ ꯑꯃꯗꯤ ꯒꯟꯙꯔꯕ ꯑꯅꯤ ꯅꯨꯄꯤ ꯑꯁꯦ ꯃꯨꯟꯅꯔꯦ꯫" ꯃꯇꯥꯡ ꯑꯁꯤꯗ ꯕꯦꯇꯥꯜꯅ ꯕꯤꯀ꯭ꯔꯃꯥꯗꯤꯇ꯭ꯌꯗ ꯍꯪꯂꯛꯏ, "ꯕ꯭ꯔꯥꯍꯃꯟ ꯃꯆꯥ ꯑꯃꯗꯤ ꯒꯟꯙꯔꯕ ꯁꯆꯤ, ꯃꯈꯣꯏ ꯑꯅꯤ ꯑꯁꯦ ꯀꯅꯥꯅ ꯔꯥꯖꯀꯩꯅ꯭ꯌꯥ ꯑꯗꯣ ꯐꯪꯒꯅꯤ? ꯑꯆꯨꯝꯕ ꯄꯥꯎꯈꯨꯝ ꯊꯨꯅ ꯄꯤꯌꯨ꯫" ꯕꯤꯀ꯭ꯔꯃꯥꯗꯤꯇ꯭ꯌꯅ ꯍꯥꯏꯔꯛꯏ, "ꯅꯨꯄꯤ ꯃꯆꯥ ꯑꯗꯣ ꯒꯟꯙꯔꯕ ꯁꯆꯤꯅ ꯐꯪꯒꯅꯤ, ꯃꯁꯦ ꯁꯥꯁꯇ꯭ꯔꯒꯤ ꯅꯤꯌꯣꯝꯅꯤ꯫" ꯕꯦꯇꯥꯜꯅ ꯑꯃꯨꯛ, "ꯕ꯭ꯔꯥꯍꯃꯟ ꯃꯆꯥ ꯑꯗꯨꯒꯤ ꯙꯥꯔꯥ ꯃꯆꯥ ꯅꯨꯄꯤ ꯑꯗꯨꯒꯤ ꯒꯔꯚꯗ ꯌꯥꯎꯔꯤꯕ ꯑꯗꯣ ꯀꯔꯝ ꯇꯧꯒꯅꯤ? ꯑꯗꯨꯕꯨ ꯀꯔꯝꯅ ꯒꯟꯙꯔꯕ ꯁꯆꯤꯅ ꯂꯧꯒꯗꯧꯔꯤꯕꯅꯣ? ꯃꯍꯥꯔꯥꯖꯀꯤ ꯋꯥꯁꯦ ꯑꯩꯍꯥꯛ ꯈꯪꯕ ꯉꯝꯗ꯭ꯔꯦ꯫" ꯃꯇꯥꯡ ꯑꯗꯨꯗ ꯕꯤꯀ꯭ꯔꯃꯥꯗꯤꯇ꯭ꯌꯅ ꯍꯥꯏꯔꯛꯏ, "ꯋꯥꯔꯝ ꯑꯗꯣ ꯁꯟꯗꯣꯛꯅ ꯍꯥꯏꯖꯒꯦ, ꯃꯗꯨꯗꯤ ꯕꯦꯗ ꯑꯃꯗꯤ ꯄꯨꯔꯥꯟꯗ ꯃꯄꯥ ꯃꯃꯥꯅ ꯃꯆꯥꯕꯨ ꯊꯥꯖꯅꯩ꯫ ꯑꯗꯨꯅ ꯅꯤꯡꯊꯧ ꯑꯗꯨꯅ ꯃꯆꯥꯅꯨꯄꯤ ꯑꯗꯣ ꯒꯟꯙꯔꯕ ꯁꯆꯤꯒꯤ ꯃꯈꯨꯠꯇ ꯁꯤꯟꯅꯔꯛꯂꯕꯅꯤ꯫ ꯃꯄꯥꯅ ꯀꯩꯅ꯭ꯌꯥꯗꯥꯟ ꯀꯜꯂꯛꯂꯕ ꯅꯨꯄꯤ ꯑꯗꯨꯗꯤ ꯃꯍꯥꯛꯅ ꯂꯧꯐꯝ ꯊꯣꯛꯏ꯫ ꯃꯤ ꯄꯨꯝꯅꯃꯛꯀꯤ ꯃꯃꯥꯡꯗ ꯄꯤꯔꯛꯂꯕꯅꯤ꯫ ꯕ꯭ꯔꯥꯍꯃꯟ ꯃꯆꯥꯒ ꯀꯩꯅ꯭ꯌꯥꯒ ꯂꯩꯅꯕ ꯃꯔꯝꯗꯤ ꯃꯤ ꯀꯅꯥ ꯑꯃꯠꯇ ꯈꯪꯗꯦ꯫ ꯃꯈꯣꯏ ꯃꯈꯣꯏꯒꯤ ꯑꯄꯥꯝꯕꯅ ꯍꯦꯟꯃꯟꯈꯤꯗꯨꯅ ꯂꯣꯟꯅ ꯆꯥꯟꯅꯖꯕꯅꯤ꯫ ꯑꯗꯨꯅ ꯂꯨꯍꯣꯡꯕ ꯑꯆꯨꯝꯕ ꯅꯠꯇꯦ꯫ ꯃꯗꯨꯗꯤ ꯑꯣꯛꯇꯕꯒꯤ ꯈꯨꯗꯝꯅꯤ꯫ ꯃꯗꯨꯒꯤ ꯄ꯭ꯔꯃꯥꯟ ꯃꯍꯥꯚꯥꯔꯠꯇ ꯕ꯭ꯌꯥꯁ ꯃꯨꯅꯤꯅ ꯇꯁꯦꯡꯅ ꯇꯥꯛꯈ꯭ꯔꯦ꯫ ꯀꯨꯟꯇꯤ ꯀꯧꯕꯤꯅ ꯃꯄꯥꯝꯗ ꯂꯩꯔꯤꯉꯩꯗ ꯅꯨꯃꯤꯠ ꯀꯧꯕ ꯂꯥꯏꯒ ꯇꯤꯟꯅꯗꯨꯅ ꯀꯔꯅ ꯄꯣꯛꯈꯤ꯫ ꯃꯗꯣ ꯏꯁꯤꯡꯗ ꯊꯥꯗꯈꯤ꯫ ꯃꯇꯨꯡꯗ ꯄꯥꯟꯗꯣꯞ ꯅꯤꯡꯊꯧꯅ ꯂꯨꯍꯣꯡꯗꯨꯅ ꯂꯧꯈꯤ꯫ ꯃꯔꯝ ꯑꯗꯨꯅ ꯔꯥꯖꯀꯩꯅ꯭ꯌꯥ ꯑꯁꯦ ꯒꯟꯙꯔꯕ ꯁꯆꯤꯅ ꯂꯧꯐꯝ ꯊꯣꯛꯏ꯫" ꯑꯆꯨꯝꯕ ꯄꯥꯎꯈꯨꯝ ꯑꯗꯨ ꯍꯦꯛ ꯇꯥꯕꯗ ꯕꯦꯇꯥꯜ ꯍꯔꯥꯎꯅ ꯁꯤꯡ ꯁꯥꯞꯄ ꯃꯊꯛꯇ ꯑꯃꯨꯛ ꯍꯟꯅ ꯀꯥꯈ꯭ꯔꯦ꯫ ꯃꯁꯤꯗ ꯕꯦꯇꯥꯜꯒꯤ 13ꯁꯨꯕ ꯋꯥꯍꯪ ꯂꯣꯏꯖꯔꯦ꯫ ꯕꯦꯇꯥꯜꯒꯤ 14ꯁꯨꯕ ꯋꯥꯍꯪ꯫ ꯑꯁꯤꯕꯅ ꯆꯦꯟꯈ꯭ꯔꯕꯗ ꯅꯤꯡꯊꯧ ꯋꯥꯈꯜ ꯇꯧꯏ, ꯑꯗꯨꯒ ꯑꯃꯨꯛ ꯎꯊꯛꯇ ꯀꯥꯗꯨꯅ ꯑꯁꯤꯕꯒꯤ ꯃꯁꯛ ꯑꯣꯏꯔꯤꯕ ꯕꯦꯇꯥꯜ ꯑꯗꯨ ꯐꯥꯔꯨꯔꯦ꯫ ꯑꯗꯨꯗꯒꯤ ꯁꯩꯅ꯭ꯌꯥꯁꯤꯒꯤ ꯃꯅꯥꯛꯂꯣꯝꯗ ꯆꯠꯂꯛꯂꯦ꯫ ꯃꯗꯨ ꯎꯕꯗ ꯕꯦꯇꯥꯜꯅ ꯕꯤꯀ꯭ꯔꯃꯥꯗꯤꯇ꯭ꯌꯗ ꯍꯥꯏꯔꯛꯏ, "ꯃꯍꯥꯔꯥꯖ, ꯅꯍꯥꯛ ꯀꯗꯥꯏꯗ ꯑꯩꯕꯨ ꯄꯨꯗꯨꯅ ꯆꯠꯂꯤꯕꯅꯣ? ꯑꯩꯒꯤ ꯋꯥꯍꯪ ꯇꯥꯈꯣ꯫ ꯕꯤꯗ꯭ꯌꯥꯙꯔ ꯀꯧꯕ ꯅꯤꯡꯊꯧ ꯑꯃ ꯂꯩꯔꯝꯃꯤ꯫ ꯃꯥꯒꯤ ꯂꯩꯕꯥꯛꯇꯤ ꯍꯤꯃꯥꯂꯣꯏ ꯆꯤꯡꯗꯅꯤ꯫ ꯃꯍꯥꯔꯥꯅꯤꯒꯤ ꯃꯃꯤꯡꯅ ꯖꯤꯕꯀꯦꯇꯨ ꯀꯧꯏ꯫ ꯃꯆꯥ ꯐꯪꯗꯗꯨꯅ ꯅꯨꯃꯤꯠ ꯈꯨꯗꯤꯡ ꯃꯆꯥꯒꯤ ꯋꯥꯈꯜ ꯇꯧꯔꯝꯃꯤ꯫ ꯃꯆꯥꯒꯤꯗꯃꯛ ꯁ꯭ꯔꯤ ꯃꯍꯥꯗꯦꯕꯕꯨ ꯄꯨꯛꯅꯤꯡ ꯆꯪꯅ ꯅꯤꯡꯖꯩ꯫ ꯅꯣꯡꯃꯒꯤ ꯑꯔꯦꯞꯄ ꯂꯩꯇꯅ ꯚꯕꯥꯅꯤꯒꯤ ꯆꯔꯟꯗ ꯍꯩ ꯂꯩ ꯀꯠꯂꯤ꯫ ꯑꯗꯨꯝ ꯇꯧꯕ ꯑꯗꯨꯗ ꯄꯦꯜꯂꯗꯨꯅ ꯃꯇꯝ ꯈꯔꯒꯤ ꯃꯇꯨꯡꯗ ꯃꯍꯥꯗꯦꯕꯅ ꯔꯥꯅꯤ ꯑꯗꯨꯗ ꯃꯆꯥ ꯐꯪꯖꯔꯣ ꯍꯥꯏꯅ ꯕꯣꯔ ꯄꯤꯕꯤꯔꯦ꯫ ꯕꯣꯔ ꯐꯪꯉꯕꯗ ꯔꯥꯅꯤ ꯍꯔꯥꯎꯅ ꯂꯩꯖꯔꯦ꯫ ꯅꯨꯃꯤꯠ ꯈꯔꯅꯤꯒꯤ ꯃꯇꯨꯡꯗ ꯔꯥꯅꯤ ꯒꯔꯚꯄꯇꯤ ꯑꯣꯏꯔꯛꯂꯗꯨꯅ ꯅꯨꯃꯤꯠ ꯁꯨꯔꯒ ꯅꯤꯡꯊꯤ ꯐꯖꯈ꯭ꯔꯕ ꯃꯆꯥꯅꯤꯄꯥ ꯑꯃ ꯄꯣꯛꯆꯔꯦ꯫ ꯅꯤꯡꯊꯧ ꯃꯆꯥꯒꯤ ꯅꯤꯡꯊꯤꯕ ꯁꯛꯐꯝ ꯑꯗꯨ ꯎꯕꯗ ꯍꯔꯥꯎꯃꯟꯈ꯭ꯔꯗꯨꯅ ꯍꯔꯥꯎ ꯀꯨꯝꯍꯩ ꯀꯌꯥ ꯇꯧꯔꯦ, ꯗꯥꯟ ꯀꯌꯥ ꯀꯠꯂꯦ꯫ ꯕꯦꯗꯒꯤ ꯃꯇꯨꯡ ꯏꯟꯅ ꯃꯆꯥꯒꯤ ꯍꯧꯅꯕꯤ ꯄꯨꯝꯕ ꯃꯊꯪ ꯃꯊꯪ ꯇꯧꯔꯦ꯫ ꯃꯃꯩꯗ ꯃꯃꯤꯡ ꯊꯣꯟꯕ ꯃꯇꯝ ꯌꯧꯔꯗꯨꯅ ꯖꯤꯃꯨꯠ ꯕꯥꯍꯟ ꯀꯧꯔꯦ꯫ ꯊꯥꯖꯅ ꯅꯣꯡꯃ ꯅꯣꯡꯃꯒꯤ ꯆꯥꯎꯈꯠꯂꯛꯄꯒꯨꯝ ꯔꯥꯖꯀꯨꯃꯥꯔ ꯑꯁꯤ ꯆꯥꯎꯈꯠꯂꯛꯂꯦ꯫ ꯃꯍꯥꯛ ꯃꯄꯥꯡꯒꯜ ꯀꯜꯂꯤ ꯑꯃꯁꯨꯡ ꯃꯁꯛ ꯃꯇꯧ ꯌꯥꯝꯅ ꯐꯖꯩ, ꯑꯗꯨꯒ ꯙꯔꯃꯁꯨ ꯌꯥꯝꯅ ꯂꯩꯔꯝꯃꯤ꯫ ꯃꯆꯥꯒꯤ ꯃꯑꯣꯡ ꯎꯕꯗ ꯃꯄꯥ ꯅꯤꯡꯊꯧ ꯅꯨꯡꯉꯥꯏꯖꯩ꯫ ꯆꯍꯤ ꯈꯔ ꯂꯩꯔꯒ ꯕꯤꯗ꯭ꯌꯥꯙꯔ ꯅꯤꯡꯊꯧ ꯃꯆꯥꯗ ꯈꯨꯕꯝ ꯔꯥꯖ ꯄꯗꯕꯤ ꯁꯤꯟꯅꯔꯝꯂꯒ ꯅꯨꯡꯉꯥꯏꯅ ꯂꯥꯏ ꯅꯤꯡꯗꯨꯅ ꯂꯩꯈ꯭ꯔꯦ꯫ ꯖꯤꯃꯨꯠ ꯕꯥꯍꯟ ꯅꯤꯡꯊꯧ ꯑꯣꯏꯔꯦ꯫ ꯔꯥꯝ ꯔꯥꯏꯖꯒꯤ ꯃꯇꯧ ꯄ꯭ꯔꯖꯥ ꯅꯨꯡꯉꯥꯏꯔꯝꯃꯤ꯫ ꯅꯣꯡ ꯃꯇꯝ ꯆꯥꯅ ꯅꯤꯡꯊꯤꯅ ꯆꯨꯏ, ꯃꯔꯝ ꯑꯗꯨꯅ ꯂꯩꯄꯥꯛꯇ ꯍꯧꯕ ꯃꯍꯩ ꯃꯔꯣꯡ ꯅꯤꯡꯊꯤꯅ ꯃꯄꯨꯡ ꯐꯥꯅ ꯍꯧꯏ꯫ ꯍꯩꯄꯥꯜ ꯂꯩꯄꯥꯟ ꯃꯍꯩ ꯃꯔꯣꯡ ꯆꯨꯝꯃꯤ꯫ ꯁꯟꯕꯤ ꯄꯨꯝꯕ ꯃꯈꯣꯝ ꯊꯣꯛꯏ꯫ ꯃꯤ ꯄꯨꯝꯅꯃꯛ ꯑꯔꯥꯟꯕ ꯊꯕꯛ ꯆꯠꯅꯗꯦ, ꯑꯣꯏꯗꯕ ꯋꯥ ꯉꯥꯡꯅꯗꯦ, ꯃꯇꯝ ꯆꯥꯗꯅ ꯑꯅꯥ ꯑꯌꯦꯛ ꯇꯧꯗꯦ, ꯃꯤ ꯁꯤꯗꯦ꯫ ꯃꯤ ꯄꯨꯝꯅꯃꯛ ꯅꯤꯡꯊꯧ ꯑꯁꯤꯕꯨ ꯚꯛꯇꯤ ꯇꯧꯅꯩ, ꯑꯗꯨꯒ ꯀꯜꯄꯅꯥ ꯕ꯭ꯔꯤꯁꯟ ꯑꯣꯏꯔꯕ ꯏꯁꯣꯔ ꯑꯗꯨꯕꯨꯗꯤ ꯅꯨꯃꯤꯠ ꯈꯨꯗꯤꯡꯒꯤ ꯁꯦꯕꯥ ꯀꯥꯏꯖꯗꯦ꯫ ꯃꯇꯧ ꯑꯗꯨꯗ ꯃꯍꯥꯗꯦꯕꯅ ꯃꯥꯕꯨ ꯊꯧꯖꯥꯟꯕꯤꯗꯨꯅ ꯍꯥꯏꯔꯝꯃꯤ, "ꯃꯍꯥꯔꯥꯖ, ꯅꯍꯥꯛꯀꯤ ꯁꯦꯕꯥꯗ ꯑꯩꯍꯥꯛ ꯄꯦꯜꯂꯦ꯫ ꯑꯄꯥꯝꯕ ꯕꯣꯔ ꯅꯤꯖꯧ, ꯄꯤꯕꯤꯒꯦ꯫" ꯋꯥ ꯑꯗꯨ ꯇꯥꯕꯗ ꯅꯤꯡꯊꯧ ꯖꯤꯃꯨꯠ ꯕꯥꯍꯟꯅ ꯍꯪꯒꯜꯂꯤ, "ꯑꯩꯒꯤ ꯍꯦꯛ ꯂꯩꯖꯔꯤꯕ ꯄ꯭ꯔꯖꯥ ꯄꯨꯝꯅꯃꯛ ꯏꯅꯥꯛ ꯈꯨꯟꯕ, ꯅꯨꯡꯉꯥꯏ ꯌꯥꯏꯐꯕ ꯄꯤꯅꯕꯤꯌꯨ꯫ ꯃꯗꯨ ꯑꯩꯅ ꯄꯥꯝꯖꯕ ꯕꯣꯔꯅꯤ꯫" ꯃꯗꯨꯗ ꯏꯁꯣꯔꯅ ꯃꯥꯕꯨ ꯀꯨꯏꯅ ꯆꯦꯟꯕ ꯅꯤꯡꯊꯧꯅꯤ ꯍꯥꯏꯅ ꯊꯥꯒꯠꯄꯤꯔꯦ, ꯑꯗꯨꯒ ꯕꯣꯔ ꯑꯗꯨ ꯄꯤꯕꯤꯔꯦ꯫ ꯃꯗꯨꯗ ꯅꯤꯡꯊꯧ ꯍꯔꯥꯎꯅ ꯃꯌꯨꯝꯗ ꯆꯠꯈ꯭ꯔꯦ꯫ ꯏꯁꯣꯔꯒꯤ ꯕꯣꯔ ꯂꯩꯕꯅ ꯄ꯭ꯔꯖꯥ ꯄꯨꯝꯅꯃꯛ ꯅꯣꯡꯃ ꯅꯣꯡꯃꯒꯤ ꯅꯨꯡꯉꯥꯏꯔꯛꯂꯦ꯫ ꯅꯤꯡꯊꯧꯒꯤ ꯁꯥꯒꯩ ꯅꯥꯇꯩ ꯄꯨꯝꯅꯃꯛ ꯏꯅꯥꯛ ꯀꯩꯔꯥꯛ ꯈꯨꯜꯂꯛꯂꯦ꯫ ꯑꯋꯥꯠ ꯑꯄꯥ ꯂꯩꯇ꯭ꯔꯕ ꯑꯗꯨꯗ ꯁꯥꯒꯩ ꯄꯨꯝꯅꯃꯛ ꯇꯤꯟꯅꯗꯨꯅ ꯋꯥ ꯈꯟꯅꯈꯔꯦ, ꯑꯗꯨꯒ ꯅꯤꯡꯊꯧꯒꯤ ꯃꯊꯛꯇ ꯂꯥꯜ ꯍꯧꯔꯛꯂꯦ꯫ ꯃꯑꯣꯡ ꯑꯗꯨ ꯎꯕꯗ ꯖꯤꯃꯨꯠ ꯕꯥꯍꯟꯅ ꯃꯄꯥꯗ ꯁꯥꯒꯩꯒꯤ ꯂꯥꯜ ꯑꯗꯨ ꯃꯤꯠꯅ ꯀꯨꯞꯄꯗ ꯉꯝꯖꯒꯦ, ꯃꯃꯥꯏ ꯃꯥꯏꯊꯤꯍꯟꯒꯦ, ꯂꯥꯟꯒꯤ ꯌꯥꯊꯪ ꯄꯤꯅꯕꯤꯌꯨ ꯍꯥꯏꯖꯔꯝꯃꯤ꯫ ꯃꯆꯥꯒꯤ ꯋꯥ ꯇꯥꯕꯗ ꯃꯄꯥꯅ ꯅꯊꯟꯇꯒ ꯃꯌꯥꯝꯒ ꯂꯝꯕꯥ ꯄꯥꯕ ꯃꯇꯤꯛ ꯆꯥꯗꯦ, ꯂꯥꯜ ꯇꯧꯒꯅꯨ ꯈꯥꯝꯈꯤ꯫ ꯑꯗꯨꯒ ꯃꯔꯨ ꯑꯣꯏꯕ ꯄꯥꯎꯇꯥꯛ ꯀꯌꯥꯃꯨꯛ ꯄꯤꯈꯤ꯫ ꯏꯕꯨꯡꯉꯣ, ꯁꯪꯁꯥꯔꯗ ꯅꯨꯡꯉꯥꯏꯕ ꯑꯃꯁꯨꯡ ꯅꯤꯡꯊꯧꯒꯤ ꯄꯗꯕꯤꯅꯆꯤꯡꯕ ꯄꯨꯝꯕꯁꯦ ꯑꯔꯦꯞꯄ ꯅꯠꯇꯦ, ꯃꯥꯌꯥꯅꯤ꯫ ꯑꯃꯔꯣꯝꯗ ꯁꯥꯒꯩ ꯍꯥꯠꯄꯒꯤ ꯄꯥꯞ ꯌꯥꯝꯅ ꯆꯥꯎꯕꯅꯤ꯫ ꯂꯥꯜ ꯇꯧꯅꯤꯡꯒꯅꯨ, ꯑꯁꯥꯎꯕ ꯄꯨꯝꯕ ꯊꯥꯗꯣꯛꯎ꯫ ꯃꯤꯕꯨ ꯉꯥꯛꯄꯤꯕꯅ ꯃꯃꯩꯗ ꯅꯍꯥꯛꯀꯤ ꯌꯥꯏꯐꯕ ꯑꯣꯏꯔꯛꯀꯅꯤ꯫ ꯃꯃꯥꯡꯉꯩꯗ ꯙꯔꯃꯒꯤ ꯃꯆꯥꯅꯤꯄꯥ ꯌꯨꯙꯤꯁꯊꯤꯔꯅ ꯃꯗꯨ ꯈꯪꯍꯧꯗꯗꯨꯅ ꯂꯩꯕꯥꯛ ꯄꯥꯝꯕꯗꯒꯤ ꯗꯨꯔꯖꯣꯙꯟꯒꯤ ꯁꯥꯒꯩ ꯇꯨꯝꯅ ꯍꯥꯠꯈꯤ꯫ ꯁꯥꯒꯩ ꯍꯥꯠꯂꯨꯕꯒꯤ ꯄꯥꯞ ꯃꯇꯨꯡꯗ ꯈꯪꯈꯤ꯫ ꯃꯗꯨ ꯀꯣꯛꯅꯅꯕ ꯑꯁꯃꯦꯙ ꯖꯩꯒ ꯇꯧꯈꯤ꯫ ꯃꯗꯨꯇꯗ ꯄꯥꯞ ꯑꯗꯨ ꯀꯣꯛꯈꯤꯕꯅꯤ꯫ ꯃꯔꯝ ꯑꯗꯨꯅ ꯁꯥꯒꯩꯒ ꯂꯣꯏꯅꯅ ꯂꯥꯟ ꯁꯣꯛꯅꯕ ꯃꯇꯤꯛ ꯆꯥꯗꯦ꯫ ꯃꯄꯥꯒꯤ ꯄꯥꯎꯇꯥꯛ ꯇꯥꯔꯕꯗ ꯖꯤꯃꯨꯠꯕꯍꯟ ꯅꯤꯡꯊꯧ ꯁꯥꯒꯩꯁꯤꯡꯗ ꯂꯩꯕꯥꯛ ꯑꯗꯨ ꯄꯤꯊꯣꯛꯈꯤ꯫ ꯃꯔꯩꯕꯥꯛ ꯂꯩꯇ꯭ꯔꯕꯗ ꯃꯄꯥ ꯃꯆꯥ ꯑꯅꯤꯃꯛ ꯍꯤꯃꯥꯂꯣꯏ ꯄꯔꯕꯠꯇ ꯆꯠꯇꯨꯅ ꯂꯥꯏ ꯅꯤꯡꯈ꯭ꯔꯦ꯫ ꯆꯤꯡꯊꯛ ꯑꯗꯨꯗ ꯈꯥꯡꯄꯣꯛꯁꯪ ꯃꯆꯥ ꯑꯃ ꯁꯥꯔꯒ ꯕꯤꯗ꯭ꯌꯥꯙꯔ ꯑꯃꯁꯨꯡ ꯃꯆꯥꯅꯤꯄꯥ ꯖꯤꯃꯨꯠꯕꯍꯟ ꯂꯥꯏ ꯅꯤꯡꯕꯗ ꯃꯄꯨꯛꯅꯤꯡ ꯆꯪꯈꯤꯔꯝꯃꯤ꯫ ꯖꯤꯃꯨꯠꯕꯍꯟ ꯃꯄꯥꯕꯨꯡꯒꯤ ꯁꯦꯕꯥ ꯂꯨꯅ ꯇꯧꯖꯔꯝꯃꯤ꯫ ꯃꯇꯧ ꯑꯁꯨꯝ ꯇꯧꯅ ꯂꯩꯔꯛꯄꯗ ꯅꯣꯡꯃ ꯃꯨꯅꯤꯒꯤ ꯃꯆꯥꯅꯤꯄꯥ ꯑꯃ ꯃꯈꯣꯏꯒꯤ ꯃꯅꯥꯛꯇ ꯂꯥꯛꯂꯝꯃꯤ꯫ ꯍꯦꯛ ꯎꯕꯗ ꯃꯨꯅꯤ ꯃꯆꯥ ꯑꯃꯗꯤ ꯅꯤꯡꯊꯧ ꯃꯆꯥ ꯃꯈꯣꯏ ꯑꯅꯤ ꯌꯥꯝꯅ ꯅꯨꯡꯁꯤꯅꯔꯝꯃꯤ꯫ ꯑꯗꯨꯅ ꯃꯈꯣꯏ ꯑꯅꯤ ꯌꯥꯝꯅ ꯆꯥꯟꯅꯅ ꯂꯩꯃꯤꯟꯅꯈ꯭ꯔꯦ꯫ ꯅꯣꯡꯃ ꯃꯔꯨꯞ ꯑꯅꯤ ꯑꯁꯤ ꯍꯤꯃꯥꯂꯣꯏ ꯆꯤꯡꯗ ꯀꯣꯏꯊꯣꯔꯛꯂꯝꯃꯤ꯫ ꯃꯗꯨꯗ ꯂꯥꯏꯒꯤ ꯖꯒꯥ ꯑꯃ ꯊꯦꯡꯅꯔꯦ꯫ ꯃꯗꯨꯗ ꯑꯁꯇꯚꯨꯖꯥ ꯃꯍꯥꯃꯌꯥ, ꯄꯥꯝꯕꯣꯝ ꯅꯤꯄꯥꯟ ꯄꯥꯟꯕꯤ ꯗꯦꯕꯤ ꯑꯃꯒꯤ ꯃꯨꯔꯇꯤ ꯂꯩꯔꯝꯃꯤ꯫ ꯖꯤꯃꯨꯠꯕꯍꯟ ꯗꯦꯕꯤꯒꯤ ꯃꯨꯔꯇꯤ ꯑꯗꯨ ꯎꯕꯗ ꯃꯄꯨꯛꯅꯤꯡꯗ ꯄ꯭ꯔꯦꯝ ꯑꯃ ꯄꯣꯛꯂꯗꯨꯅ ꯗꯦꯕꯤꯒꯤ ꯆꯔꯟꯗ ꯗꯟꯗꯕꯣꯠ ꯑꯣꯏꯅ ꯈꯨꯔꯨꯝꯖꯔꯝꯃꯤ꯫ ꯃꯇꯝ ꯑꯗꯨꯃꯛꯇꯗ ꯑꯇꯣꯞꯄ ꯅꯤꯡꯊꯧꯒꯤ ꯃꯆꯥꯅꯨꯄꯤ ꯔꯥꯖꯀꯩꯅ꯭ꯌꯥ ꯑꯃꯁꯨ ꯚꯒꯕꯇꯤ ꯑꯗꯣ ꯗꯔꯁꯟ ꯂꯥꯛꯂꯝꯃꯤ꯫ ꯃꯥꯗꯤ ꯄꯨꯡ ꯖꯟꯇ꯭ꯔ ꯀꯌꯥ ꯈꯣꯡꯂꯗꯨꯅ ꯃꯇꯥꯁꯤꯡꯒ ꯂꯣꯏꯅꯅ ꯂꯥꯛꯂꯝꯃꯤ꯫ ꯔꯥꯖꯀꯩꯅ꯭ꯌꯥ ꯑꯗꯣ ꯊꯣꯏꯗꯣꯛꯅ ꯃꯁꯛ ꯐꯖꯩ꯫ ꯌꯦꯡꯕꯗ ꯀꯥꯝ ꯀꯧꯕ ꯂꯥꯏꯒꯤ ꯔꯇꯤꯒꯨꯝꯃꯤ꯫ ꯀꯂꯥ 16ꯅ ꯇꯤꯜꯂꯕ ꯃꯄꯨꯡ ꯐꯥꯔꯕ ꯄꯨꯔꯅꯤꯃꯥꯒꯤ ꯊꯥꯖꯒꯨꯝ ꯃꯉꯥꯜ ꯆꯥꯎꯏ ꯑꯃꯁꯨꯡ ꯏꯪꯏ꯫ ꯔꯥꯖꯀꯨꯃꯥꯔ ꯑꯃꯁꯨꯡ ꯔꯥꯖꯀꯨꯃꯥꯔꯤ ꯑꯅꯤ ꯑꯁꯦ ꯍꯦꯛ ꯃꯤꯠꯆꯥꯟꯅꯔꯨꯔꯦ꯫ ꯎꯅꯕꯃꯛ ꯑꯅꯤ ꯑꯁꯦ ꯑꯃꯅ ꯑꯃꯒꯤ ꯄꯨꯛꯅꯤꯡ ꯍꯨꯅꯈ꯭ꯔꯦ꯫ ꯃꯁꯥ ꯃꯁꯥꯗꯣ ꯅꯨꯡꯁꯤ ꯃꯩꯆꯥꯛꯅ ꯈꯥꯡꯐꯝ ꯈꯪꯂꯛꯈꯤꯗ꯭ꯔꯦ꯫ ꯖꯤꯃꯨꯠꯕꯍꯟꯅ ꯃꯥꯒꯤ ꯃꯔꯨꯞꯇ ꯍꯥꯏꯈꯤ, "ꯃꯁꯛ ꯃꯇꯧ ꯅꯤꯡꯊꯤꯕꯤ ꯂꯥꯏꯒꯤ ꯖꯒꯣꯏ ꯁꯥꯕꯤꯒꯨꯝꯕꯤ ꯅꯨꯖꯥ ꯑꯁꯤ ꯀꯅꯥꯒꯤ ꯃꯃꯣꯝꯅꯣ? ꯃꯥꯒꯤ ꯄꯨꯟꯁꯤ ꯂꯩꯄꯨꯜ ꯂꯩꯔꯕ꯭ꯔꯥ ꯅꯠꯇ꯭ꯔꯒ ꯂꯩꯇ꯭ꯔꯤꯕ꯭ꯔꯥ? ꯃꯔꯨꯞꯅ ꯈꯪꯂꯕꯗꯤ ꯈꯔ ꯇꯥꯛꯄꯤꯌꯨ꯫" ꯃꯨꯅꯤꯒꯤ ꯃꯆꯥꯅ, "ꯃꯔꯨꯞ, ꯂꯥꯛꯂꯤꯕꯤ ꯅꯨꯖꯥ ꯑꯁꯦ ꯄꯔꯂꯣꯏ ꯀꯤꯔꯇꯤ ꯅꯤꯡꯊꯧꯒꯤ ꯃꯃꯣꯝꯅꯤ꯫ ꯌꯨꯝꯂꯦꯞ ꯆꯥꯔ ꯇꯝꯗ꯭ꯔꯤ꯫ ꯃꯃꯤꯡ ꯃꯂꯌꯥꯕꯇꯤ ꯀꯧꯏ, ꯃꯒꯨꯟ ꯆꯦꯟꯕꯤ ꯔꯥꯖꯀꯩꯅ꯭ꯌꯥꯅꯤ꯫" ꯖꯤꯃꯨꯠꯕꯍꯟ ꯐꯝ ꯇꯥꯕ ꯑꯣꯏꯕꯅ ꯅꯤꯡꯕ ꯄꯨꯝꯕ ꯀꯥꯏꯔꯝꯃꯤ꯫ ꯃꯇꯝ ꯑꯗꯨꯃꯛꯇꯗ ꯔꯥꯖꯀꯩꯅ꯭ꯌꯥ ꯑꯗꯨꯅ ꯃꯔꯨꯞ ꯑꯃꯒꯤ ꯃꯇꯧꯒꯨꯝ ꯋꯥ ꯍꯪꯈꯤꯔꯝꯃꯤ, "ꯃꯍꯥꯁꯣꯏ, ꯅꯍꯥꯛ ꯌꯦꯡꯕꯗ ꯔꯥꯖꯀꯨꯃꯥꯔ ꯑꯣꯏꯔꯝꯒꯅꯤ ꯈꯜꯂꯤ꯫ ꯀꯔꯝꯕ ꯅꯤꯡꯊꯧꯒꯤ ꯄꯥꯔꯤꯅꯣ? ꯃꯤꯡꯅ ꯀꯔꯤ ꯀꯧꯕꯤꯕꯒꯦ?" ꯆꯤꯡꯅ ꯄꯔꯩ ꯊꯥꯗꯣꯛꯇꯨꯅ ꯑꯁꯦꯡꯕ ꯅꯄꯥꯎ ꯇꯥꯛꯄꯤꯌꯨ꯫ ꯑꯗꯨꯒ ꯃꯐꯝ ꯑꯁꯤꯗ ꯂꯥꯛꯄꯤꯕꯅ ꯀꯔꯤ ꯊꯕꯛ ꯂꯩꯕꯤꯕꯒꯦ?" ꯔꯥꯖꯀꯨꯃꯥꯔꯅ, "ꯏꯕꯦꯝꯃ, ꯑꯩꯍꯥꯛ ꯅꯤꯡꯊꯧꯒꯤ ꯄꯥꯔꯤꯅꯤ꯫ ꯏꯃꯤꯡꯅ ꯖꯤꯃꯨꯠꯕꯥꯍꯟ ꯃꯤꯡꯒꯧꯖꯩ꯫ ꯅꯤꯡꯊꯧꯒꯤ ꯕꯩꯚꯣꯕ ꯄꯥꯝꯕꯗꯒꯤ ꯁꯥꯒꯩꯁꯤꯡꯅ ꯂꯥꯜ ꯍꯧꯔꯛꯏ꯫ ꯃꯗꯨꯗ ꯁꯥꯒꯩ ꯍꯥꯠꯄꯒꯤ ꯄꯥꯞ ꯀꯤꯖꯗꯨꯅ ꯂꯥꯟ ꯁꯣꯛꯅꯔꯝꯗꯅ ꯏꯔꯩꯕꯥꯛ ꯄꯤꯊꯣꯛꯂꯝꯂꯒ ꯄꯥꯕꯨꯡ ꯃꯍꯥꯔꯥꯖꯀ ꯂꯣꯏꯅꯅ ꯕꯣꯟꯗ ꯂꯥꯛꯄꯅꯤ꯫ ꯍꯧꯖꯤꯛ ꯃꯂꯌꯥ ꯄꯔꯕꯠꯇ ꯎꯅꯥꯒꯤ ꯁꯪ ꯃꯆꯥ ꯑꯃ ꯁꯥꯔꯒ ꯂꯥꯏ ꯅꯤꯡꯗꯨꯅ ꯃꯇꯝ ꯂꯦꯟꯖꯔꯤ꯫" ꯋꯥꯗꯣ ꯇꯥꯔꯒ ꯔꯥꯖꯀꯩꯅꯥꯗꯣ ꯃꯌꯨꯝꯗ ꯍꯟꯈ꯭ꯔꯦ꯫ ꯃꯌꯨꯝ ꯌꯧꯔꯒ ꯔꯥꯖꯀꯩꯅꯥ ꯋꯥ ꯂꯥꯜ ꯑꯃꯠꯇ ꯉꯥꯡꯗꯅ ꯇꯨꯃꯤꯟꯅ ꯇꯨꯝꯗꯨꯅ ꯂꯩꯈ꯭ꯔꯦ꯫ ꯔꯥꯖꯀꯨꯃꯥꯔ ꯑꯗꯨꯁꯨ ꯃꯈꯣꯏ ꯃꯔꯨꯞ ꯑꯗꯨꯒ ꯂꯣꯏꯅꯅ ꯃꯊ꯭ꯋꯥꯏ ꯅꯨꯡꯉꯥꯏꯇꯅ ꯃꯄꯥꯕꯨꯡꯒꯤ ꯅꯥꯛꯇ ꯆꯠꯈ꯭ꯔꯦ꯫ ꯃꯇꯝ ꯑꯗꯨ ꯊꯦꯡꯖꯤꯜꯂꯛꯂꯦ꯫ ꯑꯗꯨꯅ ꯃꯇꯥꯁꯤꯡꯅ ꯔꯥꯖꯀꯩꯅꯥ ꯂꯨꯛ ꯍꯥꯅꯅꯕ ꯂꯦꯡꯈꯠꯂꯣ ꯍꯥꯏꯅ ꯍꯧꯗꯣꯛꯂꯝꯃꯤ꯫ ꯑꯗꯨꯕꯨ ꯔꯥꯖꯀꯩꯅꯥꯒꯤ ꯃꯊ꯭ꯋꯥꯏ ꯅꯨꯡꯉꯥꯏꯇꯕꯗꯒꯤ ꯃꯇꯥꯁꯤꯡꯒꯤ ꯋꯥ ꯇꯥꯔꯝꯗꯦ, ꯑꯁꯨꯝ ꯇꯨꯝꯁꯤꯟꯅꯗꯨꯅ ꯂꯩꯔꯝꯃꯤ꯫ ꯃꯆꯥ ꯏꯕꯦꯝꯃꯒꯤ ꯃꯑꯣꯡ ꯑꯗꯣ ꯈꯪꯂꯕꯗ ꯅꯅꯥꯏꯁꯤꯡꯅ ꯃꯃꯥ ꯃꯍꯥꯔꯥꯅꯤꯗ ꯄꯥꯎ ꯇꯝꯂꯨꯔꯦ꯫ ꯃꯅꯥꯏꯁꯤꯡꯒꯤ ꯋꯥ ꯇꯥꯔꯒ ꯃꯃꯥ ꯏꯕꯦꯝꯃ ꯃꯆꯥꯒꯤ ꯅꯥꯛꯇ ꯂꯥꯛꯂꯦ꯫ "ꯅꯨꯄꯤ ꯃꯆꯥ, ꯅꯍꯥꯛꯅ ꯍꯧꯖꯤꯛ ꯐꯥꯎꯕ ꯆꯥꯛ ꯆꯥꯗ꯭ꯔꯤꯕ ꯀꯔꯤ ꯇꯧꯔꯕꯒꯦ? ꯑꯉꯥꯎꯕ ꯃꯤꯅ ꯇꯧꯕꯒꯨꯝ ꯇꯨꯝꯗꯨꯅ ꯀꯔꯤꯒꯤ ꯂꯩꯔꯤ? ꯅꯊ꯭ꯋꯥꯏ ꯅꯨꯡꯉꯥꯏꯇꯕ ꯑꯋꯥꯕ ꯄꯨꯝꯕ ꯏꯃꯥꯗ ꯇꯝꯃꯨ꯫" ꯋꯥ ꯉꯥꯡꯅ ꯉꯥꯡꯅ ꯃꯆꯥꯕꯨ ꯀꯣꯟꯈꯠꯄꯤꯔꯕꯒ ꯅꯨꯡꯁꯤꯅ ꯃꯔꯥꯏꯕꯛꯇ ꯆꯨꯞꯄꯤꯔꯦ꯫ ꯃꯃꯥꯒꯤ ꯅꯨꯡꯁꯤ ꯈꯨꯗꯝꯁꯤꯡ ꯑꯗꯨꯅ ꯔꯥꯖꯀꯩꯅꯥꯅ ꯑꯍꯣꯏꯅꯅ ꯑꯣꯏꯅ ꯆꯥꯎꯈ꯭ꯔꯦ꯫ ꯍꯤꯛ ꯍꯤꯛ ꯀꯞꯂꯗꯨꯅ ꯍꯥꯏꯔꯛꯏ, "ꯏꯃꯥꯒꯤ ꯆꯔꯟꯗ ꯍꯪꯒꯠꯀꯗꯕꯁꯨ ꯍꯪꯒꯣꯏꯖꯩ, ꯑꯗꯨꯒ ꯃꯤꯌꯥꯝꯒꯤ ꯅꯣꯛꯅ ꯋꯥꯍꯩꯁꯨ ꯈꯥꯡꯕ ꯉꯝꯖꯗꯦ꯫ ꯃꯇꯝ ꯍꯦꯜꯂ ꯐꯥꯎꯕ ꯃꯌꯨꯝ ꯄꯥꯟꯗꯦ꯫ ꯏꯃꯥꯗ ꯍꯦꯛ ꯍꯥꯏꯔꯨꯕꯗꯤ ꯉꯝꯗꯦ꯫ ꯑꯗꯨꯅ ꯏꯪꯒꯤꯠꯇ ꯏꯔꯥꯡꯗ ꯀꯌꯥ ꯄ꯭ꯔꯃꯥꯟ ꯇꯧꯅꯔꯦ꯫ ꯃꯤꯒꯤ ꯃꯤꯅꯣꯛ ꯈꯥꯡꯕ ꯑꯩꯍꯥꯛ ꯋꯥꯔꯦ꯫ ꯍꯨ ꯆꯥꯗꯨꯅ ꯁꯤꯔꯁꯤꯕ ꯍꯥꯏꯅ ꯈꯜꯂꯦ꯫" ꯃꯃꯣꯝꯒꯤ ꯋꯥ ꯑꯗꯨ ꯇꯥꯕꯗ ꯃꯃꯥ ꯁꯤꯖ ꯃꯍꯥꯔꯥꯅꯤ ꯉꯛꯈ꯭ꯔꯦ꯫ ꯋꯥꯈꯜ ꯂꯥꯝꯕ ꯐꯪꯗ꯭ꯔꯗꯨꯅ ꯃꯕꯨꯡꯉꯣ ꯅꯤꯡꯊꯧꯗ ꯍꯪꯒꯠꯂꯨꯔꯦ꯫ "ꯁ꯭ꯔꯤꯖꯨꯠ ꯏꯕꯨꯡꯉꯣ, ꯅꯆꯥ ꯏꯕꯦꯝꯃ ꯆꯥꯎꯁꯤꯜꯂꯛꯂꯦ, ꯊꯥꯖ ꯌꯣꯟꯖꯕ ꯃꯇꯝ ꯑꯣꯏꯔꯦ꯫ ꯁꯅꯥꯕꯨꯗꯤ ꯇꯧꯕꯤꯗꯨꯅ ꯃꯇꯤꯛ ꯆꯥꯕ ꯕꯣꯔ ꯌꯦꯡꯕꯤꯔꯣ꯫ ꯅꯤꯡꯉꯥꯏꯗꯅ ꯂꯩꯊꯣꯛꯄ ꯃꯇꯝ ꯑꯣꯏꯗ꯭ꯔꯦ꯫ ꯑꯐꯕ ꯕꯣꯔ ꯅꯤꯄꯥ ꯈꯜꯂꯒ ꯂꯨꯍꯣꯡꯈ꯭ꯔꯁꯤ꯫ ꯃꯇꯝ ꯈꯨꯗꯤꯡ ꯂꯩꯕꯥꯛꯀꯤ ꯊꯕꯛꯅ ꯀꯟꯕꯅ ꯅꯆꯥꯒꯤ ꯋꯥꯈꯜ ꯇꯧꯗ꯭ꯔ ꯃꯥꯜꯂꯦ꯫ ꯃꯇꯝ ꯆꯥꯅ ꯅꯤꯉꯣꯟ ꯊꯥꯖꯍꯧꯗ꯭ꯔꯕꯗꯤ ꯙꯔꯃꯗ ꯑꯀꯥꯏꯕ ꯂꯥꯛꯂꯒꯅꯤ꯫" ꯔꯥꯅꯤꯒꯤ ꯋꯥ ꯇꯥꯕꯗ ꯅꯤꯡꯊꯧ ꯋꯥꯈꯜ ꯇꯧꯔꯦ꯫ ꯔꯥꯅꯤꯒꯤ ꯋꯥꯗꯨ ꯑꯆꯨꯝꯕꯅꯤ ꯈꯟꯗꯨꯅ ꯃꯅꯥꯏꯁꯤꯡꯗ ꯌꯥꯊꯪ ꯑꯃ ꯂꯥꯎꯊꯣꯛꯂꯝꯃꯤ꯫ "ꯑꯩꯒꯤ ꯏꯕꯦꯝꯃ ꯃꯂꯌꯥꯕꯇꯤ ꯑꯁꯦ ꯊꯥ ꯃꯈꯥꯏ ꯑꯃꯁꯤꯒꯤ ꯃꯅꯨꯡꯗ ꯂꯨꯍꯣꯡꯕ ꯇꯥꯔꯦ꯫ ꯄ꯭ꯔꯖꯥ ꯅꯈꯣꯏꯅ ꯏꯆꯥꯒꯤ ꯃꯇꯤꯛ ꯆꯥꯕ ꯕꯣꯔ ꯅꯤꯄꯥ ꯑꯃ ꯊꯤꯔꯛꯎ꯫" ꯃꯄꯥ ꯏꯕꯨꯡꯉꯣꯒꯤ ꯍꯨꯀꯨꯝ ꯑꯗꯣ ꯇꯥꯔꯗꯨꯅ ꯃꯂꯌꯥꯕꯇꯤꯅ ꯃꯃꯥꯗ ꯋꯥ ꯍꯥꯏꯈꯤ, "ꯏꯃꯥ, ꯅꯃꯣꯝꯒꯤꯗꯃꯛ ꯃꯤ ꯑꯇꯣꯞꯄ ꯑꯃ ꯕꯣꯔ ꯑꯣꯏꯅꯕ ꯊꯤꯕꯤꯔꯒꯅꯨ꯫ ꯂꯩꯕꯥꯛ ꯐꯥꯎꯅ ꯃꯃꯤꯡ ꯆꯠꯂꯕ ꯕꯤꯗ꯭ꯌꯥꯙꯔ ꯃꯍꯥꯔꯥꯖꯀꯤ ꯃꯔꯩꯕꯥꯛ ꯃꯔꯟ ꯃꯊꯨꯝ ꯄꯨꯝꯅꯃꯛ ꯁꯥꯒꯩꯁꯤꯡꯗ ꯂꯥꯟ ꯁꯣꯛꯅꯗꯅ ꯙꯔꯃ ꯌꯦꯡꯕꯗꯒꯤ ꯂꯣꯏꯅ ꯄꯤꯊꯣꯛꯂꯝꯂꯒ ꯃꯆꯥꯒ ꯂꯣꯏꯅꯅ ꯕꯣꯟꯗ ꯂꯥꯏ ꯅꯤꯡꯗꯨꯅ ꯂꯩꯈ꯭ꯔꯦ꯫ ꯃꯆꯥꯅꯤꯄꯥ ꯑꯗꯨꯒꯤ ꯃꯃꯤꯡ ꯖꯤꯃꯨꯠ ꯕꯥꯍꯟ ꯀꯧꯏ꯫ ꯃꯁꯛ ꯃꯇꯧ ꯃꯒꯨꯟ ꯁꯤꯡꯊꯥꯅꯤꯡꯉꯥꯏ ꯂꯩꯇ꯭ꯔꯦ꯫ ꯑꯩꯒ ꯅꯣꯡꯃ ꯚꯒꯕꯇꯤ ꯗꯔꯁꯟ ꯂꯥꯛꯂꯝꯗꯨꯅ ꯎꯅꯔꯨꯔꯦ꯫ ꯃꯍꯥꯛ ꯑꯩꯒꯤ ꯃꯇꯤꯛ ꯆꯥꯔꯕ ꯕꯣꯔ ꯅꯤꯄꯥꯅꯤ꯫ ꯃꯍꯥꯛ ꯅꯠꯇꯅ ꯑꯇꯣꯞꯄ ꯕꯣꯔ ꯊꯤꯕꯤꯔꯨꯒꯅꯨ꯫" ꯃꯆꯥꯒꯤ ꯋꯥꯈꯜ ꯈꯪꯂꯗꯨꯅ ꯃꯃꯥꯅ ꯃꯄꯥ ꯅꯤꯡꯊꯧꯗ ꯃꯔꯣꯜ ꯄꯨꯝꯕ ꯇꯝꯂꯦ꯫ ꯅꯤꯡꯊꯧꯁꯨ ꯍꯔꯥꯎꯅ ꯌꯥꯔꯗꯨꯅ ꯔꯥꯖꯀꯨꯃꯥꯔ ꯖꯤꯃꯨꯠ ꯕꯥꯍꯟ ꯀꯧꯔꯨꯅꯕ ꯌꯥꯊꯪ ꯄꯤꯕꯤꯔꯦ꯫ ꯑꯇꯩ ꯃꯅꯥꯏꯁꯤꯡ ꯆꯪꯍꯟꯗ꯭ꯔꯦ꯫ ꯃꯆꯥꯅꯤꯄꯥ ꯑꯍꯜ ꯖꯨꯕꯔꯥꯖꯄꯨ ꯃꯆꯟꯒꯤ ꯕꯣꯔ ꯅꯤꯄꯥ ꯂꯧꯔꯨꯅꯕ ꯃꯁꯛ ꯃꯇꯧ ꯑꯃꯗꯤ ꯃꯑꯣꯡ ꯄꯨꯝꯅꯃꯛ ꯂꯣꯏꯅ ꯇꯥꯛꯈ꯭ꯔꯦ꯫ ꯃꯄꯥ ꯅꯤꯡꯊꯧꯒꯤ ꯌꯥꯊꯪ ꯐꯪꯂꯕꯗ ꯖꯨꯕꯔꯥꯖ ꯑꯗꯣ ꯊꯤꯟꯗꯅ ꯕꯤꯗ꯭ꯌꯥꯙꯔ ꯅꯤꯡꯊꯧꯒꯤ ꯂꯥꯏꯐꯝꯗ ꯆꯠꯈꯤꯗꯨꯅ ꯊꯨꯡꯈ꯭ꯔꯦ꯫ ꯑꯗꯨꯒ ꯃꯔꯝ ꯄꯨꯝꯅꯃꯛ ꯅꯤꯡꯊꯧꯗ ꯍꯥꯏꯔꯨꯔꯦ꯫ ꯕꯤꯗ꯭ꯌꯥꯙꯔꯁꯨ ꯃꯆꯥꯒꯤꯗꯃꯛ ꯃꯇꯤꯛ ꯆꯥꯕ ꯃꯃꯧ ꯐꯪꯂꯒꯅꯤ ꯇꯥꯕꯗ ꯍꯔꯥꯎꯅ ꯌꯥꯈ꯭ꯔꯦ꯫ ꯑꯗꯨꯒ ꯃꯆꯥꯅꯤꯄꯥꯗ ꯂꯥꯛꯂꯤꯕ ꯔꯥꯖꯀꯨꯃꯥꯔ ꯑꯗꯨꯒ ꯂꯣꯏꯅꯅ ꯀꯣꯅꯨꯡꯗ ꯆꯠꯈꯤꯅꯕ ꯌꯥꯊꯪ ꯄꯤꯕꯤꯔꯦ꯫ ꯃꯄꯥꯕꯨꯡꯒꯤ ꯌꯥꯊꯪ ꯐꯪꯂꯕꯗ ꯖꯤꯃꯨꯠ ꯕꯥꯍꯟ ꯆꯠꯈꯤꯗꯨꯅ ꯀꯣꯅꯨꯡꯗ ꯊꯨꯡꯈ꯭ꯔꯦ꯫ ꯀꯣꯅꯨꯡꯒꯤ ꯃꯤꯌꯥꯝ ꯄꯨꯝꯅꯃꯛ ꯃꯂꯌꯥꯕꯇꯤ ꯂꯨꯍꯣꯡꯂꯒꯅꯤ ꯇꯥꯕꯗ ꯍꯔꯥꯎ ꯈꯣꯟꯖꯦꯜꯅ ꯅꯤꯡꯈꯣꯡꯅꯔꯦ꯫ ꯁꯥꯒꯩ ꯉꯥꯏ ꯃꯔꯨꯞ ꯃꯄꯥꯡ ꯄꯨꯝꯅꯃꯛ ꯂꯨꯍꯣꯡꯕꯒꯤ ꯕꯥꯔꯇꯣꯟ ꯐꯪꯂꯗꯨꯅ ꯀꯣꯅꯨꯡꯗ ꯂꯥꯛꯇꯨꯅ ꯂꯣꯏꯅ ꯇꯤꯜꯂꯔꯦ꯫ ꯄꯔꯂꯣꯏ ꯀꯤꯔꯇꯤ ꯃꯍꯥꯔꯥꯖ ꯑꯐꯕ ꯃꯇꯝꯒꯤ ꯌꯦꯡꯗꯨꯅ ꯃꯃꯣꯝꯒꯤ ꯀꯩꯅꯥꯗꯥꯟ ꯀꯠꯈ꯭ꯔꯦ꯫ ꯑꯌꯥꯝꯕ ꯀꯣꯅꯨꯡꯒꯤ ꯅꯨꯄꯤ ꯃꯆꯥꯁꯤꯡꯅ ꯍꯔꯥꯎ ꯀꯨꯝꯍꯩ ꯀꯌꯥ ꯇꯧꯔꯦ꯫ ꯃꯇꯨꯡꯗ ꯔꯥꯖꯀꯨꯃꯥꯔ ꯑꯃꯗꯤ ꯔꯥꯖꯀꯨꯃꯥꯔꯤ ꯑꯅꯤ ꯁꯪꯒꯥꯏ ꯃꯆꯥ ꯑꯃꯗ ꯅꯨꯡꯉꯥꯏꯅ ꯂꯩꯔꯦ꯫ ꯅꯣꯡꯉꯥꯜꯂꯦ꯫ ꯖꯤꯃꯨꯠ ꯕꯥꯍꯟ ꯕꯣꯟꯗ ꯂꯩꯔꯤꯕ ꯃꯄꯥꯕꯨꯡ ꯃꯍꯥꯔꯥꯖ ꯈꯨꯔꯨꯝꯕ ꯆꯠꯈ꯭ꯔꯦ꯫ ꯃꯆꯥꯒꯤ ꯂꯨꯍꯣꯡꯕꯒꯤ ꯄꯥꯎ ꯑꯗꯨ ꯇꯥꯕꯗ ꯕꯤꯗ꯭ꯌꯥꯙꯔ ꯍꯔꯥꯎꯔꯦ꯫ ꯃꯆꯥ ꯂꯥꯛꯄ ꯎꯕꯗ ꯂꯩꯁꯨ ꯆꯦꯡ ꯄꯨꯊꯣꯛꯇꯨꯅ ꯃꯪꯒꯣꯜ ꯑꯁꯤꯔꯕꯥꯗ ꯄꯤꯕꯤꯔꯦ꯫ ꯑꯗꯨꯒ ꯑꯃꯨꯛ ꯀꯣꯅꯨꯡꯗ ꯍꯟꯈꯤꯅꯕ ꯌꯥꯊꯪ ꯄꯤꯕꯤꯔꯦ꯫ ꯃꯄꯥꯕꯨꯡꯒꯤ ꯌꯥꯊꯪ ꯐꯪꯂꯕꯗ ꯔꯥꯖꯀꯨꯃꯥꯔ ꯃꯅꯦꯝ ꯃꯀꯨꯒꯤ ꯅꯥꯛ ꯀꯣꯅꯨꯡꯗ ꯂꯥꯛꯂꯦ꯫ ꯖꯤꯃꯨꯠ ꯕꯥꯍꯟ ꯂꯥꯛꯄ ꯎꯕꯗ ꯃꯌꯥꯝꯃꯛ ꯍꯔꯥꯎꯅꯔꯦ꯫ ꯑꯍꯥꯎ ꯑꯍꯥꯎꯕ ꯄꯣꯠꯆꯩ ꯀꯌꯥ ꯄꯨꯊꯣꯛꯇꯨꯅ ꯆꯥꯃꯤꯟ ꯊꯛꯃꯤꯟꯅꯔꯦ꯫ ꯈ꯭ꯋꯥꯏ ꯄꯨꯝꯅꯃꯛ ꯍꯔꯥꯎꯅ ꯃꯇꯝ ꯀꯌꯥ ꯂꯩꯔꯦ꯫ ꯃꯂꯌꯥꯕꯇꯤꯒꯤ ꯃꯕꯨꯡ ꯑꯍꯜ ꯖꯨꯕꯔꯥꯖ ꯕꯤꯁ꯭ꯋꯥꯞꯁꯨ ꯃꯁꯦꯟꯒ ꯂꯣꯏꯅꯅ ꯅꯣꯡꯃ ꯃꯂꯌꯥ ꯆꯤꯡꯗ ꯆꯠꯇꯨꯅ ꯆꯤꯡꯒꯤ ꯐꯖꯕ ꯗ꯭ꯔꯤꯁ꯭ꯌ ꯌꯦꯡꯂꯝꯃꯤ꯫ ꯃꯗꯨꯗ ꯃꯈꯣꯏꯅ ꯑꯉꯛꯄ ꯃꯐꯝ ꯑꯃ ꯎꯈꯤ꯫ ꯃꯐꯝ ꯑꯗꯣ ꯁꯔꯨꯃꯛꯇꯅ ꯆꯤꯡꯗꯨꯝ ꯑꯃꯒꯨꯝ ꯄꯩꯗꯨꯅ ꯂꯩꯔꯝꯃꯤ꯫ ꯃꯗꯨ ꯎꯕꯗ ꯖꯤꯃꯨꯠ ꯕꯥꯍꯟꯅ ꯃꯕꯥꯏꯗ "ꯀꯔꯤꯒꯤ ꯁꯔꯨꯅꯣ?" ꯍꯪꯂꯝꯃꯤ꯫ ꯃꯇꯝ ꯑꯗꯨꯃꯛꯇꯗ ꯑꯅꯛꯄꯗ ꯃꯤꯈꯣꯜ ꯈꯣꯟꯖꯦꯜ ꯑꯃꯁꯨ ꯇꯥꯔꯝꯃꯤ꯫ ꯈꯣꯟꯖꯦꯜ ꯑꯗꯨ ꯇꯥꯕꯗ ꯃꯈꯣꯏ ꯑꯅꯤ ꯋꯥ ꯂꯥꯟ ꯉꯥꯡꯅꯗꯅ ꯃꯥꯏꯀꯩ ꯂꯥꯛꯇꯨꯅ ꯂꯩꯔꯝꯃꯤ꯫ ꯈꯔ ꯆꯠꯂꯒꯗꯤ ꯂꯤꯟ ꯅꯤꯉꯣꯜ ꯑꯍꯜ ꯑꯣꯏꯔꯕꯤ ꯑꯃ ꯃꯅꯥꯛꯇ ꯅꯤꯄꯥ ꯃꯆꯥ ꯑꯃꯒ ꯂꯣꯏꯅꯅ ꯀꯞꯇꯨꯅ ꯂꯩꯕ ꯎꯔꯝꯃꯤ꯫ ꯃꯗꯨ ꯎꯕꯗ ꯖꯤꯃꯨꯠ ꯕꯥꯍꯟ ꯊꯨꯅꯃꯛ ꯆꯪꯗꯨꯅ ꯃꯔꯝ ꯀꯔꯤꯒꯤ ꯂꯥꯛꯂꯤꯕꯅꯣ ꯍꯪꯂꯝꯃꯤ꯫ ꯂꯤꯟ ꯅꯨꯄꯤ ꯑꯗꯨꯅ ꯈꯨꯝꯈꯤ, "ꯍꯪꯂꯤꯕ ꯅꯍꯥꯛꯄꯨ ꯀꯅꯥꯅꯣ? ꯑꯩꯒꯤ ꯂꯥꯏꯕꯛ ꯊꯤꯔꯕꯤ ꯑꯋꯥꯕ ꯗꯁꯥ ꯇꯥꯔꯕꯤ ꯂꯤꯟ ꯅꯤꯉꯣꯜ ꯑꯃꯅꯤ꯫ ꯃꯔꯝꯗꯤ ꯑꯩꯒꯤ ꯏꯆꯥꯅꯤꯄꯥ ꯑꯁꯦ ꯃꯃꯤꯡ ꯁꯪꯈꯆꯨꯔ ꯀꯧꯏ꯫ ꯃꯥꯕꯨ ꯍꯧꯖꯤꯛꯃꯛ ꯑꯆꯧꯕ ꯎꯆꯦꯛ ꯒꯔꯨꯔ ꯂꯥꯛꯇꯨꯅ ꯆꯥꯔꯔꯒꯗꯕꯅꯤ꯫ ꯃꯗꯨꯗ ꯑꯩꯒꯤꯗꯤ ꯏꯆꯥꯅꯤꯄꯥ ꯑꯁꯤ ꯅꯠꯇꯅ ꯑꯇꯣꯞꯄ ꯖꯤꯕ ꯑꯃꯠꯇ ꯂꯩꯖꯗ꯭ꯔꯦ꯫ ꯏꯆꯥ ꯁꯤꯈ꯭ꯔꯒ ꯑꯩꯅ ꯀꯔꯝ ꯂꯩꯍꯧꯒꯅꯤ?" ꯋꯥꯗꯣ ꯍꯥꯏꯔꯝꯂꯒ ꯑꯃꯨꯛ ꯍꯟꯅ ꯀꯞꯈ꯭ꯔꯦ꯫ ꯃꯗꯨ ꯇꯥꯕꯗ ꯔꯥꯖꯀꯨꯃꯥꯔ ꯖꯤꯃꯨꯠ ꯕꯍꯜ ꯂꯤꯟ ꯃꯃꯥ ꯃꯆꯥ ꯑꯅꯤꯃꯛ ꯃꯌꯨꯝꯗ ꯍꯟꯈꯤꯅꯕ ꯍꯥꯏꯔꯝꯃꯤ꯫ ꯃꯔꯝꯗꯤ ꯃꯍꯥꯛ ꯔꯥꯖꯀꯨꯃꯥꯔ ꯃꯁꯥꯃꯛꯅ ꯁꯪꯈꯆꯨꯔꯒꯤ ꯃꯍꯨꯠ ꯁꯤꯟꯗꯨꯅ ꯒꯔꯨꯔꯗ ꯄꯤꯖꯔꯒꯦ ꯍꯥꯏꯈꯤꯔꯝꯃꯤ꯫ ꯂꯤꯟ ꯅꯨꯄꯤ ꯑꯗꯨꯅ ꯍꯥꯏꯔꯛꯏ, "ꯏꯕꯨꯡꯉꯣ, ꯅꯍꯥꯛꯅ ꯃꯤꯒꯤ ꯃꯊ꯭ꯋꯥꯏ ꯀꯟꯅꯅꯕꯒꯤꯗꯃꯛ ꯅꯊ꯭ꯋꯥꯏ ꯊꯥꯕ ꯍꯧꯅꯗꯦ꯫ ꯁꯪꯈꯆꯨꯔꯒꯤꯗꯤ ꯃꯔꯥꯏꯕꯛꯅ ꯇꯝꯈ꯭ꯔꯕꯅꯤ꯫ ꯁꯪꯈꯆꯨꯔꯅꯁꯨ ꯃꯥꯒꯤꯗꯤ ꯄꯨꯟꯁꯤ ꯂꯣꯏꯔꯕꯅꯤ꯫ ꯁꯪꯁꯥꯔ ꯑꯁꯤꯗ ꯊꯋꯥꯏꯒ ꯃꯥꯟꯅꯅ ꯅꯨꯡꯁꯤꯕ ꯄꯣꯠꯁꯛ ꯂꯩꯇ꯭ꯔꯕꯅꯤ꯫ ꯑꯗꯨꯒꯨꯝꯕ ꯄ꯭ꯔꯥꯟ ꯑꯗꯨꯕꯨ ꯀꯔꯤꯒꯤꯗꯃꯛ ꯑꯩꯒꯤ ꯃꯍꯨꯠ ꯁꯤꯟꯗꯨꯅ ꯁꯤꯒꯗꯧꯔꯤꯕꯅꯣ?" ꯍꯥꯏꯖꯈꯤ꯫ ꯖꯤꯃꯨꯠ ꯕꯍꯟ ꯑꯃꯨꯛ ꯍꯥꯏꯈꯤ, "ꯑꯩꯒꯤꯗꯤ ꯍꯥꯏꯈ꯭ꯔꯕꯗꯤ ꯑꯔꯦꯞꯄꯅꯤ꯫ ꯅꯍꯥꯛ ꯅꯆꯥ ꯄꯨꯔꯒ ꯅꯌꯨꯝꯗ ꯍꯟꯈ꯭ꯔꯣ꯫ ꯒꯔꯨꯔ ꯂꯥꯛꯂꯒ ꯑꯩꯕꯨ ꯆꯥꯔꯁꯅꯨ꯫" ꯁꯪꯈꯆꯨꯔ ꯃꯃꯥꯒ ꯂꯣꯏꯅꯅ ꯍꯟꯈ꯭ꯔꯦ꯫ ꯖꯤꯃꯨꯠ ꯕꯍꯟ ꯃꯐꯝ ꯑꯗꯨꯗ ꯒꯔꯨꯔ ꯉꯥꯏꯗꯨꯅ ꯂꯩꯍꯧꯔꯦ꯫ ꯉꯥꯏꯍꯥꯛ ꯂꯩꯔꯒ ꯒꯔꯨꯔ ꯁꯔꯒꯗꯒꯤ ꯅꯣꯡ ꯈꯥꯛꯄꯒꯨꯝ ꯉꯪꯗꯨꯅ ꯄꯥꯏꯔꯛꯂꯦ꯫ ꯃꯈꯣꯜ ꯑꯗꯨ ꯇꯥꯕꯗ ꯃꯤꯅ ꯑꯀꯤꯕ ꯄꯣꯛꯂꯝꯃꯤ꯫ ꯊꯤꯟꯊꯗꯅ ꯄꯥꯏꯔꯛꯇꯨꯅ ꯆꯤꯡꯊꯛ ꯑꯗꯨꯗ ꯇꯥꯔꯔꯦ꯫ ꯑꯗꯨꯒ ꯃꯈꯣꯡ ꯊꯥꯡꯗꯨꯅ ꯂꯥꯛꯄꯗ ꯃꯈꯣꯡ ꯈꯨꯖꯤꯜ ꯑꯗꯣ ꯊꯨꯝꯅ ꯊꯨꯝꯅ ꯂꯩꯅꯨꯡꯗ ꯆꯪꯂꯝꯃꯤ꯫ ꯒꯔꯨꯔꯒꯤ ꯃꯀꯣꯛ ꯑꯗꯨ ꯑꯇꯤꯌꯥꯗ ꯊꯥꯡꯒꯠꯇꯨꯅ ꯂꯥꯛꯄ ꯑꯗꯨꯗ ꯃꯥꯒꯤ ꯃꯃꯤꯠ ꯑꯅꯤ ꯑꯗꯣ ꯅꯨꯃꯤꯠ ꯈꯝꯕ꯭ꯔꯥꯡ ꯊꯣꯛꯄꯒꯨꯝꯃꯤ꯫ ꯃꯁꯥ ꯑꯅꯤ ꯑꯗꯨꯅ ꯃꯥꯏꯀꯩ ꯑꯅꯤ ꯁꯤꯟꯕ ꯊꯨꯡꯅ ꯁꯟꯗꯣꯛꯏ꯫ ꯃꯃꯤꯠꯀꯤ ꯑꯔꯪꯕ ꯃꯉꯥꯜꯅ ꯌꯨꯊꯛ 100ꯒꯤ ꯂꯝ ꯉꯥꯜꯂꯤ꯫ ꯒꯔꯨꯔꯒꯤ ꯍꯛꯆꯥꯡꯒꯤ ꯑꯆꯧꯕ ꯁꯤꯃꯅꯥ ꯍꯥꯏꯐꯝ ꯈꯪꯗꯦ, ꯌꯥꯝꯅ ꯆꯥꯎꯏ ꯍꯥꯏꯕ ꯑꯁꯤꯅ ꯉꯝꯈꯩꯅꯤ꯫ ꯑꯗꯨꯒꯨꯝꯕ ꯑꯆꯧꯕ ꯎꯆꯦꯛ ꯑꯗꯨꯅ ꯂꯦꯞꯇꯅ ꯆꯪꯂꯛꯇꯨꯅ ꯔꯥꯖꯀꯨꯃꯥꯔ ꯖꯤꯃꯨꯠ ꯕꯍꯟꯕꯨ ꯃꯆꯤꯟꯅ ꯂꯥꯛꯇꯨꯅ ꯂꯧꯈꯠꯈ꯭ꯔꯦ, ꯑꯗꯨꯒ ꯑꯇꯤꯌꯥꯗ ꯄꯥꯏꯈ꯭ꯔꯦ꯫ ꯔꯥꯖꯀꯨꯃꯥꯔ ꯖꯤꯃꯨꯠ ꯕꯍꯟꯒꯤ ꯁꯦꯠ ꯏꯟꯈꯤꯕ ꯐꯤꯔꯣꯜ ꯄꯨꯝꯅꯃꯛ ꯅꯥꯟꯊꯣꯛꯇꯨꯅ ꯄ꯭ꯔꯤꯊꯤꯕꯤꯗ ꯇꯥꯔꯛꯂꯦ꯫ ꯍꯛꯆꯥꯡ ꯑꯗꯣ ꯑꯅꯥꯕꯒꯤ ꯆꯩꯅꯥꯈꯣꯜ ꯈꯥꯡꯕꯗ ꯃꯌꯥꯗ ꯏ ꯑꯣꯔꯝꯃꯤ꯫ ꯃꯇꯝ ꯑꯗꯨꯃꯛꯇꯤ ꯃꯂꯌꯥꯕꯇꯤ ꯁꯨꯃꯇꯥꯁꯤꯡꯒ ꯂꯣꯏꯅꯅ ꯌꯨꯝꯒꯤ ꯗꯣꯂꯥꯟꯒꯤ ꯃꯊꯛꯇ ꯐꯝꯗꯨꯅ ꯍꯔꯥꯎ ꯇꯌꯥꯝꯅ ꯂꯩꯔꯝꯃꯤ꯫ ꯖꯤꯃꯨꯠ ꯕꯍꯟꯒꯤ ꯍꯛꯆꯥꯡꯒꯤ ꯏ ꯁꯤꯟꯊꯔꯝꯃꯤ, ꯑꯗꯨꯒ ꯂꯣꯏꯅꯅ ꯖꯤꯃꯨꯠ ꯕꯍꯟꯒꯤ ꯃꯃꯤꯡ ꯊꯥꯕ ꯐꯤꯔꯣꯜ ꯄꯥꯏꯊꯔꯛꯇꯨꯅ ꯃꯂꯌꯥꯕꯇꯤꯒꯤ ꯃꯃꯥꯡꯃꯛꯇꯗ ꯇꯥꯔꯝꯃꯤ꯫ ꯐꯤ ꯑꯗꯨ ꯎꯔꯕꯗ ꯃꯂꯌꯥꯕꯇꯤ ꯈꯪꯍꯧꯗꯅ ꯋꯥꯟꯊꯈ꯭ꯔꯦ꯫ ꯉꯥꯏꯍꯥꯛ ꯂꯩꯔꯒ ꯒ꯭ꯌꯥꯟ ꯇꯥꯔꯛꯂꯗꯨꯅ ꯍꯧꯒꯠꯂꯛꯂꯦ꯫ ꯑꯗꯨꯒ ꯃꯄꯥ ꯅꯤꯡꯊꯧꯗ ꯑꯃꯗꯤ ꯃꯃꯥ ꯃꯍꯥꯔꯥꯅꯤꯒꯤ ꯃꯐꯝꯗ ꯄꯥꯎ ꯑꯗꯨ ꯇꯝꯂꯨꯔꯦ꯫ ꯃꯔꯝ ꯈꯪꯂꯕꯗ ꯃꯈꯣꯏ ꯄꯨꯝꯅꯃꯛ ꯒꯔꯨꯔꯒꯤ ꯃꯅꯥꯛꯇ ꯂꯥꯛꯂꯦ꯫ ꯃꯇꯝ ꯑꯗꯨꯃꯛꯇꯗ ꯁꯪꯈꯔꯆꯨꯔꯅ ꯍꯟꯅ ꯍꯟꯅ ꯂꯥꯎꯔꯛꯂꯦ, "ꯍꯦ ꯒꯔꯨꯔ, ꯅꯍꯥꯛ ꯆꯨꯝꯗꯕ ꯊꯕꯛ ꯇꯧꯔꯦ꯫ ꯅꯆꯤꯟꯖꯥꯛ ꯑꯣꯏꯕ ꯑꯩꯕꯨꯗꯤ ꯊꯥꯗꯣꯛꯂꯒ ꯀꯔꯤꯒꯤ ꯑꯇꯣꯞꯄ ꯃꯤꯕꯨ ꯐꯥꯔꯤꯕ? ꯑꯗꯨꯒꯨꯝꯕ ꯂꯝꯆꯠ ꯅꯠꯇꯕ ꯀꯔꯤꯒꯤ ꯇꯧꯔꯤꯕꯅꯣ?" ꯒꯔꯨꯔ ꯉꯛꯄꯗ ꯍꯥꯏꯅꯤꯡꯉꯥꯏ ꯂꯩꯇ꯭ꯔꯦ꯫ ꯑꯗꯨꯅ ꯃꯆꯤꯟꯗꯒꯤ ꯖꯤꯃꯨꯠ ꯕꯍꯟꯕꯨ ꯊꯨꯅꯃꯛ ꯊꯥꯗꯣꯛꯂꯦ꯫ ꯑꯗꯨꯒ ꯍꯪꯂꯛꯏ, "ꯅꯍꯥꯛ ꯀꯅꯥꯅꯣ? ꯀꯅꯥꯒꯤ ꯃꯆꯥꯅꯣ? ꯁꯦꯡꯅ ꯇꯥꯛꯎ꯫" ꯔꯥꯖꯀꯨꯃꯥꯔꯅ ꯍꯥꯏꯔꯛꯏ, "ꯃꯍꯥꯁꯣꯏ, ꯅꯍꯥꯛꯅ ꯃꯗꯨ ꯍꯪꯕꯒꯤ ꯀꯔꯤ ꯀꯥꯟꯅꯕ ꯂꯩ? ꯃꯗꯨꯒꯤ ꯃꯍꯨꯠꯇ ꯑꯩꯕꯨ ꯊꯨꯅ ꯐꯥꯗꯨꯅ ꯅꯍꯥꯛꯀꯤ ꯑꯄꯦꯟꯕ ꯑꯣꯏꯌꯨ꯫ ꯑꯩꯕꯨ ꯐꯥꯕꯒꯤ ꯀꯔꯤꯒꯨꯝꯕ ꯃꯔꯝ ꯑꯃꯠꯇ ꯅꯉꯣꯟꯗ ꯇꯥꯛꯂꯣꯏ꯫" ꯒꯔꯨꯔꯅ, "ꯅꯍꯥꯛ ꯅꯁꯥꯅ ꯌꯥꯅ ꯁꯤꯅꯤꯡꯂꯤꯕ ꯀꯔꯤꯒꯤꯅꯣ?" ꯔꯥꯖꯀꯨꯃꯥꯔꯅ ꯍꯥꯏꯔꯛꯏ, "ꯃꯤꯒꯤ ꯃꯊ꯭ꯋꯥꯏ ꯀꯟꯅꯅꯕꯒꯤꯗꯃꯛ ꯑꯩꯒꯤ ꯊꯋꯥꯏ ꯊꯥꯒꯗꯧꯔꯤꯕꯅꯤ꯫" ꯒꯔꯨꯔꯅ ꯑꯃꯨꯛ ꯍꯥꯏꯔꯛꯏ, "ꯃꯤꯒꯤ ꯃꯊ꯭ꯋꯥꯏ ꯀꯟꯅꯅꯕꯒꯤꯗꯃꯛ ꯅꯊ꯭ꯋꯥꯏ ꯀꯠꯊꯣꯛꯄꯁꯦ ꯑꯩ ꯉꯛꯇꯕ ꯉꯝꯗꯦ꯫ ꯃꯤꯒꯤꯗꯃꯛ ꯄ꯭ꯔꯥꯟ ꯃꯥꯡꯕ ꯍꯧꯅꯗꯦ꯫" ꯔꯥꯖꯀꯨꯃꯥꯔ, "ꯍꯦ ꯒꯔꯨꯔ, ꯃꯤꯑꯣꯏꯕꯒꯤ ꯍꯛꯆꯥꯡ ꯑꯁꯦ ꯑꯔꯦꯞꯄ ꯅꯠꯇꯦ, ꯄꯣꯛꯂꯕꯗꯤ ꯁꯤꯗꯕ ꯌꯥꯗ꯭ꯔꯕꯅꯤ꯫ ꯍꯧꯖꯤꯛꯃꯛ ꯁꯤꯕ ꯅꯠꯇ꯭ꯔꯕꯁꯨ ꯆꯍꯤ ꯀꯌꯥꯒꯤ ꯃꯇꯨꯡꯗ ꯁꯤꯕ ꯁꯣꯏꯗ꯭ꯔꯕꯅꯤ꯫ ꯑꯗꯨꯗ ꯍꯤꯡꯂꯤꯕ ꯃꯇꯝ ꯑꯗꯨꯗ ꯃꯤꯒꯤ ꯀꯥꯟꯅꯅꯕ ꯇꯧꯔꯝꯕ ꯑꯊꯣꯏꯕꯅꯤ꯫ ꯑꯃꯨꯛ ꯄꯣꯛꯄ ꯑꯃꯨꯛ ꯁꯤꯕ ꯖꯤꯕꯒꯤ ꯍꯧꯅꯁꯥꯅꯤ꯫ ꯃꯤꯒꯤ ꯀꯥꯟꯅꯅꯕ ꯇꯧꯔꯒ ꯁꯤꯔꯕꯗꯤ ꯑꯇꯣꯞꯄ ꯃꯄꯣꯛ ꯑꯃꯗ ꯑꯐꯕ ꯑꯆꯧꯕ ꯄꯗꯕꯤ ꯐꯪꯒꯅꯤ꯫ ꯑꯗꯨꯒꯤ ꯄ꯭ꯔꯃꯥꯟꯗꯤ ꯃꯅꯝ ꯅꯨꯡꯁꯤꯕ ꯆꯟꯗꯣꯟ ꯑꯗꯣ ꯍꯟꯅ ꯍꯟꯅ ꯅꯩꯔꯒ ꯍꯦꯟꯅ ꯃꯅꯝ ꯅꯨꯡꯁꯤꯔꯛꯄꯅꯤ꯫ ꯃꯩꯗ ꯍꯟꯅ ꯍꯟꯅ ꯆꯪꯂꯒ ꯁꯅꯥꯅ ꯍꯦꯟꯅ ꯃꯆꯨ ꯂꯪꯂꯛꯄꯅꯤ꯫ ꯑꯗꯨꯒꯨꯝꯕ ꯑꯐꯕ ꯊꯕꯛ ꯇꯧꯔ ꯇꯧꯔꯒ ꯑꯐꯕ ꯑꯗꯨꯝ ꯑꯣꯏꯔꯛꯀꯅꯤ꯫ ꯃꯄꯣꯛ ꯍꯟꯅ ꯍꯟꯅ ꯄꯣꯛꯂꯒ ꯙꯔꯃꯗ ꯄꯨꯛꯅꯤꯡ ꯆꯪꯖꯕ ꯄꯥꯝꯖꯩ꯫ ꯋꯥꯗꯣ ꯇꯥꯕꯗ ꯒꯔꯨꯔ ꯅꯨꯡꯉꯥꯏꯕꯒꯤ ꯄꯥꯟꯗꯝ ꯈꯪꯈꯤꯗ꯭ꯔꯦ꯫ ꯑꯗꯨꯅ ꯃꯔꯝ ꯑꯣꯏꯗꯨꯅ ꯔꯥꯖꯀꯨꯃꯥꯔ ꯖꯤꯃꯨꯠ ꯕꯥꯍꯟꯗ ꯑꯄꯥꯝꯕ ꯕꯣꯔ ꯑꯃ ꯅꯤꯌꯨ ꯍꯥꯏꯔꯝꯃꯤ꯫ ꯔꯥꯖꯀꯨꯃꯥꯔꯅ ꯃꯇꯝ ꯀꯨꯏꯅꯗꯒꯤ ꯂꯤꯟꯁꯤꯡꯕꯨ ꯆꯥꯔꯛꯄ ꯑꯗꯨꯒꯨꯝꯕ ꯂꯤꯟꯁꯤꯡ ꯑꯗꯨꯒꯤ ꯃꯊ꯭ꯋꯥꯏ ꯄꯨꯝꯅꯃꯛ ꯑꯃꯨꯛ ꯍꯟꯅ ꯍꯤꯡꯒꯠꯍꯟꯕꯤꯌꯨ꯫ ꯋꯥꯗꯨ ꯇꯥꯕꯗ ꯒꯔꯨꯔ ꯉꯛꯈ꯭ꯔꯦ꯫ ꯖꯤꯃꯨꯠ ꯕꯥꯍꯟꯕꯨ ꯃꯍꯥꯁꯥꯙꯨꯅꯤ ꯍꯥꯏꯅ ꯊꯥꯒꯠꯂꯛꯏ, ꯑꯗꯨꯒ ꯍꯥꯏꯈꯤ, "ꯅꯍꯥꯛꯀꯤ ꯄꯨꯏꯅꯒꯤ ꯄꯥꯡꯒꯜꯅ ꯑꯌꯥꯝꯕ ꯂꯤꯟ ꯄꯨꯝꯅꯃꯛ ꯍꯤꯡꯕ ꯑꯣꯏꯔꯁꯅꯨ꯫ ꯑꯗꯨꯒ ꯑꯇꯣꯞꯄ ꯑꯃꯅ ꯅꯍꯥꯛꯁꯨ ꯅꯔꯩꯕꯥꯛꯇ ꯍꯟꯗꯨꯅ ꯅꯤꯡꯊꯧ ꯈꯨꯕꯝ ꯑꯃꯨꯛ ꯍꯟꯅ ꯐꯪꯖꯔꯣ꯫ ꯃꯇꯨꯡꯗ ꯅꯃꯥꯟꯅꯕ ꯅꯤꯡꯊꯧꯁꯤꯡꯅ ꯅꯪꯒꯤ ꯁꯦꯕꯥ ꯇꯧꯕ ꯑꯣꯏꯔꯁꯅꯨ꯫" ꯋꯥꯁꯤ ꯍꯥꯏꯔꯝꯂꯒ ꯒꯔꯨꯔ ꯄꯥꯇꯥꯜꯗ ꯆꯪꯈ꯭ꯔꯦ, ꯑꯗꯨꯒ ꯑꯃ꯭ꯔꯤꯇ ꯄꯨꯔꯛꯇꯨꯅ ꯁꯤꯈ꯭ꯔꯕ ꯂꯤꯟꯁꯤꯡ ꯑꯗꯨꯕꯨ ꯑꯃ꯭ꯔꯤꯇ ꯆꯥꯏꯗꯨꯅ ꯍꯤꯡꯍꯜꯂꯦ꯫ ꯂꯤꯟ ꯄꯨꯝꯅꯃꯛ ꯖꯤꯃꯨꯠ ꯕꯥꯍꯟꯗ ꯃꯪꯒꯣꯜ ꯀꯌꯥ ꯄꯤꯔꯝꯂꯒ ꯄꯥꯇꯥꯜꯗ ꯆꯪꯈ꯭ꯔꯦ꯫ ꯋꯥꯔꯝ ꯄꯨꯝꯅꯃꯛ ꯑꯁꯦ ꯇꯥꯔꯕꯗ ꯁꯥꯒꯩ ꯄꯨꯝꯅꯃꯛ ꯒꯔꯨꯔ ꯀꯤꯕꯗꯒꯤ ꯂꯣꯏꯅ ꯂꯥꯛꯇꯨꯅ ꯖꯤꯃꯨꯠ ꯕꯥꯍꯟꯗ ꯂꯩꯕꯥꯛ ꯑꯃꯨꯛ ꯁꯤꯟꯅꯔꯔꯦ꯫ ꯃꯇꯥꯡ ꯑꯁꯤꯗ ꯕꯦꯇꯥꯅ ꯕꯤꯀ꯭ꯔꯃꯥꯗꯤꯇ꯭ꯌꯗ ꯍꯪꯂꯛꯏ, "ꯃꯍꯥꯔꯥꯖ, ꯅꯍꯥꯛ ꯋꯥꯔꯤ ꯄꯨꯝꯕ ꯇꯥꯔꯦꯗꯣ, ꯑꯗꯨꯅ ꯍꯧꯖꯤꯛ ꯒꯔꯨꯔ, ꯁꯪꯈꯆꯨꯔ ꯑꯃꯗꯤ ꯖꯤꯃꯨꯠ ꯕꯥꯍꯟ ꯃꯈꯣꯏ ꯑꯍꯨꯝꯒꯤ ꯃꯔꯛꯇ ꯀꯅꯥꯅ ꯍꯦꯟꯅ ꯁꯩꯇ꯭ꯌ ꯑꯃꯗꯤ ꯙꯔꯃ ꯂꯩꯕꯒꯦ?" ꯕꯤꯀ꯭ꯔꯃꯥꯗꯤꯇ꯭ꯌꯅ ꯈꯨꯝꯂꯛꯏ, "ꯁꯪꯈꯆꯨꯔꯅ ꯁꯩꯇ꯭ꯌ ꯑꯃꯗꯤ ꯙꯔꯃ ꯈꯪꯕ ꯍꯦꯜꯂꯤ꯫" ꯕꯦꯇꯥꯜꯅ, "ꯁꯪꯈꯆꯨꯔꯅ ꯁꯩꯇ꯭ꯌ ꯂꯩꯕ ꯍꯦꯟꯕꯒꯤ ꯃꯔꯝ ꯀꯔꯤꯅꯣ? ꯃꯤꯒꯤ ꯃꯊ꯭ꯋꯥꯏ ꯀꯟꯅꯅꯕꯒꯤꯗꯃꯛ ꯃꯊ꯭ꯋꯥꯏ ꯀꯠꯊꯣꯛꯄ ꯉꯝꯕ ꯔꯥꯖꯀꯨꯃꯥꯔ ꯖꯤꯃꯨꯠ ꯕꯥꯍꯟꯅ ꯀꯔꯤꯒꯤ ꯁꯩꯇ꯭ꯌ ꯙꯔꯃ ꯍꯦꯟꯗ꯭ꯔꯤꯕꯅꯣ?" ꯕꯤꯀ꯭ꯔꯃꯥꯗꯤꯇ꯭ꯌꯅ ꯈꯨꯝꯂꯛꯏ, ꯖꯤꯃꯨꯠ ꯕꯥꯍꯟꯗꯤ ꯑꯁꯦꯡꯕ ꯈꯦꯇ꯭ꯔꯤ ꯃꯆꯥꯅꯤ꯫ ꯈꯦꯇꯤ ꯙꯔꯃꯗꯤ ꯑꯁꯤꯕ ꯀꯤꯕ ꯍꯧꯅꯗꯦ꯫ ꯃꯤꯒꯤ ꯎꯄꯀꯥꯔꯒꯤꯗꯃꯛ ꯃꯊ꯭ꯋꯥꯏ ꯊꯥꯕ ꯆꯤꯡꯅꯒꯟꯗꯦ꯫ ꯃꯔꯝ ꯑꯗꯨꯅ ꯂꯤꯜ ꯁꯪꯈꯆꯨꯔ ꯁꯤꯒꯗꯕꯗꯒꯤ ꯀꯟꯕꯤꯕꯅꯤ꯫ ꯁꯪꯈꯆꯨꯔ ꯃꯊ꯭ꯋꯥꯏ ꯍꯤꯡꯖꯔꯕꯅꯤ꯫ ꯃꯗꯨꯗ ꯃꯍꯥꯛ ꯑꯃꯨꯛ ꯍꯟꯅ ꯈꯣꯟꯖꯦꯜ ꯂꯥꯎꯅ ꯒꯔꯨꯔ ꯀꯧꯗꯨꯅ, "ꯅꯪꯅ ꯆꯥꯒꯗꯕ ꯁꯪꯈꯆꯨꯔꯗꯤ ꯅꯃꯥꯡꯗ ꯂꯩꯔꯤꯕ ꯑꯩꯅꯤ꯫ ꯑꯗꯨꯗ ꯀꯔꯤꯒꯤ ꯑꯇꯣꯞꯄ ꯃꯤ ꯆꯥꯔꯤꯕꯅꯣ?" ꯇꯥꯛꯈ꯭ꯔꯦ꯫ ꯃꯍꯥꯛ ꯑꯁꯤꯕ ꯑꯗꯣ ꯃꯊꯧꯅꯤ ꯅꯤꯡꯗꯨꯅ ꯑꯀꯤꯕ ꯂꯩꯈꯤꯗꯦ꯫ ꯆꯦꯟꯈꯤꯒꯗꯕ ꯃꯥꯅ ꯆꯦꯟꯗꯗꯨꯅ ꯒꯔꯨꯔꯕꯨ ꯍꯟꯅ ꯀꯧꯗꯨꯅ ꯇꯥꯛꯈꯤ꯫ ꯃꯔꯝ ꯑꯗꯨꯅ ꯑꯩꯒꯤ ꯋꯥꯈꯜꯗꯗꯤ ꯁꯪꯈꯆꯨꯔꯗ ꯍꯦꯟꯅ ꯁꯩꯇ꯭ꯌ ꯑꯃꯗꯤ ꯙꯔꯃ ꯂꯩꯕ꯭ꯔꯥ ꯈꯜꯂꯤ꯫ ꯋꯥꯗꯨ ꯍꯦꯛ ꯇꯥꯕꯗ ꯕꯦꯇꯥꯜ ꯍꯔꯥꯎꯗꯨꯅ ꯊꯤꯟꯊꯗꯅ ꯁꯤꯡ ꯆꯥꯞꯄ ꯃꯊꯛꯇ ꯑꯃꯨꯛ ꯍꯟꯅ ꯀꯥꯈ꯭ꯔꯦ꯫ ꯃꯇꯥꯡꯁꯤꯗ ꯕꯦꯇꯥꯜꯒꯤ 14ꯁꯨꯕ ꯋꯥꯍꯪ ꯂꯣꯏꯖꯔꯦ꯫ ꯕꯦꯇꯥꯜꯒꯤ 15ꯁꯨꯕ ꯋꯥꯍꯪ꯫ ꯅꯤꯡꯊꯧ ꯕꯤꯀ꯭ꯔꯃꯥꯗꯤꯇ꯭ꯌꯁꯨ ꯑꯃꯨꯛ ꯍꯟꯅ ꯎꯖꯥꯎ ꯑꯗꯨꯗ ꯀꯥꯈ꯭ꯔꯦ, ꯑꯗꯨꯒ ꯑꯁꯤꯕꯒꯤ ꯃꯁꯛ ꯑꯣꯏꯔꯕ ꯕꯦꯇꯥꯜꯕꯨ ꯑꯃꯨꯛ ꯍꯟꯅ ꯐꯥꯗꯨꯅ ꯄꯨꯊꯔꯛꯂꯦ꯫ ꯑꯗꯨꯗꯒꯤ ꯁꯩꯟꯌꯥꯁꯤꯒꯤ ꯃꯅꯥꯛꯂꯣꯝꯗ ꯆꯠꯂꯛꯂꯦ꯫ ꯅꯤꯡꯊꯧꯒꯤ ꯊꯧꯔꯥꯡ ꯑꯗꯨ ꯎꯕꯗ ꯕꯦꯇꯥꯜꯅ ꯑꯃꯨꯛ ꯍꯟꯅ ꯍꯥꯏꯔꯛꯏ, "ꯃꯍꯥꯔꯥꯖ, ꯀꯗꯥꯏꯗ ꯆꯠꯂꯤꯕꯅꯣ? ꯅꯍꯥꯛꯀꯤ ꯑꯆꯨꯝꯕ ꯄꯥꯎꯈꯨꯝ ꯇꯥꯕꯗ ꯑꯩꯍꯥꯛ ꯄꯨꯛꯅꯤꯡ ꯄꯦꯜꯂꯦ꯫ ꯑꯇꯣꯞꯄ ꯋꯥꯔꯤ ꯑꯃꯒꯁꯨ ꯂꯤꯈꯤꯒꯦ, ꯇꯥꯎ꯫ ꯑꯆꯤꯟꯇ ꯁꯤꯈꯔ ꯀꯧꯕ ꯁꯍꯔ ꯑꯃ ꯂꯩꯔꯝꯃꯤ꯫ ꯃꯗꯨꯒꯤ ꯅꯤꯡꯊꯧꯒꯤ ꯃꯃꯤꯡ ꯁꯨꯈꯗꯦꯁꯟ ꯀꯧꯏ꯫ ꯂꯩꯕꯥꯛ ꯑꯗꯨꯗ ꯔꯇꯅꯗꯠꯇ ꯀꯧꯕ ꯏꯅꯥꯛ ꯀꯩꯔꯥꯛ ꯈꯨꯟꯕ ꯅꯤꯄꯥ ꯑꯃ ꯂꯩꯔꯝꯃꯤ꯫ ꯃꯍꯥꯛꯀꯤ ꯃꯔꯜ ꯁꯅꯥ ꯂꯨꯄꯥ ꯍꯤꯕꯣꯠ ꯇꯔꯦꯠ ꯂꯩꯔꯝꯃꯤ꯫ ꯏꯅꯥꯛ ꯈꯨꯟꯕ ꯅꯤꯄꯥ ꯑꯁꯤꯒꯤ ꯃꯆꯥꯅꯨꯄꯤ ꯎꯃꯥꯗꯤꯅꯤ ꯀꯧꯕꯤ ꯃꯁꯛ ꯃꯇꯧ ꯐꯖꯕꯤ ꯑꯃ ꯂꯩꯔꯝꯃꯤ꯫ ꯃꯍꯥꯛꯀꯤ ꯃꯁꯛ ꯃꯇꯧ ꯐꯖꯕꯁꯦ ꯑꯁꯨꯛꯀꯤ ꯃꯇꯤꯛ ꯐꯖꯩ ꯍꯥꯏꯅ ꯁꯤꯡꯊꯥꯕꯗ ꯉꯝꯃꯔꯣꯏ꯫ ꯃꯥꯅ ꯐꯖꯕꯅ ꯃꯩꯍꯦꯜꯂꯕꯅꯤ꯫ ꯑꯗꯨꯅ ꯌꯥꯝꯅ ꯐꯖꯩ ꯍꯥꯏꯔꯒ ꯂꯣꯏꯔꯒꯦ꯫ ꯃꯥꯕꯨ ꯎꯔꯨꯕ ꯅꯤꯄꯥ ꯈꯨꯗꯤꯡꯃꯛ ꯄꯪꯊꯗꯅꯤꯡꯉꯥꯏ ꯂꯩꯇ꯭ꯔꯦ꯫ ꯃꯁꯛ ꯐꯖꯃꯟꯕ ꯑꯗꯨꯅ ꯃꯇꯤꯛ ꯆꯥꯕ ꯕꯣꯔ ꯅꯤꯄꯥ ꯐꯪꯗꯗꯨꯅ ꯃꯌꯨꯝ ꯄꯥꯟꯗ꯭ꯔꯤ꯫ ꯃꯄꯥꯅ ꯃꯆꯥꯅꯨꯄꯤꯒꯤ ꯃꯁꯛ ꯃꯇꯧ ꯆꯪꯈꯣꯟꯕ ꯑꯗꯨꯗ ꯀꯅꯥꯗ ꯊꯥꯖꯁꯤꯒꯦ ꯈꯜꯂꯤ꯫ ꯃꯃꯩꯊꯪꯗ ꯃꯔꯩꯕꯥꯛꯀꯤ ꯅꯤꯡꯊꯧꯗ ꯆꯠꯇꯨꯅ ꯍꯥꯏꯖꯔꯨꯔꯦ, "ꯃꯁꯛ ꯃꯇꯧ ꯐꯖꯕꯤ ꯏꯆꯥꯅꯨꯄꯤ ꯑꯗꯣ ꯅꯤꯡꯊꯧꯒꯤ ꯃꯍꯥꯔꯥꯅꯤ ꯑꯣꯏꯅ ꯏꯅꯤꯡꯊꯧꯗ ꯀꯠꯆꯒꯦ" ꯍꯥꯏꯖꯔꯨꯔꯦ꯫ ꯅꯤꯄꯥ ꯑꯗꯨꯒꯤ ꯋꯥ ꯑꯗꯨ ꯇꯥꯕꯗ ꯅꯤꯡꯊꯧ ꯑꯗꯨꯅ ꯃꯟꯇ꯭ꯔꯤꯁꯤꯡꯗ ꯅꯤꯄꯥ ꯑꯗꯨꯒꯤ ꯃꯆꯥꯅꯨꯄꯤ ꯑꯗꯣ ꯃꯁꯛ ꯐꯖꯔꯕꯗꯤ ꯃꯍꯥꯔꯥꯅꯤ ꯍꯥꯞꯀꯦ, ꯑꯗꯨꯅ ꯃꯍꯥꯛ ꯃꯁꯛ ꯐꯖꯩ ꯐꯖꯗꯦ ꯃꯁꯛ ꯌꯦꯡꯕꯤꯔꯨ ꯍꯥꯏꯔꯦ꯫ ꯅꯤꯡꯊꯧꯒꯤ ꯌꯥꯊꯪ ꯐꯪꯂꯕꯗ ꯑꯉꯝ ꯑꯊꯧꯁꯤꯡꯅ ꯏꯅꯥꯛ ꯈꯨꯟꯕꯒꯤ ꯌꯨꯝꯗ ꯃꯆꯥꯅꯨꯄꯤ ꯌꯦꯡꯕ ꯂꯥꯛꯂꯦ꯫ ꯏꯅꯥꯛ ꯈꯨꯟꯕꯅꯁꯨ ꯃꯆꯥꯅꯨꯄꯤ ꯌꯦꯡꯍꯜꯂꯤ꯫ ꯅꯨꯄꯤ ꯃꯆꯥ ꯑꯗꯨꯒꯤ ꯃꯁꯛ ꯎꯔꯨꯕꯗ ꯂꯥꯛꯂꯤꯕ ꯃꯤꯁꯤꯡ ꯑꯗꯣ ꯒ꯭ꯌꯥꯟ ꯃꯥꯡꯂꯤ꯫ ꯀꯌꯥꯗꯤ ꯐꯖꯈ꯭ꯔꯦ! ꯃꯥꯏꯊꯣꯡ ꯑꯗꯨꯅ ꯊꯝꯕꯥꯜꯒꯨꯝꯅ ꯊꯣꯠ ꯅꯧꯏ, ꯅꯥꯇꯣꯟ ꯑꯅꯤ ꯑꯗꯨꯅ ꯊꯣꯏꯗꯤꯡ ꯃꯄꯥꯜ ꯁꯥꯕꯒꯨꯝꯃꯤ꯫ ꯃꯁꯦ ꯊꯥꯏꯅꯒꯤ ꯂꯥꯏꯁꯤꯡꯒꯤ ꯐꯖꯕꯒꯤ ꯄ꯭ꯔꯃꯥꯟꯅꯤ꯫ ꯕꯁꯟꯇꯒꯤ ꯃꯇꯝꯗ ꯈꯣꯏꯃꯨ ꯂꯥꯕꯁꯤꯡꯅ ꯂꯩꯔꯥꯡ ꯂꯩꯍꯤ ꯊꯤꯔꯛꯄꯗ ꯅꯨꯖꯥ ꯃꯥꯒꯤ ꯃꯥꯏꯊꯣꯡ ꯎꯔꯨꯕꯗ ꯂꯩꯔꯥꯡ ꯑꯣꯏꯔꯕꯣꯏ ꯅꯤꯡꯗꯨꯅ ꯃꯉꯣꯟꯗ ꯇꯝꯅ ꯄꯥꯏꯁꯤꯟꯅꯩ꯫ ꯃꯍꯥꯛꯀꯤ ꯐꯖꯕ ꯃꯁꯛ ꯃꯑꯣꯡ ꯃꯊꯪ ꯃꯊꯪ ꯂꯣꯏꯅ ꯍꯥꯏꯕ ꯇꯥꯔꯕꯗꯤ ꯂꯦꯈꯛꯀꯤ ꯀꯣꯂꯣꯝ ꯃꯆꯤꯟ ꯀꯨꯝꯗꯨꯅ ꯇꯣꯛꯂꯒꯅꯤ ꯈꯟꯗꯨꯅ ꯁꯝꯂꯞꯄ ꯐꯖꯕ ꯄꯨꯝꯅꯃꯛꯀꯤ ꯍꯧꯔꯛꯐꯝ ꯑꯣꯏ ꯍꯥꯏꯕ ꯑꯁꯤꯗ ꯃꯥꯒꯤ ꯐꯖꯕꯒꯤ ꯆꯥꯡ ꯂꯣꯏꯔꯦ꯫ ꯑꯗꯨꯒꯨꯝꯕꯤ ꯃꯁꯛ ꯐꯖꯕꯤ ꯏꯅꯥꯛ ꯈꯨꯟꯕꯤ ꯃꯃꯣꯝ ꯅꯨꯖꯥꯗꯣ ꯎꯔꯨꯕꯗ ꯂꯥꯛꯂꯤꯕ ꯃꯤꯁꯤꯡ ꯑꯗꯣ ꯄꯨꯡꯉꯛ ꯉꯛꯈ꯭ꯔꯦ꯫ ꯆꯍꯤ ꯃꯇꯥꯡꯁꯨ 18 ꯂꯣꯝꯗꯒꯤ ꯍꯦꯟꯗ꯭ꯔꯤꯕꯤꯅꯤ꯫ ꯁꯛꯐꯝ ꯑꯗꯣ ꯎꯔꯨꯕꯗ ꯅꯤꯡꯊꯧ ꯃꯅꯥꯏꯁꯤꯡ ꯑꯗꯣ ꯋꯥ ꯈꯟꯅꯩ꯫ ꯅꯨꯄꯤ ꯃꯆꯥ ꯑꯁꯤꯕꯨ ꯏꯅꯤꯡꯊꯧꯅ ꯂꯧꯈ꯭ꯔꯕꯗꯤ ꯂꯩꯕꯥꯛꯀꯤ ꯋꯥꯌꯦꯜ ꯊꯧꯗꯥ ꯑꯃꯠꯇ ꯂꯩꯔꯔꯣꯏ꯫ ꯀꯣꯅꯨꯡ ꯃꯅꯨꯡꯗ ꯅꯨꯖꯥ ꯑꯁꯤꯒ ꯂꯣꯏꯅꯅ ꯑꯗꯨꯝ ꯂꯩꯈ꯭ꯔꯒꯅꯤ꯫ ꯄ꯭ꯔꯖꯥꯒꯤ ꯋꯥꯈꯜ ꯑꯃꯨꯛ ꯇꯧꯔꯔꯣꯏ꯫ ꯑꯗꯨ ꯑꯣꯏꯔꯕꯗꯤ ꯀꯅꯥꯅ ꯅꯤꯡꯊꯧꯒꯤ ꯃꯍꯨꯠ ꯁꯤꯟꯗꯨꯅ ꯂꯩꯕꯥꯛ ꯋꯥꯌꯦꯟꯕꯤꯒꯅꯤ? ꯅꯤꯡꯊꯧꯒꯤ ꯆꯩꯔꯥꯛ ꯂꯩꯇ꯭ꯔꯕꯗꯤ ꯄ꯭ꯔꯖꯥ ꯌꯥꯝꯅ ꯋꯥꯅꯔꯒꯅꯤ꯫ ꯋꯥꯈꯜꯁꯤꯡ ꯑꯁꯦ ꯈꯟꯅꯔꯗꯨꯅ ꯃꯈꯣꯏꯅ ꯀꯣꯅꯨꯡꯗ ꯍꯟꯈ꯭ꯔꯦ, ꯑꯗꯨꯒ ꯅꯤꯡꯊꯧꯗ ꯍꯥꯏꯖꯔꯨꯔꯦ, "ꯃꯍꯥꯔꯥꯖ, ꯍꯟꯗꯛꯀꯤ ꯅꯨꯄꯤ ꯃꯆꯥ ꯑꯁꯦ ꯊꯣꯏꯗꯣꯛꯅ ꯀꯥ ꯍꯦꯟꯅ ꯐꯖꯕ ꯁꯛ ꯅꯠꯇꯦ, ꯈ꯭ꯋꯥꯏꯒꯤ ꯁꯛꯀꯤ ꯁꯛ ꯑꯗꯨ ꯃꯉꯥꯏ꯫" ꯋꯥꯗꯣ ꯇꯥꯕꯗ ꯅꯤꯡꯊꯧꯅ ꯔꯇꯅꯗꯠꯇꯗ ꯍꯥꯏꯈꯤ, "ꯃꯍꯥꯁꯣꯏ, ꯅꯍꯥꯛꯀꯤ ꯅꯆꯥꯅꯨꯄꯤ ꯑꯗꯣ ꯑꯗꯨꯛ ꯌꯥꯝꯅ ꯐꯖꯕ ꯁꯛ ꯅꯠꯇ ꯃꯥꯜꯂꯦ꯫" ꯔꯇꯅꯗꯠꯇ ꯃꯊ꯭ꯋꯥꯏ ꯅꯨꯡꯉꯥꯏꯔꯝꯗꯦ꯫ ꯑꯗꯨꯅ ꯑꯇꯣꯞꯄ ꯕꯣꯔ ꯑꯃ ꯊꯤꯔꯛꯂꯦ꯫ ꯃꯗꯨꯗ ꯅꯤꯡꯊꯧ ꯑꯗꯨꯒꯤ ꯁꯦꯅꯥꯄꯇꯤ ꯕꯂꯚꯗ꯭ꯔ ꯀꯧꯕ ꯃꯔꯜ ꯂꯩꯕ ꯅꯤꯄꯥ ꯑꯃ ꯊꯦꯡꯅꯔꯗꯨꯅ ꯃꯉꯣꯟꯗ ꯃꯆꯥꯅꯨꯄꯤ ꯑꯗꯣ ꯊꯥꯖꯔꯝꯃꯤ꯫ ꯑꯐꯕ ꯅꯨꯃꯤꯠ ꯌꯦꯡꯗꯨꯅ ꯁꯦꯅꯥꯄꯇꯤ ꯑꯁꯤꯗ ꯎꯃꯥꯗꯤꯅꯤ ꯀꯩꯅ꯭ꯌꯥ ꯂꯨꯍꯣꯡꯈ꯭ꯔꯦ꯫ ꯊꯣꯏꯗꯣꯛꯅ ꯆꯪꯈꯣꯜꯂꯕꯤ ꯅꯨꯖꯥ ꯑꯃ ꯐꯪꯂꯕꯗ ꯁꯦꯅꯥꯄꯇꯤ ꯅꯨꯡꯉꯥꯏꯕꯒꯤ ꯆꯥꯡꯗꯝ ꯂꯩꯈꯤꯗ꯭ꯔꯦ꯫ ꯃꯈꯣꯏ ꯑꯅꯤꯒꯤ ꯍꯔꯥꯎ ꯅꯨꯡꯁꯤꯒꯤ ꯋꯥꯔꯤ ꯅꯣꯡꯃ ꯅꯣꯡꯃꯒꯤ ꯍꯦꯜꯂꯝꯃꯤ꯫ ꯑꯁꯨꯝ ꯇꯧꯅ ꯅꯨꯡꯉꯥꯏꯅ ꯃꯇꯝ ꯈꯔ ꯂꯦꯜꯂꯛꯂꯦ꯫ ꯅꯣꯡꯃꯗꯤ ꯎꯃꯥꯗꯦꯅꯤ ꯃꯇꯥꯁꯤꯡꯒ ꯂꯣꯏꯅꯅ ꯃꯈꯣꯏꯒꯤ ꯌꯨꯝꯒꯤ ꯗꯣꯂꯥꯜ ꯑꯗꯨꯒꯤ ꯃꯊꯛꯇ ꯐꯝꯗꯨꯅ ꯔꯥꯖꯄꯊ, ꯅꯤꯡꯊꯧꯒꯤ ꯂꯝꯕꯤꯗ ꯌꯦꯡꯂꯝꯃꯤ꯫ ꯃꯗꯨꯒꯤ ꯐꯖꯕ ꯃꯑꯣꯡꯗꯤ ꯀꯔꯤ ꯍꯥꯏꯔꯨꯅꯤ? ꯑꯃꯪꯕ ꯅꯣꯡꯒꯤ ꯃꯔꯛꯇ ꯑꯉꯥꯟꯕ ꯅꯨꯃꯤꯠꯅ ꯊꯣꯔꯛꯄ ꯃꯇꯧꯒꯨꯝꯃꯤ꯫ ꯎꯃꯥꯗꯦꯅꯤꯒꯤ ꯍꯛꯆꯥꯡꯒꯤ ꯃꯉꯥꯜꯅ ꯌꯨꯝ ꯑꯗꯨꯒꯤ ꯐꯖꯕ ꯍꯥꯞꯀꯠꯂꯦ꯫ ꯇꯟꯖꯥ ꯑꯁꯤꯗ ꯅꯤꯡꯊꯧ ꯑꯗꯨꯁꯨ ꯂꯝꯕꯤ ꯑꯁꯤꯃꯛꯇꯗ ꯂꯥꯛꯂꯝꯃꯤ꯫ ꯈꯪꯍꯧꯗꯅ ꯎꯃꯥꯗꯦꯅꯤꯕꯨ ꯅꯤꯡꯊꯧꯅ ꯎꯔꯨꯔꯦ꯫ ꯃꯍꯥꯛ ꯑꯗꯨꯗꯤ ꯅꯤꯡꯊꯧ ꯑꯁꯤꯅ ꯃꯅꯥꯏꯒꯤ ꯃꯆꯤꯟꯗꯒꯤ ꯃꯁꯛ ꯐꯖꯗꯦ ꯍꯥꯏꯗꯨꯅ ꯊꯥꯗꯣꯛꯂꯝꯕ ꯅꯨꯄꯤꯗꯨꯅꯤ꯫ ꯃꯔꯝ ꯑꯗꯨꯅ ꯎꯃꯥꯗꯤꯅꯤ ꯅꯤꯡꯊꯧꯕꯨ ꯎꯕꯗ ꯏꯀꯥꯏꯖꯔꯝꯃꯤ꯫ ꯑꯗꯨꯒ ꯅꯤꯡꯊꯧꯅꯗꯤ ꯅꯨꯄꯤꯃꯆꯥ ꯑꯗꯣ ꯎꯔꯨꯕꯗ ꯒ꯭ꯌꯥꯟ ꯄꯨꯝꯕ ꯃꯥꯡꯈ꯭ꯔꯦ꯫ ꯃꯗꯨ ꯃꯔꯝ ꯈꯪꯕꯗꯒꯤ ꯅꯤꯡꯊꯧꯅ ꯃꯅꯥꯏꯁꯤꯡꯗ ꯅꯨꯄꯤꯃꯆꯥ ꯑꯗꯣ ꯀꯅꯥꯅꯣ ꯍꯪꯂꯝꯃꯤ꯫ ꯑꯗꯨꯒ ꯍꯥꯏꯔꯝꯃꯤ, "ꯅꯨꯄꯤ ꯑꯁꯤꯒꯨꯝꯅ ꯁꯛ ꯐꯖꯕꯗꯤ ꯑꯩꯗꯤ ꯀꯔꯤꯒꯨꯝꯕꯗꯁꯨ ꯎꯈꯤꯗ꯭ꯔꯤ꯫ ꯃꯍꯥꯛ ꯑꯁꯦ ꯌꯨꯝ ꯄꯥꯜꯂꯕꯔꯥ, ꯄꯥꯟꯗ꯭ꯔꯤꯕꯔꯥ, ꯃꯄꯥ ꯃꯃꯥꯒꯤ ꯅꯥꯛꯇ ꯂꯩꯕ ꯅꯤꯉꯣꯜꯂꯥ? ꯑꯁꯦꯡꯕ ꯇꯥꯛꯎ꯫" ꯃꯅꯥꯏꯁꯤꯡꯅ ꯃꯈꯨꯠ ꯂꯣꯟꯅꯗꯨꯅ ꯍꯪꯒꯠꯂꯝꯃꯤ, "ꯏꯅꯤꯡꯊꯧ, ꯅꯨꯄꯤꯃꯆꯥ ꯑꯁꯦ ꯔꯇꯅꯗꯠꯇꯒꯤ ꯃꯆꯥꯅꯨꯄꯤ ꯎꯃꯥꯗꯤꯅꯤ ꯍꯥꯏꯕ ꯑꯗꯨꯅꯤ꯫ ꯃꯄꯥꯅ ꯃꯍꯥꯔꯥꯖꯗ ꯀꯠꯆꯒꯦ ꯍꯥꯏꯖꯔꯝꯕꯗꯨꯅꯤ꯫ ꯍꯧꯖꯤꯛ ꯏꯕꯨꯡꯉꯣꯒꯤ ꯁꯦꯅꯥꯄꯇꯤ ꯕꯂꯚꯗ꯭ꯔꯅ ꯂꯨꯍꯣꯡꯗꯨꯅ ꯂꯧꯔꯕꯅꯤ꯫" ꯃꯅꯥꯏꯁꯤꯡꯒꯤ ꯋꯥ ꯇꯥꯔꯒ ꯅꯤꯡꯊꯧ ꯃꯊ꯭ꯋꯥꯏ ꯅꯨꯡꯉꯥꯏꯇ ꯅꯨꯡꯉꯥꯏꯇꯅ ꯋꯥ ꯑꯃꯠꯇ ꯉꯥꯡꯂꯝꯗꯅ ꯀꯣꯅꯨꯡꯗ ꯍꯟꯈ꯭ꯔꯦ꯫ ꯑꯗꯨꯕꯨ ꯎꯃꯥꯗꯅꯤꯒꯤ ꯁꯛꯇꯝ ꯑꯗꯨ ꯅꯤꯡꯊꯧꯒꯤ ꯊꯃꯣꯏꯅꯨꯡꯗ ꯆꯦꯠꯅ ꯃꯐꯝ ꯆꯟꯈ꯭ꯔꯕ ꯐꯣꯇꯣꯒꯨꯝꯅ ꯂꯩꯈ꯭ꯔꯦ꯫ ꯅꯤꯡꯊꯧ ꯅꯨꯡꯉꯥꯏꯇꯕ ꯋꯥꯈꯜꯅ ꯊꯃꯣꯏ ꯀꯥꯈ꯭ꯔꯦ꯫ ꯅꯨꯄꯤꯃꯆꯥ ꯑꯗꯨꯒꯤ ꯋꯥꯈꯜꯅ ꯍꯦꯟꯖꯤꯟꯈꯤꯗꯨꯅ ꯃꯅꯥꯏꯁꯤꯡꯗ ꯑꯌꯥꯛꯄ ꯋꯥꯍꯩꯅ ꯆꯩꯔꯛꯏ, "ꯔꯇꯅꯗꯠꯇꯒꯤ ꯃꯆꯥꯅꯨꯄꯤ ꯄꯨꯝꯅꯃꯛꯇꯒꯤ ꯑꯊꯣꯏꯕꯤ ꯑꯁꯤꯕꯨ ꯅꯈꯣꯏꯅ ꯑꯩꯉꯣꯟꯗ ꯀꯔꯤꯒꯤ ꯃꯤꯅꯝꯗꯨꯅ ꯐꯖꯗꯦ ꯍꯥꯏꯈ꯭ꯔꯤꯕꯅꯣ? ꯈꯨꯔꯛꯀꯤ ꯏꯅ ꯂꯥꯏ ꯁꯥꯕ ꯍꯥꯏꯕꯗꯨ ꯑꯣꯏꯈ꯭ꯔꯦ꯫ ꯏꯁꯥꯒꯤ ꯊꯕꯛꯇ ꯃꯤꯕꯨ ꯊꯥꯖꯗꯨꯅ ꯇꯧꯍꯜꯂꯨꯕ ꯑꯩꯒꯤ ꯏꯔꯥꯟꯅꯤ꯫ ꯑꯩꯅ ꯃꯔꯝ ꯈꯪꯖꯔꯝꯂꯕꯗꯤꯀꯣ꯫" ꯃꯅꯥꯏꯁꯤꯡꯅ ꯍꯪꯒꯠꯈꯤ, "ꯃꯍꯥꯛ ꯑꯁꯦ ꯂꯥꯏꯒꯤ ꯀꯔꯃꯗꯗꯤ ꯊꯣꯏꯗꯣꯛꯅ ꯑꯐꯕ ꯊꯕꯛ ꯆꯤꯡꯗꯦ, ꯃꯍꯥꯔꯥꯖ꯫ ꯑꯗꯨꯅ ꯅꯅꯥꯏ ꯑꯩꯈꯣꯏꯅ ꯊꯤꯡꯖꯈꯤꯕꯅꯤ꯫ ꯑꯩꯈꯣꯏꯒꯤ ꯑꯔꯥꯟꯕ ꯉꯥꯛꯄꯤꯒꯅꯤ ꯈꯟꯖꯩ꯫" ꯃꯅꯥꯏꯁꯤꯡ ꯄꯨꯝꯅꯃꯛ ꯆꯞ ꯃꯥꯟꯅꯅ ꯌꯥꯅꯤꯡꯗꯕꯗꯣ ꯎꯠꯈꯤ꯫ ꯑꯗꯨꯗꯒꯤ ꯑꯇꯣꯞꯄ ꯋꯥꯔꯤ ꯁꯥꯗꯨꯅ ꯅꯤꯡꯊꯧꯒꯤ ꯄꯨꯛꯅꯤꯡ ꯌꯩꯊꯠꯅꯕ ꯍꯣꯠꯅꯔꯝꯃꯤ꯫ ꯃꯌꯥꯝꯅ ꯐꯅ ꯍꯣꯠꯅꯖꯩ ꯍꯥꯏꯕꯗꯨ ꯃꯉꯥꯏ, ꯅꯤꯡꯊꯧꯗꯤ ꯅꯨꯡꯉꯥꯏꯈꯤꯗꯕꯅ ꯃꯥꯏꯊꯣꯡ ꯂꯥꯡꯁꯤꯟꯈ꯭ꯔꯦ꯫ ꯅꯤꯡꯕ ꯄꯨꯝꯕ ꯀꯥꯏꯗꯨꯅ ꯋꯥꯅ ꯂꯩꯈ꯭ꯔꯦ꯫ ꯅꯤꯡꯊꯧꯒꯤ ꯋꯥꯈꯜ ꯃꯌꯥꯝꯅ ꯈꯪꯂꯦ, ꯑꯗꯨꯕꯨ ꯎꯄꯥꯏ ꯂꯩꯇꯕꯅ ꯈ꯭ꯋꯥꯏꯁꯨ ꯋꯥ ꯉꯥꯡꯅꯈꯤꯗ꯭ꯔꯦ꯫ ꯃꯇꯝ ꯑꯗꯨꯃꯛꯇꯗ ꯁꯦꯅꯥꯄꯇꯤ ꯕꯂꯚꯗ꯭ꯔ ꯅꯤꯡꯊꯧꯒꯤ ꯅꯥꯛꯇ ꯂꯥꯛꯇꯨꯅ ꯊꯨꯡꯅꯔꯦ꯫ ꯅꯤꯡꯊꯧꯅ ꯃꯥꯏꯊꯣꯡ ꯂꯥꯡꯁꯤꯟꯅ ꯃꯔꯨ ꯂꯨꯛꯊꯗꯨꯅ ꯐꯝꯂꯝꯕꯗꯣ ꯎꯕꯗ ꯃꯟꯇ꯭ꯔꯤꯗ ꯃꯔꯝ ꯀꯔꯤꯒꯤꯅꯣ ꯍꯪꯂꯝꯃꯤ꯫ ꯃꯟꯇ꯭ꯔꯤꯅ ꯇꯝꯗꯕ ꯌꯥꯗ꯭ꯔꯗꯨꯅ ꯋꯥꯔꯣꯜ ꯄꯨꯝꯕ ꯂꯣꯏꯅ ꯁꯦꯅꯥꯄꯇꯤꯗ ꯑꯁꯦꯡꯕꯗꯨ ꯇꯝꯈꯤ꯫ ꯃꯟꯇ꯭ꯔꯤꯒꯤ ꯃꯋꯥꯗꯣ ꯇꯥꯔꯒ ꯁꯦꯅꯥꯄꯇꯤ ꯀꯔꯤ ꯎꯄꯥꯏ ꯇꯧꯁꯤꯒꯦ ꯋꯥꯈꯜ ꯇꯧꯏ꯫ ꯋꯥꯈꯜ ꯉꯥꯏꯍꯥꯛ ꯇꯧꯔꯨꯔꯒ ꯅꯤꯡꯊꯧꯒꯤ ꯅꯥꯛꯇ ꯆꯪꯈꯤꯗꯨꯅ ꯄ꯭ꯔꯃꯥꯟ ꯚꯛꯇꯤ ꯇꯧꯔꯨꯔꯦ, ꯑꯗꯨꯒ ꯃꯈꯨꯠ ꯂꯣꯟꯅꯗꯨꯅ ꯍꯪꯒꯠꯂꯛꯏ, "ꯃꯍꯥꯔꯥꯖ, ꯉꯁꯤ ꯅꯅꯥꯏꯅ ꯌꯦꯡꯖꯕꯗ ꯁꯅꯥ ꯄꯨꯛꯅꯤꯡ ꯌꯥꯝꯅ ꯋꯥꯅ ꯎꯖꯕꯕꯨ ꯃꯔꯝ ꯀꯔꯤꯒꯤꯅꯣ? ꯁ꯭ꯔꯤꯖꯨꯠꯅ ꯇꯧꯉꯝꯗꯕ ꯀꯔꯤ ꯊꯕꯛ ꯂꯩꯔꯤ? ꯄꯨꯛꯅꯤꯡꯒꯤ ꯑꯄꯥꯝꯕ ꯊꯕꯛ ꯄꯥꯡꯊꯣꯛꯄꯤꯌꯨ, ꯃꯗꯨꯗ ꯀꯅꯥꯒꯤꯁꯨ ꯑꯊꯤꯡꯕ ꯑꯌꯦꯠꯄ ꯂꯩꯔꯔꯣꯏ꯫" ꯃꯟꯇ꯭ꯔꯤꯒꯤ ꯃꯆꯤꯟꯗꯒꯤ ꯋꯥꯔꯝ ꯄꯨꯝꯕ, "ꯅꯅꯥꯏ ꯑꯩꯍꯥꯛ ꯈꯪꯖꯔꯦ꯫ ꯅꯅꯥꯏꯒꯤ ꯃꯄꯣꯠ ꯃꯔꯟꯗꯤ ꯃꯄꯨꯒꯤꯁꯨ ꯑꯙꯤꯀꯥꯔ ꯃꯄꯨ ꯑꯣꯏꯕꯒꯤ ꯊꯕꯛ ꯑꯣꯏ꯫ ꯄꯨꯛꯅꯤꯡ ꯆꯤꯡꯅꯕꯤꯒꯅꯨ꯫ ꯑꯄꯥꯝꯕ ꯃꯇꯨꯡ ꯏꯟꯅ ꯅꯅꯥꯏꯒꯤ ꯍꯧꯅꯨꯕꯤ ꯑꯗꯣ ꯏꯕꯨꯡꯉꯣꯒꯤ ꯃꯍꯥꯔꯥꯅꯤ ꯑꯣꯏꯕꯤꯈꯤꯕ ꯌꯥꯖꯩ꯫ ꯅꯅꯥꯏꯗ ꯌꯥꯊꯪ ꯄꯤꯅꯕꯤꯌꯨ꯫ ꯇꯣꯜꯂꯕꯤ ꯅꯅꯥꯏ ꯑꯗꯣ ꯄꯨꯖꯔꯛꯇꯨꯅ ꯁ꯭ꯔꯤ ꯆꯔꯟꯗ ꯀꯠꯆꯒꯦ꯫ ꯁ꯭ꯔꯤꯌꯨꯠꯅ ꯌꯥꯕꯤꯔꯕꯗꯤ ꯅꯅꯥꯏꯒꯤꯗꯤ ꯑꯔꯦꯞꯄꯅꯤ꯫" ꯁꯦꯅꯥꯄꯇꯤꯒꯤ ꯋꯥ ꯇꯥꯔꯒ ꯅꯤꯡꯊꯧꯅ ꯍꯥꯏꯔꯛꯏ, "ꯁꯦꯅꯥꯄꯇꯤ, ꯅꯍꯥꯛꯅ ꯍꯥꯏꯔꯤꯕ ꯋꯥꯗꯣ ꯍꯧꯅꯗꯕ ꯆꯨꯝꯗꯕ ꯊꯕꯛꯅꯤ꯫ ꯊꯋꯥꯏ ꯑꯁꯦ ꯊꯥꯈꯤꯕ ꯇꯥꯔꯕꯁꯨ ꯑꯩꯍꯥꯛ ꯄꯔꯅꯥꯔꯤ ꯃꯤꯒꯤ ꯅꯨꯄꯤꯗꯤ ꯂꯧꯔꯔꯣꯏ꯫" ꯕꯂꯚꯗ꯭ꯔꯅ, "ꯏꯕꯨꯡꯉꯣ, ꯃꯃꯥꯡꯉꯩꯒꯤ ꯋꯥ ꯑꯃ ꯂꯩꯔꯤ, ꯃꯗꯨꯗꯤ ꯀꯥꯃꯗꯣꯕꯣꯞꯅ ꯑꯣꯛꯀꯤ ꯅꯨꯄꯤ ꯀꯌꯥ ꯄꯨꯗꯨꯅ ꯁꯥꯟꯅꯈꯤ꯫" ꯅꯤꯡꯊꯧꯅ, "ꯁꯦꯅꯥꯄꯇꯤ, ꯇꯥꯎ, ꯎꯃꯥꯗꯦꯅꯤ ꯑꯣꯛꯇꯕꯤ ꯅꯨꯖꯥꯗꯤ ꯅꯠꯇꯦ꯫ ꯁꯇꯤ ꯑꯣꯏꯕꯤ ꯅꯨꯄꯤꯕꯨ ꯙꯔꯃ ꯃꯥꯡꯍꯜꯂꯕꯗꯤ ꯁꯣꯏꯗꯅ ꯅꯣꯔꯣꯛ ꯇꯥꯒꯅꯤ꯫" ꯁꯦꯅꯥꯄꯇꯤꯅ, "ꯃꯍꯥꯛꯄꯨ ꯍꯧꯖꯤꯛ ꯑꯣꯛꯇꯕꯤ ꯅꯨꯄꯤ ꯑꯣꯏꯍꯟꯖꯒꯦ, ꯃꯔꯝꯗꯤ ꯕꯦꯗꯅ ꯃꯄꯨꯔꯣꯏꯕ ꯃꯉꯥ ꯑꯣꯏꯔꯕꯗꯤ ꯑꯣꯛꯇꯕꯤ ꯁꯤꯡꯗ ꯆꯜꯂꯤ ꯍꯥꯏꯅꯩ꯫ ꯑꯗꯨꯅ ꯃꯥꯕꯨ ꯅꯤꯄꯥ ꯃꯉꯥ ꯁꯨꯍꯜꯂꯒ ꯑꯣꯛꯇꯕꯤ ꯑꯣꯏꯔꯕ ꯀꯥꯜ ꯑꯗꯨꯗ ꯁ꯭ꯔꯤꯖꯨꯠꯀꯤ ꯅꯥꯛꯇ ꯄꯨꯖꯔꯛꯀꯦ꯫" ꯅꯤꯡꯊꯧꯅ ꯁꯥꯎꯅ, "ꯎꯃꯥꯗꯦꯅꯤꯕꯨ ꯅꯍꯥꯛꯅ ꯁꯇꯤ ꯙꯔꯃ ꯃꯥꯡꯍꯜꯂꯕꯗꯤ ꯃꯗꯨꯒꯤ ꯃꯇꯤꯛ ꯆꯥꯕ ꯐꯣꯜ ꯅꯊ꯭ꯋꯥꯏ ꯃꯥꯡꯍꯟꯒꯅꯤ꯫ ꯑꯗꯨꯒꯨꯝꯕ ꯐꯖꯗꯕ ꯋꯥꯍꯩ ꯑꯗꯣ ꯑꯩꯉꯣꯟꯗ ꯑꯃꯨꯛ ꯇꯥꯍꯜꯂꯒꯅꯨ꯫ ꯅꯌꯨꯝꯗ ꯊꯨꯅꯃꯛ ꯆꯠꯈ꯭ꯔꯣ꯫" ꯕꯂꯚꯗ꯭ꯔ ꯑꯐꯕ ꯑꯣꯏꯒꯗ꯭ꯔꯥ ꯈꯟꯗꯨꯅ ꯍꯥꯏꯖꯔꯨꯕ ꯋꯥꯗꯣ ꯑꯣꯟꯅ ꯇꯩꯅꯅ ꯊꯣꯛꯈ꯭ꯔꯗꯨꯅ ꯏꯀꯥꯏꯅ ꯃꯌꯨꯝꯗ ꯍꯟꯈꯤꯔꯝꯃꯤ꯫ ꯅꯤꯡꯊꯧꯁꯨ ꯃꯄꯨꯛꯅꯤꯡ ꯊꯣꯏꯅ ꯋꯥꯈ꯭ꯔꯗꯨꯅ ꯆꯥꯛ ꯆꯥꯗ꯭ꯔꯦ, ꯇꯨꯝꯗ꯭ꯔꯦ, ꯃꯁꯥꯗꯣ ꯃꯌꯦꯡ ꯇꯥꯔꯤ꯫ ꯃꯇꯝ ꯈꯨꯗꯤꯡ ꯎꯃꯥꯗꯦꯅꯤꯒꯤ ꯋꯥꯈꯜ ꯇꯧꯗꯨꯅ ꯂꯩꯈ꯭ꯔꯦ꯫ ꯚꯥꯞꯅ ꯃꯥꯒꯤ ꯁꯛꯇꯝ ꯍꯦꯛ ꯍꯦꯛ ꯎꯈ꯭ꯔꯦ꯫ ꯑꯇꯣꯞꯄ ꯋꯥꯈꯜ ꯆꯪꯈꯤꯗ꯭ꯔꯦ꯫ ꯃꯔꯨꯞ ꯃꯄꯥꯡꯒ ꯋꯥꯔꯤ ꯋꯥꯇꯥꯏ ꯁꯥꯕ ꯂꯩꯈꯤꯗ꯭ꯔꯦ꯫ ꯑꯍꯥꯟꯕꯗ ꯂꯩꯕꯥꯛꯀꯤ ꯃꯄꯨ ꯅꯤꯡꯊꯧ ꯑꯃ ꯑꯣꯏꯅ ꯅꯨꯡꯉꯥꯏꯅ ꯂꯩꯔꯝꯕꯅꯤ꯫ ꯑꯅꯤꯁꯨꯕ ꯁꯔꯨꯛꯇ ꯋꯥꯈꯜꯅ ꯂꯥꯏꯅꯥ ꯑꯣꯏꯅ ꯂꯩꯔꯛꯂꯦ꯫ ꯑꯍꯨꯝꯁꯨꯕ ꯊꯥꯛꯇ ꯅꯨꯡꯁꯥ ꯃꯄꯤ ꯐꯨꯏꯅ ꯍꯣꯟꯗꯨꯅ ꯅꯤꯡꯕ ꯊꯨꯡꯗꯕ ꯑꯣꯏꯈ꯭ꯔꯦ꯫ ꯃꯔꯤꯁꯨꯕ ꯃꯇꯥꯡꯗ ꯅꯤꯡꯊꯧ ꯀꯣꯅꯨꯡ ꯃꯅꯨꯡꯗ ꯂꯩꯅꯤꯡꯗꯗꯨꯅ ꯃꯄꯥꯟꯗ ꯀꯣꯏꯆꯠ ꯆꯠꯄ ꯍꯧꯔꯛꯂꯦ꯫ ꯍꯟꯖꯤꯜꯂꯛꯇꯕꯗꯒꯤ ꯃꯤꯌꯥꯝꯅ ꯇꯣꯏꯅ ꯊꯤꯅꯔꯝꯃꯤ꯫ ꯃꯉꯥꯁꯨꯕ ꯈꯨꯗꯝꯗꯗꯤ ꯃꯁꯥ ꯑꯗꯣ ꯅꯤꯡꯉꯝꯗꯕ ꯃꯩꯆꯥꯛꯅ ꯍꯦꯟꯈꯤꯗꯨꯅ ꯆꯠꯄ ꯉꯝꯂꯛꯇꯔꯦ ꯍꯥꯏꯔꯛꯂꯦ꯫ ꯃꯤꯑꯣꯏꯕ ꯄꯨꯝꯅꯃꯛꯁꯦ ꯀꯥꯝꯒꯤ ꯄꯟꯆꯔꯁꯅ ꯄꯥꯜꯂꯕꯗ ꯊꯋꯥꯏ ꯃꯥꯡꯕ ꯄꯥꯝꯃꯨꯔꯛꯇ꯭ꯔꯕꯅꯤ꯫ ꯇꯔꯨꯛꯁꯨꯕ ꯇꯥꯟꯖꯥꯗꯤ ꯆꯥꯅꯤꯡ ꯊꯛꯅꯤꯡꯕ ꯄꯨꯝꯕ ꯀꯥꯎꯈ꯭ꯔꯦ꯫ ꯇꯔꯦꯠꯁꯨꯕ ꯀꯥꯟꯗꯗꯤ ꯗꯦꯍ ꯑꯗꯣ ꯅꯤꯛꯂꯛꯂꯦ꯫ ꯅꯤꯄꯥꯜꯁꯨꯕ ꯄꯥꯟꯗꯝꯗꯤ ꯏꯀꯥꯏ ꯏꯀꯤ ꯈꯪꯂꯛꯇ꯭ꯔꯦ, ꯑꯐ ꯐꯠꯇ ꯒ꯭ꯌꯥꯟ ꯂꯩꯇ꯭ꯔꯦ, ꯑꯉꯥꯎꯕꯒꯤ ꯃꯇꯧ ꯒꯨꯝꯈ꯭ꯔꯦ꯫ ꯃꯥꯄꯜꯁꯨꯕ ꯃꯇꯥꯡꯗ ꯅꯤꯡꯊꯧ ꯁꯣꯔ ꯐꯨꯟꯒꯠꯂꯛꯂꯦ꯫ 10ꯁꯨꯕ ꯇꯥꯡꯀꯛꯇ ꯅꯤꯡꯊꯧ ꯄ꯭ꯔꯥꯟ ꯊꯥꯈ꯭ꯔꯦ꯫ ꯎꯃꯥꯗꯅꯤꯒꯤ ꯑꯋꯥ ꯋꯥꯈꯟꯅ ꯅꯤꯡꯊꯧ ꯁꯔꯒꯇꯤ ꯑꯣꯏꯈ꯭ꯔꯕꯗ ꯀꯣꯅꯨꯡꯒꯤ ꯃꯤ ꯄꯨꯝꯅꯃꯛ ꯀꯞꯅ ꯂꯥꯎꯅꯈ꯭ꯔꯦ꯫ ꯂꯩꯕꯥꯛ ꯑꯗꯨꯒꯤ ꯃꯤ ꯄꯨꯝꯕ ꯇꯦꯡꯊꯥ ꯈꯣꯟꯅ ꯅꯤꯟꯈ꯭ꯔꯦ꯫ ꯕꯂꯚꯗ꯭ꯔ ꯋꯥꯕꯅ ꯄꯨꯛꯅꯤꯡ ꯇꯞꯊꯕ ꯉꯝꯈꯤꯗ꯭ꯔꯦ, ꯃꯤꯠꯀꯤ ꯄꯤ ꯊꯤꯡꯕ ꯉꯝꯈꯤꯗ꯭ꯔꯦ꯫ ꯑꯋꯥꯕ ꯋꯥꯈꯜꯅ ꯁꯪꯁꯥꯔꯒꯤ ꯑꯄꯥꯝꯕ ꯄꯨꯝꯕ ꯍꯨꯟꯗꯣꯛꯇꯨꯅ ꯅꯤꯡꯊꯧꯒꯤ ꯁꯃꯥꯁꯟ ꯃꯣꯡꯐꯝꯗ ꯆꯠꯂꯒ ꯃꯊꯟꯇ ꯁꯣꯟꯖꯩ꯫ ꯇꯥꯏꯕꯪꯄꯥꯜ ꯑꯁꯦ ꯖꯥꯗꯨ ꯍꯩꯕ ꯃꯤꯒꯤ ꯃꯤꯇ꯭ꯔꯪꯒꯨꯝꯕꯅꯤ, ꯄꯨꯝꯅꯃꯛ ꯃꯤꯅꯝꯕꯅꯤ꯫ ꯑꯔꯦꯞꯄ ꯂꯩꯇ꯭ꯔꯕ ꯁꯪꯁꯥꯔ ꯑꯁꯤꯗ ꯃꯤꯑꯣꯏꯕ ꯑꯩꯈꯣꯏꯅ ꯂꯨꯞꯇꯨꯅ ꯂꯩꯅꯔꯤ꯫ ꯁꯥ ꯇꯥꯟꯕ ꯃꯤꯅ ꯅꯨꯃꯤꯠ ꯆꯨꯞꯄ ꯕꯣꯟꯗ ꯋꯥꯅ ꯀꯣꯏꯗꯨꯅ ꯁꯖꯤ ꯊꯤꯔꯤ꯫ ꯇꯥꯏꯕꯪꯄꯥꯜ ꯃꯤꯑꯣꯏꯕ ꯑꯩꯈꯣꯏꯁꯦ ꯃꯌꯥꯒꯤ ꯂꯥꯡ ꯑꯃꯅ ꯁꯨꯝꯍꯠꯇꯨꯅ ꯊꯝꯂꯤ꯫ ꯍꯧꯖꯤꯛ ꯅꯤꯡꯊꯧ ꯂꯩꯇ꯭ꯔꯕꯅꯤꯅ ꯃꯟꯇ꯭ꯔꯤ ꯑꯁꯤꯅ ꯀꯥꯝ, ꯀ꯭ꯔꯣꯙ, ꯂꯣꯚ, ꯃꯣꯍ, ꯃꯗ, ꯃ꯭ꯌꯥꯁꯔꯖ ꯍꯥꯏꯕꯗꯤ ꯑꯄꯥꯝꯕ, ꯑꯁꯥꯎꯕ, ꯃꯤꯍꯧꯕ, ꯁꯨꯝꯍꯠꯄ, ꯃꯌꯥꯏ ꯀꯥꯕ ꯑꯃꯁꯨꯡ ꯑꯆꯧꯕ ꯄꯗꯕꯤ ꯄꯥꯝꯕ ꯑꯁꯤꯅꯆꯤꯡꯕ ꯊꯨꯝꯍꯠꯈꯤꯗꯨꯅ ꯑꯔꯦꯞꯄ ꯂꯩꯇꯅ ꯎꯠꯄꯥꯠ ꯇꯧꯔꯛꯂꯒꯅꯤ꯫ ꯃꯟꯇ꯭ꯔꯤꯒꯤ ꯆꯤꯔꯣꯟꯗꯒꯤ ꯑꯐꯕ ꯒ꯭ꯌꯥꯟ ꯄꯨꯝꯕ ꯃꯥꯡꯈ꯭ꯔꯒꯅꯤ꯫ ꯐꯠꯇꯕ ꯊꯕꯛ ꯀꯌꯥ ꯇꯧꯔꯛꯂꯒꯅꯤ꯫ ꯃꯗꯨ ꯇꯧꯔꯛꯂꯕꯗꯤ ꯁꯣꯏꯗꯅ ꯅꯣꯔꯣꯛ ꯇꯥꯔꯒꯅꯤ꯫ ꯅꯤꯡꯊꯧꯗꯤ ꯅꯨꯡꯉꯥꯏꯕ ꯋꯥꯈꯜꯅ ꯂꯝꯖꯤꯡꯗꯨꯅ ꯃꯊ꯭ꯋꯥꯏ ꯊꯥꯖꯈꯤꯕꯅꯤ꯫ ꯑꯩꯗꯤ ꯂꯩꯕꯒꯤ ꯀꯔꯤ ꯀꯥꯟꯅꯈꯤꯒꯅꯤ? ꯋꯥꯈꯜ ꯀꯌꯥꯃꯔꯨꯝ ꯈꯜꯂꯝꯂꯒ ꯃꯩꯒꯤ ꯀꯨꯟꯗ ꯁꯦꯝꯂꯒ ꯆꯣꯡꯊꯗꯨꯅ ꯁꯤꯗꯣꯛꯈ꯭ꯔꯦ꯫ ꯅꯤꯡꯊꯧꯁꯨ ꯁꯤꯈ꯭ꯔꯦ꯫ ꯁꯦꯅꯥꯄꯇꯤꯁꯨ ꯃꯇꯨꯡ ꯏꯟꯈ꯭ꯔꯦ꯫ ꯄꯥꯎ ꯑꯁꯦ ꯎꯃꯥꯗꯅꯤꯅ ꯇꯥꯔꯦ꯫ ꯃꯀꯣꯛꯇ ꯃꯈꯨꯠ ꯍꯥꯞꯇꯨꯅ ꯀꯌꯥꯃꯔꯨꯝ ꯀꯞꯂꯦ, ꯑꯗꯨꯒ ꯍꯥꯏꯔꯛꯏ, "ꯑꯩꯅ ꯅꯍꯥꯜꯃꯨꯛꯀꯤ ꯃꯄꯣꯛꯇ ꯄꯥꯞ ꯈꯔ ꯇꯧꯔꯛꯄꯅ ꯍꯟꯗꯛꯀꯤ ꯃꯄꯣꯛ ꯑꯁꯤꯗ ꯐꯪꯂꯔꯤꯕ ꯗꯁꯥꯅꯤ꯫ ꯑꯗꯨꯅꯗꯤ ꯑꯩꯍꯥꯛꯁꯨ ꯄꯨꯟꯁꯤ ꯑꯁꯦ ꯃꯇꯣꯜ ꯂꯣꯝꯂꯒꯦ꯫ ꯍꯧꯖꯤꯛ ꯊꯤꯟꯊꯕꯒꯤ ꯃꯇꯝ ꯅꯠꯇ꯭ꯔꯦ꯫ ꯏꯄꯨꯔꯣꯏꯕꯒ ꯂꯣꯏꯅꯅ ꯆꯠꯃꯤꯟꯅꯈ꯭ꯔꯒꯦ꯫" ꯄꯥꯎ ꯑꯗꯣ ꯎꯃꯥꯗꯅꯤꯒꯤ ꯃꯄꯥ ꯃꯃꯥ ꯇꯥꯔꯗꯨꯅ ꯀꯌꯥꯃꯨꯛ ꯍꯟꯅ ꯈꯥꯝꯖꯈꯤ꯫ ꯑꯗꯨꯕꯨ ꯎꯃꯥꯗꯅꯤꯒꯤ ꯃꯄꯨꯔꯣꯏꯕꯒꯤ ꯃꯇꯨꯡ ꯏꯟꯕꯒꯤ ꯑꯊꯣꯏꯕ ꯙꯔꯃꯅꯤ ꯍꯥꯏꯅ ꯌꯥꯈꯤꯗ꯭ꯔꯦ꯫ ꯖꯨꯒ 14 ꯂꯣꯏꯕ ꯐꯥꯎꯕ ꯁꯔꯒꯗ ꯂꯩꯕ ꯄꯥꯝꯗꯗꯨꯅ ꯀꯔꯤꯒꯤ ꯅꯣꯔꯣꯛ ꯌꯦꯡꯒꯗꯒꯦ ꯍꯥꯏꯗꯨꯅ ꯌꯥꯈꯤꯗ꯭ꯔꯦ꯫ ꯑꯗꯨꯅ ꯃꯄꯨꯔꯣꯏꯕꯒꯤ ꯃꯇꯨꯡ ꯏꯟꯈ꯭ꯔꯦ, ꯁꯤꯈ꯭ꯔꯦ꯫ ꯄꯥꯎ ꯑꯁꯤ ꯑꯇꯥꯕ ꯑꯃꯗꯤ ꯑꯎꯕ ꯃꯤ ꯄꯨꯝꯅꯃꯛꯇ ꯎꯃꯥꯗꯅꯤꯕꯨ ꯊꯥꯒꯠꯅꯩ꯫ ꯋꯥꯔꯤ ꯃꯇꯥꯡ ꯑꯁꯤ ꯌꯧꯔꯛꯂꯕꯗ ꯕꯦꯇꯥꯜꯅ ꯕꯤꯀ꯭ꯔꯃꯥꯗꯤꯇ꯭ꯌꯗ ꯍꯪꯂꯛꯏ, "ꯎꯃꯥꯗꯅꯤ, ꯕꯂꯚꯗ꯭ꯔ ꯑꯃꯁꯨꯡ ꯅꯤꯡꯊꯧ ꯑꯍꯨꯝ ꯑꯁꯦ ꯀꯅꯥꯅ ꯍꯦꯟꯅ ꯃꯄꯨꯛ ꯂꯦꯞꯄ ꯑꯃꯗꯤ ꯄꯨꯛꯆꯦꯜ ꯆꯥꯎꯕꯒꯦ? ꯕꯤꯆꯥꯔ ꯃꯨꯟꯅ ꯇꯧ, ꯅꯤꯡꯊꯧ꯫" ꯕꯤꯀ꯭ꯔꯃꯥꯗꯤꯇ꯭ꯌꯅ ꯈꯨꯝꯂꯛꯏ, "ꯅꯤꯡꯊꯧ ꯑꯗꯨꯅ ꯍꯦꯟꯅ ꯃꯄꯨꯛ ꯆꯦꯠꯄ ꯑꯃꯗꯤ ꯄꯨꯛꯆꯦꯜ ꯆꯥꯎꯕ ꯍꯦꯜꯂꯤ꯫" ꯕꯦꯇꯥꯜꯅ, "ꯀꯔꯤꯒꯤ ꯅꯤꯡꯊꯧ ꯑꯗꯨꯅ ꯄꯨꯛꯆꯦꯜ ꯆꯦꯠꯄ ꯍꯦꯜꯂꯤꯕꯅꯣ?" ꯕꯤꯀ꯭ꯔꯃꯥꯗꯤꯇ꯭ꯌꯅ ꯈꯨꯝꯂꯛꯏ, "ꯕꯂꯚꯗ꯭ꯔꯅ ꯅꯤꯡꯊꯧꯒꯤꯗꯃꯛ ꯃꯍꯥꯛꯀꯤ ꯅꯨꯄꯤꯕꯨ ꯀꯠꯊꯣꯛꯅꯤꯡꯂꯝꯃꯤ, ꯑꯗꯨꯕꯨ ꯅꯤꯡꯊꯧꯅ ꯂꯧ ꯍꯥꯏꯕ ꯌꯥꯈꯤꯗ꯭ꯔꯦ꯫ ꯃꯍꯥꯛꯅ, ꯍꯥꯏꯕꯗꯤ ꯕꯂꯚꯗ꯭ꯔꯅ ꯁꯤꯈꯤꯕꯗꯤ ꯑꯇꯣꯞꯄ ꯋꯥꯈꯜ ꯑꯃꯗꯒꯤ ꯁꯤꯖꯈꯤꯕꯅꯤ꯫ ꯑꯉꯛꯄ ꯑꯣꯏꯗꯦ꯫ ꯃꯄꯨꯔꯣꯏꯕꯒꯤꯗꯃꯛ ꯃꯅꯥꯏ ꯅꯨꯄꯤꯅ ꯁꯤꯕꯁꯨ ꯅꯨꯄꯤꯒꯤꯗꯤ ꯑꯊꯣꯏꯕ ꯙꯔꯃꯅꯤ, ꯁꯤꯐꯝ ꯊꯣꯛꯏ꯫ ꯑꯁꯨꯝꯅ ꯋꯥꯈꯜ ꯇꯧꯕꯗ ꯙꯔꯃ ꯂꯩꯕ, ꯁꯇ꯭ꯌ ꯉꯥꯛꯄ ꯃꯤꯗꯤ ꯅꯤꯡꯊꯧ ꯑꯗꯣ ꯑꯣꯏꯒꯅꯤ꯫" ꯋꯥꯗꯣ ꯍꯦꯛ ꯇꯥꯕꯗ ꯕꯦꯇꯥꯜ ꯎꯊꯛꯇ ꯑꯃꯨꯛ ꯍꯟꯅ ꯀꯥꯈ꯭ꯔꯦ꯫ ꯃꯁꯤꯅ ꯕꯦꯇꯥꯜꯒꯤ 15ꯁꯨꯕ ꯋꯥꯍꯪꯅꯤ꯫ ꯕꯦꯇꯥꯜꯒꯤ 16ꯁꯨꯕ ꯋꯥꯍꯪ꯫ ꯅꯤꯡꯊꯧꯁꯨ ꯑꯃꯨꯛ ꯊꯤꯟꯊꯗꯅ ꯕꯦꯇꯥꯜ ꯑꯗꯨ ꯐꯥꯔꯨꯔꯦ, ꯑꯗꯨꯒ ꯁꯟꯌꯥꯁꯤꯒꯤ ꯃꯅꯥꯛꯂꯣꯝꯗ ꯆꯠꯈ꯭ꯔꯦ꯫ ꯃꯗꯨ ꯎꯕꯗ ꯕꯦꯇꯥꯜꯅ ꯑꯃꯨꯛ ꯍꯥꯏꯔꯛꯏ, "ꯃꯍꯥꯔꯥꯖ, ꯅꯍꯥꯛ ꯀꯗꯥꯏꯗ ꯆꯠꯂꯤꯕꯅꯣ? ꯑꯁꯤꯕ ꯑꯩꯒꯤ ꯍꯛꯆꯥꯡꯕꯨ ꯍꯟꯅ ꯍꯟꯅ ꯐꯥꯗꯨꯅ ꯄꯨꯗꯨꯅ ꯆꯠꯂꯤꯕ ꯀꯔꯤꯒꯤꯅꯣ? ꯃꯍꯥꯔꯥꯖꯇ ꯀꯔꯤ ꯀꯥꯟꯅꯕ ꯂꯩꯕꯒꯦ? ꯑꯇꯣꯞꯄ ꯋꯥꯍꯪ ꯑꯃꯁꯨ ꯍꯥꯏꯒꯦ ꯇꯥꯎ꯫ ꯎꯖꯥꯅꯤ ꯁꯍꯔꯗ ꯗꯦꯕ ꯁꯔꯃ ꯀꯧꯕ ꯅꯤꯄꯥ ꯑꯃ ꯂꯩꯔꯝꯃꯤ꯫ ꯃꯥꯒꯤ ꯃꯆꯥꯅꯨꯄꯥ ꯒꯨꯅꯥꯀꯥꯔ ꯀꯧꯕ ꯑꯃ ꯂꯩ꯫ ꯃꯍꯥꯛ ꯂꯥꯏꯔꯤꯛ ꯂꯥꯏꯁꯨ ꯇꯝꯗꯦ, ꯁꯥꯟꯅ ꯀꯨꯝꯍꯩꯗ ꯃꯄꯨꯛꯅꯤꯡ ꯆꯪꯏ꯫ ꯃꯄꯥ ꯗꯦꯕ ꯁꯔꯃ ꯃꯇꯝ ꯈꯔ ꯂꯪꯐꯩꯗ ꯆꯠꯈꯤꯔꯝꯃꯤ꯫ ꯃꯆꯥꯅꯤꯄꯥꯅ ꯃꯌꯨꯝꯗ ꯂꯩꯍꯧꯏ꯫ ꯃꯄꯥ ꯂꯩꯇ꯭ꯔꯤꯉꯩꯗ ꯏꯃꯨꯡꯒꯤ ꯃꯄꯣꯠ ꯃꯆꯩ ꯃꯔꯟ ꯃꯊꯨꯝ ꯄꯨꯝꯅꯃꯛ ꯖ꯭ꯋꯥꯔꯗ ꯂꯣꯏꯅ ꯊꯥꯗꯣꯛꯇꯨꯅ ꯃꯥꯡꯍꯜꯂꯝꯃꯤ꯫ ꯒꯨꯅꯥꯀꯥꯔꯒꯤ ꯁꯥꯖꯠ ꯑꯗꯨ ꯎꯕꯗ ꯁꯥꯒꯩ ꯅꯥꯇꯩ ꯃꯔꯤ ꯃꯇꯥꯅ ꯃꯥꯕꯨ ꯃꯌꯨꯝꯗꯒꯤ ꯇꯥꯟꯊꯣꯛꯈ꯭ꯔꯦ꯫ ꯒꯨꯅꯥꯀꯥꯔ ꯏꯀꯥꯏ ꯅꯨꯡꯁꯤ ꯌꯥꯅꯅ ꯗꯦꯁ ꯈꯨꯗꯤꯡ ꯀꯣꯏꯅ ꯆꯠꯂꯛꯏ꯫ ꯅꯣꯡꯃꯗꯤ ꯃꯍꯥꯛ ꯕꯣꯟ ꯑꯃꯗ ꯊꯨꯡꯂꯔꯦ꯫ ꯃꯐꯝ ꯑꯗꯣ ꯃꯤ ꯇꯥꯕ ꯂꯝꯗꯝ ꯅꯠꯇꯦ꯫ ꯑꯗꯨꯅ ꯃꯍꯥꯛ ꯆꯤꯡꯅꯔꯝꯃꯤ꯫ ꯂꯝꯕꯤ ꯂꯝꯁꯥꯡ ꯂꯥꯛꯄꯒꯤ ꯑꯋꯥꯕ ꯑꯃꯗꯤ ꯑꯔꯥꯝ ꯈꯧꯔꯥꯡꯕꯅ ꯍꯛꯆꯥꯡ ꯑꯗꯣ ꯊꯣꯏꯗꯣꯛꯅ ꯆꯣꯛꯊꯔꯝꯃꯤ꯫ ꯃꯇꯝ ꯑꯗꯣ ꯅꯨꯃꯤꯠꯁꯨ ꯇꯥꯈ꯭ꯔꯦ꯫ ꯃꯍꯥꯛ ꯎꯄꯥꯏ ꯂꯩꯇ꯭ꯔꯦ꯫ ꯃꯇꯝ ꯑꯗꯨꯗ ꯈꯣꯡꯅꯥꯡꯕꯣꯠ ꯄꯥꯝꯕꯤ ꯃꯈꯣꯡꯗ ꯅꯤꯄꯥ ꯑꯃ ꯃꯃꯤꯠ ꯎꯏꯁꯤꯟꯗꯨꯅ ꯐꯝꯂꯒ ꯖꯣꯒ ꯁꯥꯙꯟ ꯇꯧꯗꯨꯅ ꯂꯩꯔꯝꯃꯤ꯫ ꯅꯤꯄꯥ ꯑꯗꯣ ꯃꯁꯝ ꯖꯇꯥ ꯄꯨꯏ, ꯃꯈ꯭ꯋꯥꯡꯗ ꯀꯩ ꯃꯎꯟ ꯁꯦꯠꯂꯤ, ꯃꯉꯛꯇ ꯔꯨꯗ꯭ꯔꯛꯁ ꯃꯥꯂꯥꯅ ꯂꯩꯇꯦꯡꯉꯤ꯫ ꯃꯃꯤꯠ ꯑꯅꯤ ꯑꯗꯣ ꯑꯅꯧꯕ ꯅꯨꯃꯤꯠꯀꯤ ꯃꯉꯥꯜꯒꯨꯝꯃꯤ꯫ ꯃꯒꯨꯟ ꯌꯥꯝꯅ ꯆꯦꯜꯂꯤ꯫ ꯃꯗꯨ ꯎꯔꯨꯕꯗ ꯒꯨꯅꯥꯀꯔ ꯃꯊ꯭ꯋꯥꯏ ꯍꯔꯥꯎꯔꯦ꯫ ꯁꯩꯟꯌꯥꯁꯤ ꯑꯗꯨꯒꯤ ꯃꯅꯥꯛꯇ ꯆꯪꯈꯤꯗꯨꯅ ꯄ꯭ꯔꯅꯥꯝ ꯚꯛꯇꯤ ꯇꯧꯖꯔꯨꯔꯦ, ꯑꯗꯨꯒ ꯍꯥꯏꯖꯈꯤ, "ꯑꯩꯍꯥꯛ ꯁꯩꯟꯌꯥꯁꯤꯒꯤ ꯅꯥꯛꯇ ꯉꯁꯤꯗꯤ ꯑꯇꯤꯊꯤ ꯑꯣꯏꯅ ꯆꯪꯖꯔꯛꯂꯕꯅꯤ꯫" ꯋꯥ ꯑꯗꯨ ꯇꯥꯕꯗ ꯁꯩꯟꯌꯥꯁꯤ ꯑꯗꯨꯅ ꯍꯥꯏꯈꯤ, "ꯑꯩꯅ ꯊꯣꯡꯗꯨꯅ ꯊꯝꯂꯤꯕ ꯆꯥꯛ ꯑꯁꯦ ꯅꯍꯥꯛ ꯆꯥꯔꯣ꯫" ꯒꯨꯅꯀꯔꯅ, "ꯑꯩꯗꯤ ꯁꯩꯟꯌꯥꯁꯤꯗꯤ ꯅꯠꯇꯦ, ꯀꯔꯝꯅ ꯒꯨꯔꯨꯒꯤ ꯆꯥꯛ ꯑꯁꯦ ꯆꯥꯁꯤꯒꯦ? ꯃꯁꯤ ꯅꯠꯇꯕ ꯑꯇꯩ ꯑꯇꯣꯞꯄ ꯂꯩꯔꯕꯗꯤ ꯄꯤꯅꯕꯤꯌꯨ꯫" ꯋꯥꯗꯣ ꯇꯥꯕꯗ ꯖꯣꯒꯤ ꯅꯣꯛꯐꯦꯠ ꯇꯧꯔꯒ ꯖꯣꯒꯒꯤ ꯃꯟꯇ꯭ꯔ ꯁꯣꯟꯗꯨꯅ ꯀꯧꯔꯛꯂꯦ꯫ ꯃꯇꯝ ꯑꯗꯨꯗ ꯈꯪꯍꯧꯗꯅ ꯖꯣꯒꯤꯅꯤ ꯑꯃ ꯃꯅꯥꯛꯇ ꯂꯥꯛꯂꯦ, ꯑꯗꯨꯒ ꯀꯔꯤꯒꯤ ꯃꯥꯕꯨ ꯀꯧꯔꯤꯕꯅꯣ ꯍꯪꯂꯛꯏ꯫ ꯖꯣꯒꯤꯅ ꯍꯥꯏꯔꯛꯏ, "ꯃꯍꯥꯛ ꯑꯁꯦ, ꯒꯨꯅꯀꯥꯔ ꯑꯁꯦ, ꯉꯁꯤ ꯑꯩꯒꯤ ꯑꯥꯁ꯭ꯔꯝꯗ ꯑꯇꯤꯊꯤ ꯑꯣꯏꯅ ꯂꯥꯛꯂꯕꯅꯤ꯫ ꯃꯥꯕꯨ ꯆꯥꯅꯅꯕ ꯁꯦꯕꯥ ꯈꯔ ꯇꯧ꯫ ꯑꯗꯨꯒ ꯅꯣꯡꯉꯥꯜꯂꯒ ꯅꯐꯝꯗ ꯍꯟꯈꯣ꯫" ꯖꯣꯒꯒꯤ ꯌꯥꯊꯪ ꯐꯪꯂꯕꯗ ꯖꯣꯒꯤꯅꯤ ꯍꯔꯥꯎꯅ ꯌꯥꯔꯦ꯫ ꯃꯗꯨꯗꯒꯤ ꯈꯪꯍꯧꯗꯅ ꯃꯥꯌꯥꯒꯤ ꯐꯨꯔꯥ ꯑꯃ ꯈꯨꯗꯛꯇ ꯁꯦꯝꯈ꯭ꯔꯦ, ꯑꯗꯨꯒ ꯒꯨꯅꯥꯀꯥꯔ ꯄꯨꯗꯨꯅ ꯌꯨꯝ ꯑꯗꯨꯗ ꯆꯪꯈ꯭ꯔꯦ꯫ ꯐꯖꯅ ꯁꯦꯝ ꯁꯥꯔꯕ ꯃꯐꯝ ꯑꯗꯨꯗ ꯖꯣꯒꯤꯅꯤ ꯑꯗꯨꯅ ꯆꯥꯅ ꯊꯛꯅꯕ ꯄꯣꯠꯂꯝ ꯊꯧꯔꯥꯡ ꯇꯧꯈ꯭ꯔꯦ꯫ ꯑꯌꯥꯝꯕ ꯄꯣꯠꯂꯝ ꯑꯗꯣ ꯄꯤꯖ ꯄꯤꯊꯛ ꯇꯧꯔꯛꯂꯦ꯫ ꯆꯥꯛ ꯆꯥꯕ ꯂꯣꯏꯔꯕꯗ ꯒ꯭ꯋꯥꯟꯅꯆꯤꯡꯕ ꯄꯨꯊꯣꯛꯇꯨꯅ ꯄꯤꯖꯔꯦ꯫ ꯃꯅꯝ ꯅꯨꯡꯁꯤꯔꯕ ꯊꯥꯎꯅꯆꯤꯡꯕ ꯄꯨꯔꯛꯇꯨꯅ ꯃꯁꯥꯗꯣ ꯅꯣꯏꯕꯤꯔꯦ꯫ ꯅꯤꯡꯊꯤꯔꯕ ꯐꯃꯨꯡ ꯑꯃꯗ ꯃꯈꯣꯏ ꯑꯅꯤ ꯇꯨꯝꯃꯤꯟꯅꯔꯦ꯫ ꯖꯣꯒꯤꯅꯤ ꯑꯗꯨꯒꯤ ꯐꯖꯕ ꯁꯑꯣꯡ ꯀꯔꯤ ꯍꯥꯏꯔꯨꯅꯤ? ꯍꯦꯛ ꯌꯦꯡꯕꯗ ꯄꯨꯛꯅꯤꯡ ꯁꯨꯝꯍꯠꯅꯤꯡꯉꯥꯏꯅꯤ꯫ ꯒꯨꯅꯥꯀꯥꯔ ꯑꯍꯤꯡ ꯑꯗꯣ ꯅꯨꯡꯉꯥꯏꯅ ꯔꯇꯤ ꯔꯁꯇ ꯂꯦꯟꯈ꯭ꯔꯦ꯫ ꯃꯇꯝ ꯑꯗꯣ ꯍꯧꯈ꯭ꯔꯕꯗ ꯅꯣꯡꯉꯥꯜꯂꯝꯗꯥꯏ ꯉꯥꯏꯍꯥꯛ ꯄꯣꯊꯥꯕꯗꯒꯤ ꯇꯨꯝꯊꯣꯛꯈ꯭ꯔꯦ꯫ ꯅꯣꯡꯉꯥꯜꯂꯕ ꯑꯗꯨꯗꯗꯤ ꯖꯣꯒꯅꯤ ꯃꯥꯡꯈ꯭ꯔꯦ꯫ ꯒꯨꯅꯥꯀꯥꯔ ꯃꯤꯀꯞ ꯊꯣꯔꯛꯄꯗꯗꯤ ꯌꯨꯝ ꯗꯣꯂꯥꯟ ꯑꯗꯨꯁꯨ ꯂꯩꯔꯝꯗ꯭ꯔꯦ꯫ ꯃꯗꯨ ꯎꯕꯗ ꯒꯨꯅꯥꯀꯥꯔ ꯉꯛꯄꯗ ꯍꯥꯏꯅꯤꯡꯉꯥꯏ ꯂꯩꯇ꯭ꯔꯦ꯫ ꯃꯔꯝ ꯑꯗꯨꯅ ꯖꯣꯒꯒꯤ ꯅꯥꯛꯇ ꯆꯠꯈꯤꯗꯨꯅ ꯃꯔꯣꯜ ꯑꯗꯨ ꯇꯝꯃꯨꯔꯦ꯫ "ꯉꯁꯤ ꯑꯍꯤꯡ ꯂꯦꯟꯃꯤꯟꯅꯖꯕꯤ ꯐꯖꯕꯤ ꯅꯨꯄꯤ ꯑꯗꯣ ꯅꯣꯡꯉꯥꯜꯂꯒ ꯃꯐꯝ ꯀꯗꯥꯏꯗ ꯆꯠꯈ꯭ꯔꯦ?" ꯃꯥꯒꯤ ꯋꯥꯗꯨ ꯇꯥꯕꯗ ꯖꯣꯒꯤꯅ ꯍꯥꯏ, "ꯕ꯭ꯔꯥꯍꯃꯟ ꯃꯆꯥ, ꯅꯍꯥꯛ ꯀꯌꯥꯗ ꯄꯪꯈ꯭ꯔꯕꯅꯣ? ꯃꯟꯇ꯭ꯔꯒꯤ ꯁꯛꯇꯤꯅ ꯁꯦꯝꯕ ꯃꯤ ꯑꯗꯨꯕꯨ ꯅꯪꯅ ꯀꯔꯤꯒꯤ ꯑꯃꯨꯛ ꯊꯤꯔꯤꯕ? ꯅꯣꯡꯉꯥꯜꯂꯕꯗꯤ ꯅꯍꯥꯛ ꯌꯨꯝꯗ ꯆꯠꯈꯤꯕ ꯌꯥꯔꯦ꯫" ꯋꯥꯗꯨ ꯇꯥꯕꯗ ꯒꯨꯅꯀꯔꯅ ꯍꯥꯏꯈꯤ, "ꯑꯩꯗꯤ ꯌꯨꯝ ꯆꯠꯄꯒꯤ ꯊꯣꯏꯅ ꯀꯥꯟꯅꯗ꯭ꯔꯕ ꯃꯤꯅꯤ꯫ ꯖꯣꯒꯤꯒꯤ ꯁꯦꯕꯥ ꯇꯧꯖꯗꯨꯅ ꯃꯐꯝ ꯑꯁꯤꯗ ꯂꯩꯖꯔꯒꯦ꯫ ꯑꯗꯨꯒ ꯃꯟꯇ꯭ꯔ ꯑꯗꯣ ꯑꯩꯉꯣꯟꯗ ꯄꯤꯅꯕꯤꯔꯣ꯫" ꯒꯨꯅꯀꯥꯔꯒꯤ ꯋꯥꯗꯣ ꯇꯥꯕꯗ ꯖꯣꯒꯤꯅ ꯅꯨꯡꯁꯤꯕꯤꯔꯦ, ꯑꯗꯨꯒ ꯍꯥꯏꯔꯛꯏ, "ꯑꯩꯍꯥꯛ ꯃꯟꯇ꯭ꯔ ꯑꯁꯦ ꯅꯉꯣꯟꯗ ꯄꯤꯕꯤꯔꯒꯦ꯫ ꯅꯍꯥꯛ ꯏꯔꯨꯖꯔꯒ ꯊꯨꯅ ꯂꯥꯛꯎ꯫" ꯃꯟꯇ꯭ꯔ ꯑꯗꯣ ꯖꯣꯒꯤꯅ ꯒꯨꯅꯀꯥꯔꯗ ꯄꯤꯔꯦ, ꯑꯗꯨꯒ ꯍꯥꯏꯔꯛꯏ, "ꯃꯟꯇ꯭ꯔ ꯑꯁꯦ ꯅꯍꯥꯛ ꯏꯁꯤꯡ ꯃꯅꯨꯡꯗ ꯂꯩꯔꯤꯉꯩꯗ ꯁꯥꯟꯅꯒꯗꯕꯅꯤ꯫ ꯃꯟꯇ꯭ꯔ ꯁꯣꯟꯒꯗꯕ ꯃꯁꯤꯡ ꯑꯁꯦ ꯁꯨꯔꯒ ꯅꯍꯥꯛ ꯃꯐꯝ ꯑꯁꯤꯗ ꯂꯥꯛꯎ, ꯑꯗꯨꯒ ꯇꯧꯒꯗꯕ ꯃꯑꯣꯡ ꯈꯔ ꯀꯣꯟꯅ ꯇꯥꯛꯀꯦ꯫" ꯋꯥꯗꯨ ꯇꯥꯕꯗ ꯒꯨꯅꯀꯥꯔꯅ ꯍꯔꯥꯎꯖꯔꯦ, ꯑꯗꯨꯒ ꯏꯁꯤꯡꯗ ꯀꯨꯝꯗꯨꯅ ꯃꯟꯇ꯭ꯔ ꯑꯗꯣ ꯁꯣꯟꯕ ꯍꯧꯔꯛꯂꯦ꯫ ꯏꯁꯤꯡ ꯃꯌꯥꯏꯗ ꯁꯣꯟꯒꯗꯕ ꯃꯟꯇ꯭ꯔꯁꯤꯡ ꯑꯗꯣ ꯁꯣꯟꯕ ꯂꯣꯏꯔꯗꯨꯅ ꯒꯨꯅꯀꯥꯔ ꯒꯨꯔꯨ ꯑꯗꯨꯒꯤ ꯃꯅꯥꯛꯇ ꯍꯜꯂꯛꯂꯦ꯫ ꯑꯗꯨꯒ ꯖꯣꯒꯤ ꯑꯗꯨꯗꯒꯤ ꯆꯔꯟꯗ ꯈꯨꯔꯨꯝꯂꯔꯦ꯫ ꯑꯗꯨꯗꯒꯤ ꯍꯥꯏꯔꯛꯏ, "ꯅꯅꯥꯏ ꯑꯩꯍꯥꯛ ꯃꯟꯇ꯭ꯔ ꯃꯁꯤꯡ ꯁꯨꯅ ꯁꯣꯟꯖꯔꯨꯔꯦ꯫" ꯖꯣꯒꯤ ꯑꯗꯨꯅ ꯍꯥꯏꯔꯛꯏ, "ꯑꯗꯨ ꯑꯣꯏꯔꯕꯗꯤ ꯃꯥꯏꯀꯩ ꯃꯔꯤꯗ ꯃꯩ ꯊꯥꯒꯠꯂꯣ, ꯑꯗꯨꯒ ꯃꯇꯝ ꯈꯔꯗꯪ ꯃꯗꯨꯒꯤ ꯃꯌꯥꯏꯗ ꯃꯟꯇ꯭ꯔ ꯑꯃꯨꯛ ꯁꯣꯟꯅꯅꯕ ꯍꯣꯠꯅꯁꯤ꯫ ꯃꯗꯨꯗ ꯅꯄꯨꯛꯅꯤꯡ ꯇꯌꯥꯡ ꯇꯁꯣꯏꯕ ꯇꯧꯔꯣꯏꯗꯕꯅꯤ꯫ ꯃꯗꯨ ꯇꯧꯔꯒ ꯅꯍꯥꯛꯀꯤ ꯁꯤꯗ ꯁꯣꯏꯗꯅ ꯑꯣꯏꯔꯒꯅꯤ꯫" ꯋꯥꯗꯨ ꯇꯥꯕꯗ ꯒꯨꯅꯀꯥꯔꯅ ꯍꯥꯏꯖꯈꯤ, "ꯅꯅꯥꯏ ꯑꯩꯍꯥꯛ ꯌꯨꯝꯗ ꯑꯃꯨꯛꯇ ꯆꯠꯆꯔꯨꯈꯤꯒꯦ꯫ ꯑꯩꯒꯤ ꯃꯔꯨꯞ ꯃꯄꯥꯡ ꯕꯣꯟꯙꯨ ꯄꯨꯝꯅꯃꯛ ꯑꯃꯨꯛꯇ ꯎꯅꯖꯔꯨꯈꯤꯒꯦ, ꯑꯗꯨꯒ ꯊꯤꯟꯊꯗꯅ ꯑꯃꯨꯛ ꯂꯥꯛꯆꯔꯒꯦ꯫ ꯃꯟꯇ꯭ꯔ ꯑꯁꯦ ꯂꯣꯏꯅꯕ ꯁꯥꯙꯟ ꯇꯧꯖꯔꯒꯦ꯫" ꯋꯥꯁꯦ ꯍꯥꯏꯔꯝꯂꯒ ꯃꯔꯩꯕꯥꯛꯇ ꯆꯠꯈ꯭ꯔꯦ꯫ ꯃꯔꯩꯕꯥꯛ ꯌꯧꯔꯕꯗ ꯃꯍꯥꯛ ꯋꯥꯈꯜ ꯇꯧꯏ, ꯃꯗꯨꯗꯤ ꯃꯍꯥꯛ ꯃꯌꯨꯝꯗ ꯆꯪꯂꯔꯣꯏ꯫ ꯑꯗꯨꯅ ꯃꯥꯒꯤ ꯃꯥꯃꯒꯤ ꯌꯨꯝꯗ ꯊꯨꯡꯈ꯭ꯔꯦ꯫ ꯒꯨꯅꯀꯥꯔ ꯂꯥꯛꯂꯦ ꯍꯥꯏꯕꯁꯤ ꯃꯔꯨꯞ ꯃꯄꯥꯡꯁꯤꯡꯅ ꯇꯥꯔꯗꯨꯅ ꯃꯥꯒ ꯎꯅꯕ ꯃꯌꯥꯝ ꯑꯃ ꯂꯥꯛꯂꯝꯃꯤ꯫ ꯂꯥꯛꯂꯤꯕ ꯃꯌꯥꯝ ꯄꯨꯝꯅꯃꯛ ꯃꯥꯒ ꯋꯥꯔꯤ ꯋꯥꯇꯥꯏ ꯁꯥꯟꯅꯔꯝꯃꯤ꯫ ꯃꯌꯥꯝꯅ ꯃꯥꯕꯨ ꯃꯪꯒꯣꯜ ꯑꯥꯁꯤꯔꯕꯥꯗ ꯇꯧꯕꯤꯔꯝꯃꯤ꯫ ꯄꯥꯎ ꯑꯁꯦ ꯃꯄꯥꯕꯨꯡ ꯗꯦꯕ ꯁꯔꯃ ꯇꯥꯔꯝꯃꯤ꯫ ꯃꯆꯥꯒꯤ ꯋꯥꯈꯜꯗ ꯋꯥꯅ ꯂꯩꯔꯝꯂꯕ ꯃꯄꯥꯅ ꯃꯆꯥ ꯎꯅꯕꯗ ꯊꯨꯅ ꯆꯦꯟꯈꯤꯔꯝꯃꯤ꯫ ꯊꯤꯟꯊꯗꯨꯅ ꯃꯆꯥꯒꯤ ꯃꯅꯥꯛꯇ ꯆꯪꯗꯨꯅ ꯃꯄꯥ ꯃꯆꯥ ꯎꯅꯔꯦ꯫ ꯃꯄꯥ ꯎꯔꯕꯗ ꯒꯨꯅꯥꯀꯥꯔ ꯃꯄꯥꯒꯤ ꯆꯔꯣꯟꯗ ꯈꯨꯔꯨꯝꯂꯦ꯫ ꯃꯇꯝ ꯀꯨꯏꯅꯒꯤ ꯃꯇꯨꯡꯗ ꯃꯆꯥ ꯎꯅꯔꯕꯗ ꯕ꯭ꯔꯥꯍꯃꯟ ꯑꯍꯜ ꯑꯗꯣ ꯃꯆꯥ ꯀꯣꯟꯗꯨꯅ ꯀꯞꯈ꯭ꯔꯦ꯫ ꯑꯗꯨꯒ ꯍꯥꯏꯈꯤ, "ꯏꯕꯨꯡꯉꯣ, ꯅꯍꯥꯛꯅ ꯃꯇꯝ ꯑꯁꯨꯛ ꯀꯨꯏꯕꯁꯦ ꯌꯨꯝ ꯊꯥꯗꯣꯛꯇꯨꯅ ꯗꯦꯁ ꯗꯦꯁ ꯀꯣꯏꯔꯨꯔꯤꯕ ꯀꯔꯤꯒꯤꯅꯣ? ꯏꯆꯥ ꯎꯗꯕꯗ ꯏꯄꯥ ꯂꯩꯐꯝ ꯈꯪꯗ꯭ꯔꯕꯅꯤ꯫ ꯍꯧꯖꯤꯛ ꯌꯨꯝꯗ ꯆꯠꯂꯁꯤ꯫" ꯒꯨꯅꯥꯀꯥꯔꯅ ꯍꯥꯏꯔꯛꯏ, "ꯄꯥꯕꯨꯡ, ꯁꯪꯁꯥꯔ ꯑꯁꯦ ꯑꯩꯉꯣꯟꯗ ꯀꯔꯤꯁꯨ ꯀꯥꯟꯅꯗ꯭ꯔꯦ꯫ ꯃꯤꯅꯝꯕꯒꯤ ꯂꯥꯡꯅ ꯑꯩꯕꯨ ꯄꯨꯟꯗꯨꯅ ꯀꯔꯤꯒꯤ ꯂꯩꯔꯨꯒꯗꯒꯦ? ꯑꯩꯍꯥꯛ ꯃꯇꯝ ꯆꯨꯞꯄ ꯒꯨꯔꯨꯒꯤ ꯆꯣꯔꯣꯟ ꯁꯦꯕꯥ ꯇꯧꯗꯨꯅ ꯂꯩꯖꯔꯨꯔꯒꯦ꯫" ꯃꯄꯥꯅ ꯍꯥꯏꯔꯛꯏ, "ꯒꯨꯅꯥꯀꯥꯔ, ꯅꯍꯥꯛ ꯋꯥꯈꯜ ꯊꯦꯟꯃꯜꯂꯦ꯫ ꯌꯨꯝꯗ ꯅꯍꯥꯛꯀꯤ ꯅꯅꯥꯏ ꯅꯨꯄꯤ ꯌꯥꯝꯅ ꯅꯍꯥ ꯑꯣꯏꯅ ꯂꯩꯍꯧꯔꯤ꯫ ꯃꯍꯥꯛ ꯂꯝꯆꯠ ꯐꯖꯕꯤ, ꯙꯔꯃ ꯀꯥꯏꯗꯕꯤ ꯅꯨꯄꯤ ꯃꯆꯥꯅꯤ꯫ ꯊꯣꯏꯗꯣꯛꯅ ꯌꯦꯡꯕꯗ ꯅꯤꯡꯊꯤꯕꯤ, ꯃꯄꯨꯛꯅꯤꯡ ꯇꯞꯄꯤ ꯑꯃꯗꯤ ꯃꯄꯨꯔꯣꯏꯕ ꯅꯤꯡꯕꯤ ꯏꯃꯧꯅꯤ꯫ ꯑꯗꯨꯒꯨꯝꯕ ꯅꯨꯄꯤ ꯑꯗꯨꯕꯨ ꯅꯍꯥꯛꯅ ꯍꯧꯖꯤꯛ ꯊꯥꯗꯣꯛꯀꯦ ꯍꯥꯏꯕ? ꯃꯗꯣ ꯇꯧꯔꯕꯗꯤ ꯅꯍꯥꯛ ꯕ꯭ꯔꯥꯍꯃꯅꯤ ꯍꯥꯠꯄꯒꯤ ꯄꯥꯞ ꯄꯨꯔꯒꯅꯤ꯫ ꯅꯅꯥꯏ ꯅꯨꯄꯤ ꯑꯣꯏꯕ ꯑꯗꯨꯅ ꯃꯊꯣꯠ ꯀꯥꯔꯛꯄꯒꯤ ꯃꯇꯝ ꯈꯨꯗꯤꯡ ꯅꯨꯡꯁꯤ ꯃꯩꯁꯥ ꯂꯥꯡꯍꯧꯔꯤꯕ, ꯃꯄꯨꯛꯅꯤꯡꯒꯤ ꯑꯅꯤꯡꯕ ꯀꯌꯥ ꯊꯨꯡꯅꯗꯅ ꯃꯇꯝ ꯂꯦꯟꯕ ꯄꯨꯝꯅꯃꯛ ꯑꯁꯦ ꯅꯍꯥꯛꯅ ꯎꯕꯤꯗ꯭ꯔꯕꯗꯤ ꯅꯍꯥꯛ ꯆꯥꯟꯗꯥꯜꯒ ꯃꯥꯟꯅꯔꯒꯅꯤ꯫ ꯒꯨꯟ ꯄꯨꯝꯅꯃꯛꯅ ꯇꯤꯜꯂꯕꯤ ꯅꯅꯥꯏ ꯅꯨꯄꯤ ꯅꯌꯨꯝꯗ ꯅꯍꯥꯛꯄꯨ ꯉꯥꯏꯗꯨꯅ ꯂꯩꯍꯧꯔꯤ꯫ ꯑꯗꯨꯅ ꯅꯍꯥꯛ ꯌꯨꯝꯗ ꯆꯠꯇꯕ ꯌꯥꯗꯦ꯫ ꯅꯪꯒꯤ ꯀꯔꯃ ꯌꯥꯝꯅ ꯋꯥꯠꯂꯤ꯫" ꯒꯨꯅꯀꯥꯔꯅ ꯈꯨꯝꯂꯛꯏ, "ꯃꯗꯣ ꯒ꯭ꯌꯥꯟ ꯂꯩꯇꯕꯒꯤ ꯋꯥꯅꯤ꯫ ꯁꯪꯁꯥꯔ ꯑꯁꯤꯗ ꯀꯅꯥꯅ ꯃꯆꯥꯅꯣ? ꯃꯔꯨꯞ ꯃꯄꯥꯡ ꯃꯇꯨ ꯃꯆꯥ ꯄꯨꯝꯅꯃꯛ ꯃꯤꯅꯝꯕ ꯉꯥꯛꯇꯅꯤ꯫ ꯁꯤꯔꯕꯗ ꯀꯅꯥꯕꯨ ꯃꯔꯤ ꯃꯇꯥ ꯂꯩꯈꯤꯒꯗꯒꯦ? ꯑꯃꯨꯛ ꯄꯣꯛꯄ, ꯑꯃꯨꯛ ꯁꯤꯕ ꯖꯤꯕꯒꯤ ꯍꯧꯅꯕꯅꯤ꯫ ꯍꯟꯅ ꯍꯟꯅ ꯄꯣꯛꯄ ꯁꯤꯕ ꯇꯥꯏꯕꯪꯄꯥꯜꯒꯤ ꯆꯠꯅꯕꯤꯅꯤ꯫ ꯏ ꯃꯇꯨꯝ ꯑꯃꯅ ꯍꯛꯆꯥꯡ ꯑꯁꯦ ꯁꯥꯔꯛꯄꯅꯤ꯫ ꯃꯗꯨꯗ ꯑꯃꯥꯡ ꯑꯁꯣꯏ ꯐꯠꯇꯕ ꯀꯌꯥꯁꯨ ꯊꯟꯅ ꯌꯥꯎꯔꯤꯕꯅꯤ꯫ ꯃꯗꯨꯅ ꯇꯤꯜ ꯀꯥꯡ ꯀꯌꯥꯅ ꯆꯤꯛꯂꯤꯕ, ꯈꯟꯗꯨꯅ ꯌꯦꯡꯕꯤꯌꯨ, ꯃꯗꯨꯒꯤ ꯂꯥꯏꯊꯨꯡ ꯀꯅꯥꯅ ꯀꯌꯥ ꯑꯃ ꯋꯥꯍꯜꯂꯤꯕ ꯖꯤꯕꯒꯤ ꯄꯨꯟꯁꯤ ꯑꯁꯦ꯫ ꯃꯔꯝ ꯑꯗꯨꯅ ꯐꯠꯇꯦ ꯈꯪꯂꯕ ꯄꯣꯠ ꯑꯗꯣ ꯀꯔꯤꯒꯤ ꯑꯃꯨꯛ ꯁꯣꯛꯂꯨꯈꯤꯒꯗꯒꯦ? ꯑꯩꯒꯤ ꯃꯥꯒꯤ ꯍꯥꯏꯕ ꯊꯕꯛ ꯑꯗꯨꯅ ꯁꯨꯝꯍꯠꯈꯤꯗꯨꯅ ꯐꯠꯇꯕ ꯂꯝꯕꯤꯗ ꯆꯠꯇꯨꯅ ꯑꯣꯟꯅ ꯇꯩꯅꯕ ꯀꯌꯥ ꯇꯧꯔꯒꯅꯤ꯫ ꯑꯗꯨꯒ ꯑꯩꯍꯥꯛ ꯑꯗꯨꯒꯨꯝꯕ ꯂꯝꯕꯤ ꯑꯗꯣ ꯆꯠꯆꯔꯔꯣꯏ꯫ ꯃꯔꯝ ꯑꯗꯨꯅ ꯏꯄꯥ ꯏꯕꯨꯡꯉꯣꯅ ꯁꯪꯁꯥꯔ ꯃꯌꯥ ꯂꯥꯏꯔꯦꯝꯕꯤꯒꯤ ꯈꯌꯥꯠꯇꯒꯤ ꯅꯥꯟꯊꯣꯛꯄ ꯉꯝꯗꯅꯕ ꯁꯤꯟꯕꯤꯔꯒꯅꯨ꯫ ꯁꯪꯁꯥꯔꯒꯤ ꯃꯔꯨꯑꯣꯏꯕ ꯃꯆꯤꯗꯤ ꯏꯁꯣꯔꯒꯤ ꯆꯔꯟꯅ ꯑꯊꯣꯏꯕꯅꯤ꯫ ꯅꯅꯥꯏ ꯑꯩꯍꯥꯛ ꯌꯣꯒ ꯁꯥꯁꯇ꯭ꯔꯗ ꯄꯨꯛꯅꯤꯡ ꯆꯪꯖꯈ꯭ꯔꯒꯦ꯫ ꯇꯥꯏꯕꯪ ꯄꯥꯟꯕꯒꯤ ꯒ꯭ꯔꯍꯁꯊ ꯌꯨꯝ ꯄꯥꯟꯕꯒꯤ ꯂꯝꯕꯤꯗꯣ ꯄꯥꯝꯖꯗ꯭ꯔꯦ꯫" ꯋꯥꯁꯤ ꯍꯥꯏꯔꯗꯨꯅ ꯃꯄꯥ ꯈꯨꯔꯨꯝꯂꯝꯂꯒ ꯁꯩꯅꯥꯁꯤꯒꯤ ꯃꯅꯥꯛꯇ ꯑꯃꯨꯛ ꯍꯟꯅ ꯆꯠꯈꯤꯗꯨꯅ ꯊꯨꯡꯈ꯭ꯔꯦ꯫ ꯑꯗꯨꯗꯒꯤ ꯃꯟꯇ꯭ꯔꯗꯣ ꯁꯤꯗ ꯑꯣꯏꯒꯅꯤ ꯈꯟꯕꯗꯒꯤ ꯃꯊ꯭ꯋꯥꯏ ꯍꯔꯥꯎꯅ ꯃꯥꯏꯀꯩ ꯃꯔꯤꯗ ꯃꯩ ꯊꯥꯒꯠꯂꯦ꯫ ꯒꯨꯅꯀꯥꯔ ꯃꯩ ꯃꯌꯥꯏ ꯑꯗꯨꯗ ꯀꯨꯁꯒꯤ ꯑꯥꯁꯟ ꯑꯃ ꯊꯥꯗꯨꯅ ꯐꯝꯂꯒ ꯃꯟꯇ꯭ꯔ ꯁꯥꯙꯟ ꯇꯧꯔꯛꯂꯦ꯫ ꯃꯥꯅ ꯃꯟꯇ꯭ꯔ ꯑꯗꯣ ꯁꯣꯟꯒꯗꯕ ꯃꯁꯤꯡ ꯑꯗꯣ ꯁꯨꯔꯕ ꯐꯥꯎꯕ ꯅꯍꯥꯜꯒꯤ ꯖꯣꯒꯤꯅꯤ ꯑꯗꯣ ꯂꯥꯛꯇ꯭ꯔꯦ꯫ ꯖꯣꯒꯤꯅꯤ ꯑꯗꯨꯅ ꯂꯥꯛꯇ꯭ꯔꯕꯗ ꯒꯨꯅꯀꯥꯔ ꯒꯨꯔꯨꯒꯤ ꯃꯅꯥꯛꯇ ꯂꯥꯛꯇꯨꯅ ꯍꯥꯏꯔꯛꯏ, "ꯒꯨꯔꯨ ꯌꯥꯊꯪ ꯃꯇꯨꯡ ꯏꯟꯅ ꯅꯅꯥꯏ ꯑꯩꯍꯥꯛ ꯃꯟꯇ꯭ꯔ ꯃꯁꯤꯡ ꯑꯗꯣ ꯁꯨꯗꯨꯅ ꯁꯥꯙꯟ ꯇꯧꯖꯔꯦ, ꯑꯗꯨꯕꯨ ꯀꯔꯤꯒꯤꯗꯃꯛꯇꯅꯣ ꯃꯟꯇ꯭ꯔ ꯑꯗꯣ ꯁꯤꯗ ꯑꯣꯏꯗ꯭ꯔꯤꯕꯁꯦ?" ꯒꯨꯔꯨꯅ ꯍꯥꯏꯔꯛꯏ, "ꯒꯨꯅꯀꯥꯔ, "ꯅꯍꯥꯛ ꯄꯨꯛꯅꯤꯡ ꯇꯞꯊꯧ, ꯃꯗꯨꯒꯤ ꯃꯔꯝ ꯀꯌꯥ ꯂꯩꯔꯤ, ꯑꯩꯍꯥꯛ ꯃꯗꯨ ꯇꯥꯛꯀꯦ꯫" ꯃꯇꯥꯡ ꯑꯁꯤꯗ ꯕꯦꯇꯥꯜꯅ ꯕꯤꯀ꯭ꯔꯃꯥꯗꯤꯇ꯭ꯌꯗ ꯍꯪꯂꯛꯏ, "ꯃꯍꯥꯔꯥꯖ, ꯒꯨꯅꯀꯥꯔꯒꯤ ꯃꯟꯇ꯭ꯔꯅ ꯁꯤද්ධ ꯑꯣꯏꯗ꯭ꯔꯤꯕ ꯀꯔꯤꯒꯤꯅꯣ?" ꯕꯤꯀ꯭ꯔꯃꯥꯗꯤꯇ꯭ꯌꯅ ꯈꯨꯝꯂꯛꯏ, "ꯁꯥꯁꯇ꯭ꯔꯒꯤ ꯅꯤꯌꯣꯝ ꯀꯥꯏꯕꯒꯤ ꯃꯄꯨꯛꯅꯤꯡꯗ ꯆꯤꯡꯅꯕ ꯐꯪꯂꯤꯕꯅꯤ꯫ ꯙꯔꯃꯒꯤ ꯃꯟꯇ꯭ꯔ ꯁꯥꯟꯅꯕ ꯃꯤꯗ ꯃꯄꯨꯛꯅꯤꯡ ꯑꯅꯤ ꯂꯣꯡꯂꯕꯗꯤ ꯀꯔꯤꯒꯨꯝꯕꯗꯁꯨ ꯃꯟꯇ꯭ꯔ ꯑꯗꯨ ꯀꯥꯟꯅꯕ ꯐꯪꯂꯣꯏ꯫ ꯑꯗꯨꯅꯅꯤ ꯈꯪꯕꯤꯌꯨ꯫" ꯕꯦꯇꯥꯜꯅ ꯍꯥꯏꯔꯛꯏ, "ꯒꯨꯅꯀꯥꯔꯁꯨ ꯃꯥꯒꯤ ꯒꯨꯔꯨ ꯖꯣꯒꯤ ꯑꯗꯨꯅ ꯇꯥꯛꯄ ꯃꯟꯇ꯭ꯔ ꯁꯥꯙꯟ ꯑꯗꯣ ꯑꯃꯠꯇ ꯆꯤꯠꯊꯗꯅ ꯁꯣꯜꯂꯦ꯫ ꯑꯗꯨꯕꯨ ꯀꯔꯤꯒꯤꯗꯃꯛ ꯖꯣꯒꯤꯅꯤ ꯑꯗꯣ ꯎꯕ ꯐꯪꯗ꯭ꯔꯤꯕꯅꯣ?" ꯕꯤꯀ꯭ꯔꯃꯥꯗꯤꯇ꯭ꯌꯅ, "ꯒꯨꯔꯨꯅ ꯒꯨꯅꯀꯥꯔꯗ ꯃꯩꯒꯤ ꯃꯌꯥꯏꯗ ꯐꯝꯗꯨꯅ ꯃꯟꯇ꯭ꯔ ꯑꯗꯣ ꯁꯥꯟꯅꯧ, ꯃꯗꯨ ꯅꯠꯇ꯭ꯔꯕꯗꯤ ꯃꯟꯇ꯭ꯔ ꯑꯗꯣ ꯃꯍꯩ ꯌꯥꯜꯂꯣꯏ ꯍꯥꯏꯅ ꯇꯥꯛꯈꯤ꯫ ꯃꯗꯨꯗ ꯒꯨꯅꯀꯥꯔꯅ ꯒꯨꯔꯨꯒꯤ ꯌꯥꯊꯪ ꯍꯤꯛꯇꯣꯛꯈ꯭ꯔꯦ, ꯃꯔꯝꯗꯤ ꯃꯍꯥꯛ ꯃꯔꯩꯕꯥꯛꯇ ꯑꯃꯨꯛ ꯆꯠꯇꯨꯅ ꯃꯔꯨꯞ ꯃꯄꯥꯡ ꯎꯅꯔꯨꯔꯦ꯫ ꯃꯗꯨ ꯎꯕꯗ ꯒꯨꯔꯨ ꯑꯗꯨꯅ ꯃꯄꯨꯛꯅꯤꯡꯗ ꯈꯟꯈꯤ, ꯃꯥꯒꯤ ꯌꯥꯊꯪ ꯏꯟꯗꯅ ꯆꯠꯈ꯭ꯔꯦ ꯍꯥꯏꯅ꯫ ꯃꯔꯝ ꯑꯗꯨꯅ ꯄꯨꯛꯅꯤꯡ ꯑꯅꯤ ꯂꯣꯡꯂꯕ ꯃꯤꯗꯤ ꯊꯕꯛ ꯃꯪꯒꯣꯜ ꯈꯛ ꯑꯣꯏꯔꯣꯏ꯫ ꯒꯨꯔꯨ ꯄꯨꯛꯅꯤꯡꯗ ꯈꯔ ꯁꯥꯎꯅꯤꯡꯈꯤ꯫ ꯒꯨꯔꯨꯅ ꯄꯦꯟꯗ꯭ꯔꯕ ꯀꯔꯃ ꯑꯗꯣ ꯀꯔꯝꯅ ꯃꯍꯩ ꯌꯥꯟꯒꯗꯧꯔꯤꯕꯅꯣ? ꯃꯔꯝ ꯑꯗꯨꯅ ꯃꯍꯥꯁꯣꯏ, ꯑꯩꯅ ꯍꯥꯏꯖꯔꯤꯕ ꯑꯁꯤꯅꯤ꯫ ꯃꯔꯝ ꯑꯗꯨ ꯂꯩꯕꯅ ꯖꯣꯒꯤꯅꯤ ꯑꯗꯣ ꯒꯨꯅꯀꯥꯔꯅ ꯀꯧꯕꯗ ꯂꯥꯛꯇ꯭ꯔꯤꯕꯅꯤ꯫" ꯅꯤꯡꯊꯧꯒꯤ ꯋꯥ ꯑꯗꯣ ꯇꯥꯕꯗ ꯕꯦꯇꯥꯜ ꯄꯦꯟꯃꯟꯈ꯭ꯔꯗꯨꯅ ꯊꯤꯟꯊꯗꯨꯅ ꯁꯤꯡ ꯁꯥꯞꯄ ꯄꯥꯝꯕꯤꯗ ꯑꯃꯨꯛ ꯍꯟꯅ ꯀꯥꯈ꯭ꯔꯦ꯫ ꯃꯁꯤꯅ ꯕꯦꯇꯥꯜꯒꯤ 16ꯁꯨꯕ ꯋꯥꯍꯪꯅꯤ꯫